ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯑꯅꯧꯕ ꯐꯨꯜ ꯍꯣꯔꯔ ꯁ꯭ꯇꯣꯔꯤ ꯑꯃꯈꯛ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯗꯤ ꯇꯤꯟꯃꯨ ꯂꯥꯏꯃꯨ ꯁꯥꯟꯅꯕ ꯏꯄꯜ꯫ ꯋꯥꯔꯤ ꯑꯁꯤ ꯍꯤꯡꯂꯤꯕ ꯑꯃꯗꯤ ꯂꯩꯈꯤꯗ꯭ꯔꯕ ꯀꯅꯥꯒꯁꯨ ꯃꯔꯤ ꯂꯩꯅꯖꯗꯦ꯫ ꯄꯨꯝꯅꯃꯛ ꯋꯥꯈꯜꯅ ꯃꯄꯨꯡ ꯐꯥꯅ ꯁꯥꯒꯠꯆꯕꯅꯤ꯫ ꯍꯧꯖꯤꯛ ꯃꯌꯥꯝ ꯄꯨꯟꯅ ꯇꯥꯃꯤꯟꯅꯔꯁꯤ ꯇꯤꯟꯃꯨ ꯂꯥꯏꯃꯨ ꯁꯥꯟꯅꯕ ꯏꯄꯜ꯫ ꯑꯍꯤꯡꯒꯤ ꯃꯇꯝꯅꯤ꯫ ꯃꯤꯆꯤꯛ ꯃꯤꯔꯥꯎꯈꯣꯜ ꯇꯥꯅꯗ꯭ꯔꯕ, ꯇꯥꯏꯕꯪ ꯀꯅꯥ ꯈꯣꯟꯖꯦꯜ ꯇꯥꯗ꯭ꯔꯕ ꯃꯇꯝꯗ, ꯗꯣꯖꯣ ꯃꯄꯥ ꯃꯄꯨꯅ ꯊꯝꯂꯝꯕ ꯂꯥꯏ ꯀꯧꯊꯣꯛꯇꯨꯅ ꯁꯥꯟꯅꯕꯒꯤ ꯂꯥꯏꯔꯤꯛ ꯑꯗꯨ ꯄꯥꯗꯨꯅ ꯂꯥꯏ ꯀꯧꯊꯣꯛꯇꯨꯅ ꯁꯥꯟꯅꯔꯝꯃꯤ꯫ ꯂꯥꯏ ꯁꯥꯟꯅꯗꯨꯅ ꯈꯨꯜꯗꯨꯗ ꯂꯩꯕ ꯁꯦꯜ ꯄꯥꯏꯕ ꯃꯔꯜ ꯂꯩꯕ ꯏꯃꯨꯡ ꯀꯌꯥꯗꯒꯤ ꯃꯔꯜ ꯂꯧꯊꯣꯛꯅꯕ ꯑꯃꯗꯤ ꯐꯠꯇ꯭ꯔꯕ ꯂꯥꯏ ꯀꯌꯥ ꯊꯥꯖꯤꯟꯗꯨꯅ ꯉꯥꯎꯅ ꯐꯩꯅ ꯅꯥꯗꯨꯅ ꯂꯩꯕ ꯎꯔꯒ ꯃꯍꯥꯛꯅ ꯅꯨꯡꯉꯥꯏꯖꯔꯤ꯫ ꯏꯟꯈꯠꯂꯛꯂꯤꯕ ꯅꯍꯥ ꯀꯌꯥꯗꯒꯤ ꯄꯨꯟꯁꯤ ꯂꯧꯗꯨꯅ ꯎꯁꯤꯟ ꯇꯧꯅꯗꯨꯅ ꯃꯥꯅ ꯀꯨꯏꯅ ꯁꯥꯡꯅ ꯍꯤꯡꯕꯒꯤ ꯃꯍꯩꯁꯨ ꯇꯧꯔꯤꯕꯅꯤ꯫ ꯗꯣꯖꯣꯅ, "ꯉꯁꯤꯗꯤ ꯑꯋꯥꯡ ꯊꯪꯕꯗ ꯂꯩꯔꯤꯕ ꯌꯥꯝꯕꯤ ꯑꯃꯗꯤ ꯇꯣꯝꯆꯧꯒꯤ ꯃꯆꯥ ꯅꯤꯄꯥꯁꯤꯒꯤ ꯅꯨꯃꯤꯠ ꯇꯥꯔꯦꯗꯅ꯫ ꯈꯪꯒꯅꯤꯗꯣ꯫ ꯑꯩꯅ ꯄꯥꯈꯣꯟ ꯍꯥꯏꯕꯗ ꯍꯔꯥꯎ ꯍꯔꯥꯎ ꯌꯥꯗꯕ ꯅꯍꯥ ꯅꯪ ꯉꯁꯤꯗꯤ ꯂꯥꯏ ꯊꯥꯖꯤꯟꯗꯨꯅ ꯍꯦꯛꯇ ꯁꯥꯟꯅꯔꯒꯦ꯫ ꯀꯨꯝꯍꯩ ꯅꯨꯡꯉꯥꯏꯅ ꯌꯦꯡꯊꯣꯛꯀꯦ꯫ ꯂꯃꯟ ꯈꯨꯝꯒꯦ꯫" ꯁꯨꯝꯅ ꯗꯣꯖꯣꯅ ꯂꯥꯏ ꯀꯧꯊꯣꯛꯇꯨꯅ ꯌꯥꯝꯕꯤꯒꯤ ꯃꯆꯥꯅꯤꯄꯥ ꯇꯣꯃꯥꯜꯗ ꯂꯥꯏ ꯊꯥꯖꯤꯟꯗꯨꯅ ꯇꯝꯅꯍꯟꯕ ꯍꯧꯔꯛꯂꯤ꯫ ꯅꯨꯡꯉꯥꯏꯅ ꯑꯍꯤꯡ ꯌꯥꯇꯥꯔꯨꯔꯕ ꯇꯣꯃꯥꯜ ꯃꯪ ꯑꯣꯏ ꯍꯥ ꯑꯣꯏ ꯃꯈꯣꯜ ꯑꯃꯅ ꯃꯥꯕꯨ ꯀꯧꯕꯒꯨꯝ ꯇꯥꯔꯛꯂꯤ꯫ ꯏꯈꯪ ꯈꯪꯅ ꯃꯤꯀꯞ ꯈꯪꯊꯣꯛ ꯊꯣꯛꯂꯛꯂꯤ꯫ ꯇꯣꯃꯥꯜꯅ, "ꯀꯔꯤꯅꯣꯅꯦ, ꯃꯪꯂꯥ ꯍꯥꯔꯥ? ꯑꯩꯕꯨ ꯅꯨꯄꯤ ꯑꯃꯅ ꯀꯧꯕꯒꯨꯝ ꯇꯥꯔꯤꯕ ꯃꯈꯣꯜꯁꯤꯕꯣ? ꯑꯍꯤꯡꯁꯤꯗꯕꯨ ꯀꯅꯥꯕꯨ ꯑꯣꯏꯔꯤꯕꯖꯥꯠꯅꯣꯅꯦ? ꯑꯣꯟꯊꯣꯛꯅ ꯃꯊꯧ ꯂꯩꯇꯦꯗ, ꯇꯨꯝꯒꯦꯗꯤ ꯍꯥꯏꯗꯅ꯫" ꯁꯨꯝꯅ ꯁꯣꯟꯗꯨꯅ ꯂꯩꯔꯤꯉꯩ ꯇꯥꯟꯖꯥꯗ ꯇꯣꯃꯥꯜꯅ ꯍꯤꯞꯂꯤꯕ ꯐꯃꯨꯡ ꯃꯄꯥ ꯆꯞ ꯆꯥꯅ ꯅꯨꯡꯖꯥꯎ ꯑꯃꯅ ꯊꯥꯊꯔꯛꯄꯒꯤ ꯃꯈꯣꯜꯒ ꯆꯞ ꯃꯥꯟꯅꯅ ꯌꯥꯝꯅ ꯍꯧꯅ ꯇꯥꯔꯛꯂꯤ꯫ ꯇꯣꯃꯥꯜ ꯍꯤꯞꯂꯝꯕꯗꯒꯤ ꯈꯪꯗꯨꯅ ꯍꯧꯒꯠꯇꯨꯅ ꯐꯝꯃꯤ꯫ ꯐꯃꯨꯡ ꯃꯌꯥꯏꯗ ꯃꯃꯤꯠ ꯑꯅꯤꯗꯨꯅ ꯃꯊꯛꯇ ꯌꯦꯡꯈꯠꯂꯤ꯫ ꯑꯗꯨꯒ ꯁꯣꯜꯂꯤ꯫ ꯇꯣꯃꯥꯜꯅ, "ꯍꯩꯁ, ꯀꯔꯤ ꯃꯈꯣꯜꯅꯣ? ꯑꯁꯨꯛ ꯌꯥꯝ ꯍꯧꯕꯁꯤꯕꯣ? ꯑꯩꯈꯣꯏ ꯏꯃꯥ ꯄꯥꯕꯨꯡ ꯍꯣꯏꯗꯨꯕꯨ ꯃꯈꯣꯜ ꯑꯁꯤ ꯇꯥꯗꯕ ꯖꯥꯠꯂꯅꯦ? ꯑꯣꯟꯊꯣꯛꯅ ꯍꯧꯈ꯭ꯔꯦꯗ꯫ ꯏꯁ, ꯀꯔꯤꯅꯤꯒꯦ ꯁꯤꯗꯤ? ꯑꯩꯕꯨ ꯏꯄꯥ ꯄꯥꯈꯠꯂꯤꯗ꯫ ꯃꯤꯍꯨꯜꯒꯁꯤ ꯁꯦꯡꯒꯥ ꯁꯤꯡꯒꯨꯝꯅꯩꯗ꯫" ꯁꯨꯝꯅ ꯁꯣꯜꯂꯤꯉꯩꯗ ꯃꯄꯥꯟꯂꯣꯝꯗꯒꯤ ꯐꯠꯇ꯭ꯔꯕ ꯇꯤꯟꯃꯨ ꯂꯥꯏꯉꯨꯗꯨꯅ ꯅꯨꯄꯤ ꯑꯃꯒꯤ ꯈꯣꯟꯖꯦꯜ ꯂꯧꯗꯨꯅ ꯇꯣꯃꯥꯜꯕꯨ ꯃꯄꯥꯜꯗ ꯀꯧꯊꯣꯛꯂꯤ꯫ "ꯇꯥ ꯇꯣꯃꯥꯜ, ꯇꯥ ꯇꯣꯃꯥꯜ, ꯃꯄꯥꯜꯗ ꯑꯃꯨꯛꯇ ꯊꯣꯛꯄꯤꯔꯛꯑꯣ꯫ ꯑꯩꯅꯦ, ꯈꯪꯗ꯭ꯔꯕꯔꯣ ꯇꯥ ꯇꯣꯃꯥꯜ?" "ꯑꯦ, ꯀꯅꯥꯅꯣ? ꯀꯔꯤ ꯂꯩꯔꯒꯦ? ꯑꯍꯤꯡꯁꯤꯗ ꯀꯩꯗꯧꯕ ꯂꯥꯛꯄꯅꯣ?" ꯇꯤꯟꯃꯨ ꯂꯥꯏꯃꯨ ꯅꯨꯄꯤꯗꯨꯅ, "ꯇꯥ ꯇꯣꯃꯥꯜꯗ ꯋꯥ ꯑꯃꯇ ꯍꯥꯏꯔꯝꯒꯦ ꯇꯧꯕꯅꯦ ꯑꯩꯅ ꯂꯥꯛꯏꯁꯦ꯫" "ꯍꯥ? ꯀꯔꯤ ꯋꯥꯅꯣꯅꯦ? ꯍꯌꯦꯡ ꯑꯌꯨꯛ ꯉꯟꯇꯥꯅ ꯂꯥꯛꯇꯨꯅ ꯍꯥꯏꯕ ꯌꯥꯔꯗꯤ ꯍꯌꯦꯡ ꯂꯥꯛꯎ꯫ ꯑꯍꯤꯡꯁꯤ ꯌꯥꯝꯅ ꯊꯦꯡꯂꯦ꯫ ꯅꯨꯄꯤ ꯅꯇꯣꯝꯇꯒ ꯑꯣꯏꯔꯦ꯫ ꯍꯜꯂꯣ, ꯍꯜꯂꯣ, ꯀꯌꯥ ꯅꯨꯡꯉꯥꯏꯇꯦ꯫ ꯃꯤꯅ ꯎꯔꯒ ꯋꯥꯈꯜ ꯂꯥꯡ ꯄꯥꯡ ꯈꯟꯈꯤꯅꯤ꯫" ꯇꯤꯟꯃꯨ ꯂꯥꯏꯃꯨ ꯅꯨꯄꯤꯗꯨꯅ, "ꯍꯩꯃꯥ, ꯏꯔꯥꯡ ꯌꯥꯝ ꯍꯩꯕ ꯅꯨꯄꯥꯅꯤꯅꯦ ꯁꯤꯗꯤ꯫ ꯑꯣ, ꯑꯔꯨꯕ ꯋꯥ ꯑꯣꯏꯕꯅ ꯑꯍꯤꯡꯁꯤꯗ ꯂꯥꯛꯄꯅꯦ꯫ ꯉꯥꯏꯍꯥꯛꯇꯗꯤ ꯊꯣꯛꯄꯤꯔꯛꯑꯣ ꯃꯥꯡꯒꯣꯜꯂꯣꯝꯗ꯫" ꯇꯣꯃꯥꯜ, "ꯏꯁ, ꯃꯁꯤꯗꯤ ꯐꯖꯅ ꯑꯋꯣꯏꯕꯒꯤ ꯍꯥꯏꯅꯦꯍꯦ꯫ ꯀꯔꯤ ꯑꯔꯨꯕ ꯄꯥꯎ ꯑꯣꯏꯔꯕꯖꯥꯠꯅꯣꯅꯦ?" "ꯅꯠꯇꯦ, ꯅꯪꯒꯤꯗꯨꯕꯨ ꯀꯌꯥꯝ ꯂꯨꯕ ꯋꯥꯅꯣꯅꯦ? ꯅꯣꯡꯅ ꯃꯔꯣꯜ ꯑꯃ ꯈꯣꯡꯕꯅꯦ?" ꯇꯤꯟꯃꯨ ꯂꯥꯏꯃꯨ ꯅꯨꯄꯤꯗꯨꯅ, "ꯉꯥꯏꯍꯥꯛꯇꯅꯦ, ꯀꯨꯏꯔꯣꯏꯌꯦ꯫" ꯀꯔꯤꯅꯣ ꯍꯪꯂꯒ ꯆꯠꯍꯟꯈꯤꯗ꯭ꯔꯗꯤ ꯌꯥꯔꯔꯣꯏ ꯃꯁꯤ꯫ ꯅꯠꯇ꯭ꯔꯕꯗꯤ ꯇꯨꯝꯕꯗ ꯌꯥꯝꯅ ꯌꯦꯠꯀꯗꯧꯔꯤ꯫ "ꯑꯣ, ꯂꯩꯔꯝꯃꯣ, ꯂꯩꯔꯝꯃꯣ, ꯑꯩ ꯊꯣꯛꯂꯛꯂꯒꯦ꯫" ꯁꯤ ꯍꯥꯏꯗꯅ ꯇꯣꯃꯥꯜ ꯈꯪꯗꯣꯛꯂꯨꯔꯒꯦ ꯈꯟꯗꯨꯅ ꯃꯄꯥꯜꯗ ꯂꯥꯔꯇꯦꯟ ꯊꯧꯃꯩ ꯑꯃ ꯃꯈꯨꯠꯇ ꯄꯥꯏꯔꯗꯨꯅ ꯊꯣꯛꯂꯛꯂꯤ꯫ ꯃꯥꯅ ꯊꯣꯛꯂꯛꯄ ꯃꯇꯝꯗꯗꯤ ꯅꯥꯃꯨ ꯇꯥꯏꯕꯪ ꯃꯤꯑꯣꯏꯕ ꯑꯃꯠꯇ ꯂꯩꯔꯝꯗꯦ꯫ ꯃꯇꯧꯗꯨꯗ ꯇꯣꯃꯥꯜ ꯀꯔꯤꯅꯣ ꯈꯜꯂꯤ꯫ "ꯀꯔꯤꯅꯣꯅꯦ, ꯀꯅꯥꯝꯇꯁꯨ ꯂꯩꯇꯦꯅꯦ꯫ ꯀꯅꯥ ꯑꯣꯏꯔꯤꯕꯖꯥꯠꯅꯣꯅꯦ? ꯑꯣꯟꯊꯣꯛꯅ ꯃꯁꯣꯡ ꯄꯥꯛ ꯅꯥꯏꯗꯦꯗ꯫ ꯑꯦ, ꯑꯥꯗ ꯀꯩꯅꯣ ꯁꯨꯃꯥꯡ ꯃꯆꯤꯁꯤꯗ ꯐꯝꯃꯒ ꯀꯔꯤꯅꯣ ꯃꯥꯅ ꯈꯨꯜꯂꯤꯕꯁꯤꯗꯤ?" ꯇꯣꯃꯥꯜ ꯈꯣꯜ ꯈꯔ ꯀꯜꯂꯞꯅ ꯍꯪꯂꯛꯂꯤ꯫ "ꯀꯅꯥꯅꯣ ꯁꯨꯃꯥꯡ ꯃꯆꯤꯗꯨꯗ ꯀꯔꯤ ꯍꯨꯔꯥꯜꯂꯤꯕꯅꯣ ꯍꯥ? ꯀꯅꯥꯅꯣꯅꯦꯍꯦ? ꯑꯍꯤꯡ ꯑꯊꯦꯡꯕꯁꯤꯗ꯫ ꯀꯌꯥ ꯑꯐꯕ ꯃꯤ ꯑꯣꯏꯔꯣꯏꯕ, ꯃꯤꯒꯤ ꯇꯨꯝꯕ ꯂꯣꯏ ꯊꯨꯒꯥꯏ꯫ ꯑꯣꯟꯊꯣꯔꯛꯑꯣ ꯅꯃꯥꯏꯗꯣ, ꯀꯔꯤ ꯋꯥꯅꯣ ꯍꯥꯏꯒꯦ ꯍꯥꯏꯕꯗꯨꯕꯣ? ꯍꯥꯏꯔꯝꯂꯒ ꯊꯨꯅ ꯍꯟꯈ꯭ꯔꯣ, ꯅꯣꯡ ꯇꯥꯔꯛꯇ꯭ꯔꯤꯉꯩꯁꯤꯗ꯫" ꯇꯣꯃꯥꯜꯅ ꯐꯅ ꯍꯥꯏꯔꯕꯁꯨ ꯅꯨꯄꯤꯗꯨꯗꯤ ꯃꯃꯥꯏ ꯁꯨꯡꯑꯣꯟ ꯑꯣꯟꯊꯣꯔꯛꯇ꯭ꯔꯤ꯫ ꯉꯥꯏꯍꯥꯛ ꯂꯦꯞꯂꯝꯕꯗꯒꯤ ꯇꯣꯃꯥꯜꯁꯨ ꯀꯔꯤꯅꯣ ꯍꯥꯏꯕ ꯈꯜꯂꯛꯂꯤ꯫ ꯑꯗꯨꯒ ꯑꯃꯨꯛꯇꯪ ꯍꯥꯏꯔꯛꯏ, "ꯑꯦ꯫" ꯋꯥꯗꯨ ꯍꯥꯏꯕ ꯂꯣꯏꯗ꯭ꯔꯤꯉꯩ ꯅꯨꯄꯤꯗꯣ ꯃꯀꯣꯛꯇꯃꯛ ꯂꯩꯊꯣꯔꯛꯂꯤ꯫ ꯃꯁꯥꯗꯤ ꯐꯤꯕꯝ ꯂꯦꯡꯗ ꯃꯇꯧꯗꯨ ꯎꯕꯗ ꯇꯣꯃꯥꯜ ꯃꯌꯥ ꯀꯥꯗꯨꯅ ꯃꯃꯤꯠ ꯃꯅꯥ ꯆꯞ ꯌꯨꯡꯕ ꯃꯈꯩ ꯌꯦꯡꯗꯨꯅ ꯂꯩ꯫ ꯎꯔꯤ, ꯁꯞꯇ꯭ꯔ ꯊꯤꯔꯕ, ꯌꯦꯡꯕꯗ ꯐꯤꯕꯝ ꯆꯥꯗ꯭ꯔꯕ, ꯑꯀꯤꯕꯇꯅ ꯊꯜꯂꯕ ꯁꯛꯐꯝꯗꯨ꯫ ꯉꯁꯥꯏ ꯃꯈꯩ ꯀꯤꯗ꯭ꯔꯕꯁꯨ ꯅꯨꯄꯤꯒꯤ ꯁꯛꯇꯝꯗꯨ ꯎꯕꯗ ꯍꯪꯒꯣꯏꯕ, ꯇꯨꯀꯠꯆꯕ, ꯍꯩꯅꯗꯕꯅ ꯍꯦꯟꯅ ꯀꯤꯍꯜꯂꯗꯨꯅ ꯇꯣꯃꯥꯜ ꯃꯁꯥꯗꯨ ꯇꯧꯐꯝ ꯈꯪꯗ꯭ꯔꯤ꯫ ꯅꯨꯡꯅ ꯁꯥꯕ ꯃꯨꯔꯇꯤꯒꯨꯝ ꯆꯞ ꯌꯨꯡꯅ ꯂꯦꯞꯇꯨꯅ ꯂꯩ꯫ ꯇꯥꯟꯖꯥꯗꯨꯗ ꯐꯠꯇ꯭ꯔꯕ ꯇꯤꯟꯃꯨ ꯂꯥꯏꯃꯨ ꯑꯗꯨꯅ ꯃꯅꯥꯛ ꯇꯝꯅ ꯆꯪꯁꯤꯜꯂꯛꯀꯦ ꯇꯧꯔꯛꯄ ꯃꯇꯧꯗꯨꯗ ꯇꯣꯃꯥꯜ ꯂꯩꯖꯕ ꯊꯧꯅꯥ ꯄꯨꯊꯣꯛꯇꯨꯅ ꯀꯟꯅ ꯑꯃꯨꯛꯇꯪ ꯂꯥꯎꯔꯛꯂꯤ꯫ ꯑꯗꯨꯒ ꯒ꯭ꯌꯥꯟ ꯃꯥꯡꯗꯅ ꯂꯩꯃꯥꯏꯗ ꯂꯦꯛꯊꯔꯛꯈꯤ꯫ ꯈꯣꯟꯖꯦꯜꯗꯨ ꯇꯥꯕꯗ ꯇꯨꯝꯗꯨꯅ ꯂꯩꯔꯨꯔꯕ ꯃꯃꯥ ꯃꯄꯥ ꯑꯅꯤꯗꯨ ꯉꯁꯥꯏꯈꯩ ꯇꯥꯔꯨꯗ꯭ꯔꯕꯁꯨ ꯍꯧꯖꯤꯛ ꯑꯔꯣꯏꯕꯒꯤ ꯂꯥꯎꯔꯝꯕꯗꯨ ꯇꯥꯕꯗꯒꯤ ꯏꯃꯨꯡꯗꯒꯤ ꯆꯦꯟꯊꯣꯔꯛꯂꯤ꯫ ꯌꯥꯝꯕꯤꯅ, "ꯏꯃꯥꯒꯤ ꯏꯕꯨꯡꯉꯣ ꯇꯣꯃꯥꯜ, ꯏꯃꯥ, ꯏꯆꯥꯁꯤꯗꯤ ꯀꯩꯗꯧꯔꯦ? ꯁꯦ, ꯀꯩꯗꯧꯔꯒꯦ ꯃꯤꯆꯥꯕꯣ? ꯃꯣꯏ ꯄꯥꯕꯨꯡ, ꯁꯦ ꯑꯃꯨꯛꯇ ꯊꯥꯡꯖꯟꯁꯤ ꯑꯉꯥꯡꯁꯦ, ꯀꯔꯤꯅꯣ ꯑꯍꯤꯡꯁꯤꯗ ꯇꯧꯔꯤꯁꯤꯕꯣ?" ꯇꯣꯝꯆꯧꯅ, "ꯍꯥꯏ ꯃꯃꯥ, ꯃꯈꯣꯡꯂꯣꯝꯗ ꯄꯥꯏꯔꯛꯎꯅꯦꯍꯦ, ꯏꯇꯣꯝꯇꯅ ꯉꯝꯗ꯭ꯔꯦꯅꯦ꯫" ꯌꯥꯝꯕꯤꯁꯨ, "ꯍꯣꯏ, ꯍꯣꯏ, ꯃꯣꯏ ꯄꯥꯕꯨꯡ꯫" ꯁꯨꯝꯅ ꯃꯆꯥ ꯇꯣꯃꯥꯜꯕꯨ ꯏꯃꯨꯡꯗ ꯊꯥꯡꯁꯤꯜꯂꯛꯇꯨꯅ ꯐꯃꯨꯡꯗ ꯍꯤꯞꯍꯜꯂꯤ꯫ ꯑꯗꯨꯒ ꯃꯆꯥꯒꯤ ꯃꯅꯥꯛꯇ ꯐꯝꯂꯗꯨꯅ ꯏꯁꯤꯡ ꯈꯔ ꯈꯖꯤꯛ ꯊꯥꯗꯨꯅ ꯒ꯭ꯌꯥꯟ ꯂꯥꯛꯅꯕ ꯍꯣꯠꯅꯖꯔꯤ꯫ ꯃꯆꯥꯒꯤ ꯃꯇꯧꯁꯤꯗ ꯃꯄꯥ ꯃꯃꯥ ꯑꯅꯤꯗꯨ ꯄꯥꯈꯠꯄꯅ ꯂꯣꯏꯔꯕꯅꯤ꯫ ꯇꯣꯝꯆꯧꯅ, "ꯃꯃꯥ, ꯁꯦ ꯅꯆꯥꯒꯤ ꯃꯀꯣꯛꯁꯤꯗꯅꯦ ꯏꯁꯤꯡ ꯈꯔ ꯆꯥꯏꯔꯛꯈꯤ꯫ ꯁꯦ ꯒ꯭ꯌꯥꯟ ꯂꯥꯛꯄ꯭ꯔꯥ ꯑꯃꯨꯛꯇ ꯌꯦꯡꯁꯤ꯫ ꯑꯍꯤꯡꯁꯤꯗ ꯃꯥꯏꯕ ꯀꯧꯕ ꯆꯠꯄꯁꯨ ꯈꯨꯗꯣꯡ ꯆꯥꯔꯔꯣꯏꯗꯧ꯫" ꯌꯥꯝꯕꯤꯅ, "ꯏꯃꯥꯒꯤ ꯇꯣꯃꯥꯜ, ꯏꯃꯥꯒꯤ ꯏꯕꯨꯡꯉꯣ, ꯁꯦ ꯅꯪꯕꯨ ꯒ꯭ꯌꯥꯟ ꯑꯃꯨꯛꯇ ꯇꯥꯔꯛꯂꯣ꯫ ꯏꯆꯥꯕꯨ ꯀꯩꯗꯧꯔꯒꯦꯅꯦ? ꯏꯃꯥ ꯂꯩꯁꯦ, ꯑꯃꯨꯛꯇ ꯃꯤꯠ ꯄꯥꯡꯉꯣꯁꯤ꯫ ꯀꯔꯤꯅꯣꯕ ꯇꯧꯔꯝꯂꯤꯁꯤꯕꯨ ꯅꯪꯅ? ꯏꯃꯥꯗꯤ ꯒ꯭ꯌꯥꯟ ꯑꯃ ꯃꯝꯃꯤꯅꯦ꯫" ꯇꯣꯝꯆꯧꯅ, "ꯀꯩꯗꯧꯔꯕꯖꯥꯠꯅꯣ ꯈꯪꯗꯦꯅꯦ ꯁꯤꯕꯣ꯫ ꯑꯍꯤꯡꯁꯤꯗ ꯃꯄꯥꯜꯗ ꯃꯥꯕꯨ ꯀꯩꯗꯧꯕ ꯊꯣꯛꯂꯨꯔꯤꯕ ꯖꯥꯠꯅꯣꯅꯦ? ꯃꯃꯤꯠ ꯃꯅꯥꯗꯒ ꯐꯠꯇꯕ ꯎꯔꯕ ꯖꯥꯠꯂꯥ?" ꯌꯥꯝꯕꯤꯅ, "ꯍꯣꯏꯅꯦ ꯃꯣꯏ ꯄꯥꯕꯨꯡ, ꯌꯨꯝꯗ ꯂꯩꯅ ꯂꯩꯅ ꯇꯧꯔꯤꯕꯁꯤꯗꯤ ꯁꯥꯊꯤꯅꯦ꯫ ꯃꯃꯤꯠꯇꯒ ꯁꯦꯔꯥꯟ ꯇꯨꯔꯥꯟ ꯎꯕꯒꯤ ꯀꯤꯗꯅ ꯇꯧꯔꯤꯕ ꯖꯥꯠꯂꯥ ꯈꯪꯗꯦꯅꯦ꯫" ꯁꯨꯝꯅ ꯃꯆꯥꯒꯤ ꯃꯔꯝꯗ ꯋꯥꯔꯤ ꯁꯥꯟꯅꯗꯨꯅ ꯃꯆꯥꯅ ꯋꯥꯈꯜ ꯂꯥꯛꯄ ꯉꯥꯏꯗꯨꯅ ꯂꯩꯔꯤ꯫ ꯑꯁꯣꯝꯗꯅ ꯗꯣꯖꯣꯗꯤ ꯃꯥꯅ ꯇꯧꯔꯤꯕ ꯈꯨꯗꯤꯡꯗꯨ ꯃꯥꯏ ꯄꯥꯛꯅ ꯄꯥꯡꯊꯣꯛꯂꯤ꯫ ꯃꯇꯨꯡꯗꯁꯨ ꯄꯥꯡꯊꯣꯛꯄ ꯌꯥꯔꯅꯤ ꯈꯜꯂꯔꯗꯨꯅ ꯍꯔꯥꯎ ꯃꯊꯣꯏ ꯀꯥꯔꯗꯨꯅ ꯂꯥꯏ ꯁꯥꯟꯅꯕ ꯂꯣꯏꯁꯤꯜꯂꯔꯦ ꯍꯥꯏꯔꯒ ꯅꯨꯃꯤꯠ ꯑꯗꯨꯁꯨ ꯍꯧꯈ꯭ꯔꯦ꯫ ꯃꯊꯪꯒꯤ ꯅꯨꯃꯤꯠꯅꯤ꯫ ꯇꯣꯃꯥꯜ ꯍꯧꯒꯠꯂꯗꯨꯅ ꯍꯪꯂꯛꯂꯤ, "ꯏꯃꯥ, ꯄꯥꯕꯨꯡ, ꯀꯩꯗꯧꯕ ꯌꯥꯎꯔꯒꯦ? ꯑꯩꯒꯤ ꯀꯥꯁꯤꯗ ꯏꯃꯥꯒ ꯄꯥꯕꯨꯡꯒꯅ ꯃꯈꯥꯗ ꯊꯥꯔꯒ ꯇꯨꯝꯂꯝꯂꯤꯁꯤꯕꯣ? ꯑꯩꯕꯨ ꯋꯥꯈꯜ ꯑꯃ ꯏꯇꯥ ꯇꯥꯗ꯭ꯔꯦ꯫" "ꯏꯃꯥꯒꯤ ꯏꯕꯨꯡꯉꯣ, ꯉꯔꯥꯡ ꯊꯣꯛꯈꯤꯕ ꯊꯧꯗꯣꯛꯇꯣ ꯀꯔꯤꯃꯠꯇ ꯈꯪꯍꯧꯗ꯭ꯔꯕ꯭ꯔꯣ ꯍꯥꯏꯕꯅꯤꯅꯦ ꯅꯨꯄꯥ ꯃꯆꯥ ꯅꯪꯕꯣ?" ꯇꯣꯃꯥꯜꯅ, "ꯍꯥ? ꯀꯔꯤ ꯊꯧꯗꯣꯛ? ꯉꯔꯥꯡ ꯍꯥꯏꯕ?" ꯇꯣꯝꯆꯧꯅ, "ꯅꯤꯡꯁꯤꯡꯉꯨ, ꯅꯤꯡꯁꯤꯡꯉꯨ꯫ ꯀꯔꯤꯒꯤꯅꯣ ꯑꯍꯤꯡꯗ ꯏꯆꯥꯅ ꯀꯟꯅ ꯂꯥꯎꯔꯛꯂꯒ ꯃꯪꯒꯣꯜꯗ ꯒ꯭ꯌꯥꯟ ꯃꯥꯡꯗꯅ ꯂꯩꯔꯝꯂꯤꯕ? ꯅꯪꯕꯨ ꯀꯔꯤ ꯀꯔꯤ ꯎꯈꯤꯕꯒꯤꯅꯣ ꯅꯃꯤꯠꯇꯒ?" ꯉꯥꯏꯍꯥꯛ ꯈꯜꯂꯕ ꯃꯇꯨꯡ ꯇꯣꯃꯥꯜ ꯑꯁꯨꯝꯅ ꯍꯥꯏꯔꯛꯂꯤ, "ꯏꯃꯥ, ꯑꯩꯁꯤ ꯉꯔꯥꯡ ꯌꯥꯝ ꯅꯨꯡꯉꯥꯏꯅ ꯇꯨꯝꯊꯔꯨꯔꯦ꯫ ꯃꯗꯨꯗꯒꯤ ꯃꯈꯣꯜ ꯑꯃ ꯇꯥꯗꯨꯅ ꯃꯤꯀꯞ ꯊꯣꯛꯂꯛꯄꯅꯤ꯫ ꯉꯥꯏꯍꯥꯛ ꯂꯩꯔꯒ ꯅꯨꯄꯤ ꯑꯃꯒꯤ ꯈꯣꯟꯖꯦꯜ ꯇꯥꯔꯛꯈꯤ꯫ ꯋꯥ ꯑꯃꯇ ꯍꯥꯏꯔꯝꯒꯦ, ꯑꯃꯨꯛꯇ ꯊꯣꯛꯂꯛꯎ ꯍꯥꯏꯗꯅ ꯍꯟꯖꯤꯟ ꯍꯟꯖꯤꯟ ꯀꯧꯔꯛꯏ꯫ ꯑꯩꯁꯨ ꯃꯄꯥꯜ ꯊꯣꯛꯇꯨꯅ ꯀꯔꯤꯅꯣ ꯍꯥꯏꯗꯅ ꯌꯦꯡꯂꯨꯏ꯫ ꯃꯗꯨꯒꯤ ꯃꯇꯨꯡꯗꯒꯤꯗꯤ ꯑꯩ ꯒ꯭ꯌꯥꯟ ꯑꯃꯠꯇ ꯇꯥꯈꯤꯗ꯭ꯔꯦ꯫" ꯇꯣꯝꯆꯧꯅ, "ꯁꯦ, ꯁꯦ, ꯍꯥꯏꯔꯤꯁꯤꯅꯗꯤ ꯅꯪꯕꯨ ꯀꯧꯊꯣꯛꯄꯗꯒꯤ, ꯊꯣꯛꯂꯨꯕꯗꯒꯤ ꯋꯥꯟꯊꯕ ꯑꯣꯏꯔꯝꯒꯅꯤ꯫ ꯂꯥꯏ ꯇꯤꯟꯒꯗꯤ ꯎꯍꯧꯕ꯭ꯔꯅꯦ ꯅꯪꯕꯣ?" ꯇꯣꯃꯥꯜꯅ, "ꯅꯤꯡꯁꯤꯡꯕ ꯊꯣꯛꯇ꯭ꯔꯦ, ꯒ꯭ꯌꯥꯟ ꯇꯥꯗ꯭ꯔꯦ ꯇꯧꯔꯤꯁꯤ꯫" ꯇꯣꯝꯆꯧꯅ, "ꯍꯦꯔꯥ, ꯀꯩꯁꯨ ꯑꯣꯏꯔꯝꯃꯣꯏꯗ, ꯅꯪꯒꯤ ꯋꯥꯈꯜꯅ ꯑꯣꯏꯔꯝꯅꯤ꯫ ꯑꯃꯝ ꯑꯊꯦꯡꯗ ꯃꯄꯥꯜ ꯏꯄꯥꯜ ꯊꯣꯛꯄꯗ ꯆꯦꯛꯁꯤꯜꯂꯨ, ꯀꯩꯁꯨ ꯇꯧꯔꯣꯏ꯫ ꯆꯕꯥꯜ ꯑꯃ ꯊꯥꯗꯣꯛꯂꯒ ꯃꯥꯏ ꯐꯖꯅꯤꯗ ꯏꯆꯥꯁꯤꯗꯤ꯫" ꯌꯥꯝꯕꯤꯅ, "ꯀꯩꯅꯣꯝꯅꯤꯗ ꯃꯁꯤꯗꯤ, ꯃꯃꯥꯡꯗꯁꯨ ꯑꯃꯨꯛꯇ ꯊꯣꯛꯈꯤꯗ꯭ꯔꯤ꯫ ꯑꯃꯕꯨ ꯑꯣꯏꯒꯦꯔꯥ, ꯑꯃꯕꯨ ꯑꯣꯏꯒꯦꯔꯥ, ꯑꯈꯪ ꯑꯍꯩ ꯑꯃꯗ ꯌꯦꯡꯁꯟꯕꯅ ꯆꯨꯝꯅꯤꯗ꯫" ꯇꯣꯝꯆꯧꯅ, "ꯍꯣꯔꯦꯟ ꯅꯨꯡꯊꯤꯜꯗꯣ ꯑꯃꯥꯏꯕ ꯀꯦꯡꯕ ꯍꯣꯏꯗ ꯆꯠꯇꯨꯅ ꯌꯦꯡꯊꯣꯛꯂꯨꯕ ꯍꯥꯏꯕꯗꯨꯅꯤ꯫ ꯐꯔꯦ, ꯐꯔꯦ, ꯇꯧꯒꯗꯕ ꯊꯕꯛꯁꯤꯡ ꯍꯥꯟꯅ ꯂꯣꯏꯁꯤꯜꯂꯣ꯫ ꯑꯩꯁꯨ ꯉꯥꯏꯍꯥꯛꯇ ꯁ꯭ꯋꯥꯏ ꯐꯥꯎꯗꯪ ꯊꯣꯛꯂꯨꯈꯤꯒꯦ꯫" ꯅꯨꯡꯊꯤꯜ ꯃꯇꯝꯗ ꯑꯃꯥꯏꯕ ꯀꯦꯡꯕꯗ ꯌꯦꯡꯍꯜꯂꯨꯁꯤ ꯍꯥꯏꯗꯅ ꯃꯆꯥ ꯅꯨꯄꯥ ꯇꯣꯃꯥꯜ ꯄꯨꯗꯨꯅ ꯂꯥꯛꯂꯤ ꯃꯄꯥꯒ ꯃꯃꯥꯒꯗꯨ꯫ ꯊꯣꯡꯒꯥꯜ ꯊꯣꯛꯂꯛꯄꯗ ꯀꯗꯣꯝꯗꯒꯤꯅꯣ ꯈꯪꯗꯦ, ꯗꯣꯖꯣꯒ ꯍꯦꯛ ꯊꯦꯡꯅꯔꯦꯗꯣ꯫ ꯀꯔꯤꯁꯨ ꯈꯪꯗꯕ ꯁꯥꯗꯨꯅ ꯐꯁꯥꯅ ꯍꯪꯂꯛꯂꯤ꯫ ꯗꯣꯖꯣꯅ, "ꯏꯕꯦꯝꯃ ꯍꯣꯏ, ꯏꯕꯨꯡꯉꯣ ꯇꯣꯝꯆꯧ ꯍꯣꯏ, ꯀꯗꯣꯝ ꯂꯦꯡꯕꯤꯒꯗꯧꯔꯤꯕꯅꯣ? ꯏꯍꯦ, ꯏꯁꯨ ꯇꯣꯃꯥꯜꯁꯨ ꯌꯥꯎꯔꯤꯅ, ꯅꯈꯣꯏ ꯑꯍꯨꯝꯗꯤ ꯀꯗꯥꯏ ꯆꯠꯀꯦ ꯍꯥꯏꯔꯤꯕ?" ꯌꯥꯝꯕꯤꯅ, "ꯑꯇꯩꯒꯤ ꯅꯠꯇꯦꯗ ꯏꯄꯜ, ꯏꯆꯥ ꯅꯨꯄꯥꯁꯤ ꯃꯁꯥꯁꯦ ꯑꯃꯨꯛꯇ ꯌꯦꯡꯊꯣꯛꯄꯤꯔꯨꯒꯦꯗꯅ ꯑꯃꯥꯏꯕ ꯀꯦꯡꯕ ꯍꯣꯏꯗ ꯆꯠꯂꯨꯒꯦ ꯇꯧꯔꯤꯕꯅꯤ꯫" ꯗꯣꯖꯣꯅ, "ꯍꯩꯃꯥ, ꯏꯁꯨ ꯇꯣꯃꯥꯜ ꯃꯁꯥ ꯉꯝꯗ꯭ꯔꯕ꯭ꯔꯣ ꯍꯥꯏꯁꯤꯕꯣ? ꯀꯩ ꯑꯣꯏꯅ ꯅꯨꯡꯉꯥꯏꯇ꯭ꯔꯤꯕꯅꯣ?" ꯇꯣꯝꯆꯧꯅ, "ꯀꯔꯤꯁꯨ ꯂꯩꯕ ꯅꯠꯇꯦꯗ, ꯃꯃꯤꯠꯇ ꯁꯦꯔꯥꯟ ꯇꯨꯔꯥꯟ, ꯃꯃꯪꯗ ꯃꯍꯥꯗ ꯇꯧꯕ ꯖꯥꯠꯅꯤ꯫ ꯑꯗꯨꯗ ꯇꯤꯟꯃꯨ ꯂꯥꯏꯃꯨꯅꯒ ꯑꯌꯦꯠ ꯑꯄꯟ ꯂꯩꯕ꯭ꯔꯥ ꯍꯥꯏꯐꯦꯠꯇꯪ ꯌꯦꯡꯕꯤꯔꯨꯒꯦ ꯇꯧꯕꯅꯤ꯫" ꯗꯣꯖꯣꯅ, "ꯏꯍꯦ, ꯏꯍꯦ, ꯌꯦꯡꯊꯣꯛꯄꯤꯔꯣ, ꯌꯦꯡꯊꯣꯛꯄꯤꯔꯣ ꯑꯗꯨꯗꯤ꯫ ꯅꯨꯡꯉꯥꯏꯇꯕꯁꯤꯗꯤꯅꯦ, ꯅꯝꯖꯤꯟꯗꯅ ꯊꯝꯕ ꯐꯠꯇꯦ꯫ ꯐꯠ ꯐꯠ ꯍꯦꯛꯇ ꯌꯦꯡꯊꯣꯛꯄꯤꯌꯨ꯫" ꯇꯣꯝꯆꯧꯅ, "ꯍꯣ, ꯑꯗꯨꯅꯤ, ꯑꯗꯨꯅꯤ꯫ ꯑꯗꯨꯗꯤ ꯆꯠꯅꯕ ꯇꯧꯔꯁꯤꯗꯣ ꯃꯃꯥ, ꯏꯄꯜ ꯑꯩꯈꯣꯏ ꯑꯃꯨꯛ ꯆꯠꯂꯨꯈꯤꯒꯦ꯫" "ꯐꯅꯤ, ꯐꯅꯤ꯫" ꯇꯣꯝꯆꯧ ꯍꯣꯏ ꯆꯠꯈ꯭ꯔꯕꯗ ꯗꯣꯖꯣ ꯑꯈꯥꯕ ꯃꯤꯅꯣꯛ ꯑꯃ ꯂꯣꯏꯅꯅ ꯃꯃꯤꯠ ꯈꯥꯅ ꯌꯦꯡꯗꯨꯅ ꯃꯈ꯭ꯌꯥꯠ ꯆꯤꯛꯇꯨꯅ ꯁꯣꯟꯊꯥꯡꯅꯅ ꯍꯥꯏꯍꯧꯔꯤ, "ꯌꯦꯡꯉꯨ, ꯌꯦꯡꯉꯨ, ꯑꯃꯥꯏꯕ ꯑꯍꯩ ꯑꯍꯩꯕ ꯃꯌꯥꯝ ꯊꯩ ꯊꯩꯗꯨꯅ ꯆꯠꯅꯕ ꯅꯈꯣꯏꯒ ꯊꯦꯡꯅꯗꯅꯕꯅꯤ ꯍꯥꯏꯗꯅ ꯑꯩꯅ ꯁꯤꯜꯂꯤ ꯍꯥꯏꯕꯁꯦ ꯅꯣꯏꯗꯤ ꯈꯪꯕ ꯅꯠꯇꯦ, ꯍꯥ? ꯀꯅꯥꯅ ꯉꯝꯒꯦ ꯌꯦꯡꯅꯕ ꯇꯥꯔꯦꯗꯅ꯫ ꯗꯣꯖꯣ ꯑꯩꯒꯤ ꯏꯇꯤꯛ ꯈꯪꯍꯟ, ꯅꯈꯣꯏꯒꯤ ꯏꯪꯈꯣꯜ ꯁꯝꯕꯜ ꯂꯧꯁꯤꯡ ꯑꯩꯒꯤ ꯂꯣꯏꯅ ꯑꯣꯏꯗꯨꯅ ꯑꯃꯗꯤ ꯇꯣꯃꯥꯜ ꯍꯥꯏꯔꯤꯕ ꯅꯤꯄꯥꯝꯆꯥꯁꯤꯒꯤ ꯄꯨꯟꯁꯤ ꯇꯦꯜꯍꯟꯗꯨꯅ ꯃꯥꯒꯤ ꯄꯨꯟꯁꯤꯗꯨꯅ ꯑꯩꯅ ꯂꯧꯗꯨꯅ ꯑꯩꯒꯤ ꯄꯨꯟꯁꯤ ꯁꯥꯡꯅ ꯀꯨꯏꯅ ꯍꯤꯡꯅꯕ ꯍꯣꯠꯅꯔꯤ꯫ ꯑꯄꯪꯕ ꯅꯣꯏꯅꯗꯤ ꯈꯪꯂꯣꯏꯗꯣ꯫" ꯇꯣꯝꯆꯧꯅ, "ꯌꯨꯝꯁꯤꯕꯨ ꯀꯅꯥ ꯀꯅꯥ ꯂꯩꯒꯦ? ꯑꯣꯖꯥ ꯑꯃꯥꯏꯕ ꯂꯩꯕꯤꯕ꯭ꯔꯣ?" ꯌꯥꯝꯕꯤꯅ, "ꯀꯅꯥꯝꯇꯕꯨ ꯂꯩꯕ ꯎꯗꯦꯅꯦ, ꯌꯨꯝꯁꯤꯕꯨ ꯏꯆꯤꯛ ꯆꯤꯛꯏꯅꯦ꯫" ꯇꯣꯃꯥꯜꯅ, "ꯍꯜꯂꯁꯤꯗ, ꯑꯩ ꯌꯦꯡꯅꯤꯡꯗ꯭ꯔꯦ, ꯀꯨꯏꯅ ꯉꯥꯏꯗꯧ ꯑꯣꯏꯗꯦ꯫" ꯇꯣꯝꯆꯧꯅ, "ꯂꯥꯛꯂꯕꯅꯤ, ꯈꯪꯗꯣꯛꯑꯒ ꯍꯪꯈꯤꯕꯅ ꯆꯨꯝꯅꯤꯗꯣ꯫" ꯁꯨꯝꯅ ꯍꯥꯏꯅꯔꯤꯉꯩ ꯇꯟꯖꯥꯁꯤꯗ ꯀꯦꯡꯕꯒꯤ ꯂꯣꯏꯅꯕꯤ ꯇꯣꯝꯕꯤ ꯊꯣꯛꯂꯛꯇꯨꯅ ꯍꯥꯏꯔꯔꯤ, "ꯍꯩꯃꯥ, ꯏꯆꯦ ꯍꯣꯏ ꯂꯥꯛꯄꯤꯔꯦ, ꯀꯥꯈꯠꯄꯤꯔꯛꯎ ꯉꯥꯏꯍꯥꯛꯇ ꯁꯣꯝꯗ꯫ ꯀꯔꯤ ꯂꯩꯔꯒꯦ ꯏꯆꯦ ꯍꯣꯏ ꯇꯥꯗ ꯈꯣꯏꯅ ꯂꯥꯛꯄꯗꯤ?" ꯌꯥꯝꯕꯤꯅ, "ꯏꯕꯦꯝꯃ, ꯑꯣꯖꯥ ꯃꯥꯏꯕꯕꯨ ꯂꯩꯇꯕ꯭ꯔꯥ? ꯑꯩꯈꯣꯏꯁꯤ ꯏꯆꯥ ꯅꯤꯄꯥꯁꯤꯒꯤ ꯃꯤꯍꯨꯜ ꯊꯥꯍꯨꯜ ꯑꯃꯨꯛꯇ ꯌꯦꯡꯍꯟꯒꯦꯗꯅ ꯂꯥꯛꯂꯤꯕꯅꯤ꯫ ꯑꯣꯖꯥꯕꯨ ꯂꯩꯕꯤꯗꯕ꯭ꯔꯣ?" ꯇꯣꯝꯕꯤꯅ, "ꯍꯩꯃꯥ, ꯑꯣꯟꯊꯣꯛꯄꯅꯤꯗ, ꯈꯖꯤꯛꯇꯗ ꯈꯦꯠꯅꯩꯗ꯫ ꯉꯥꯏꯍꯥꯛꯀꯤ ꯃꯃꯥꯡꯗ ꯑꯔꯨꯕ ꯑꯅꯥꯕ ꯑꯃꯒꯤ ꯀꯧꯕ ꯂꯥꯛꯇꯨꯅ ꯆꯠꯈ꯭ꯔꯦꯅꯦ꯫ ꯂꯝꯁꯨ ꯈꯔ ꯂꯥꯞꯄꯤ ꯍꯥꯏ, ꯅꯨꯃꯤꯠ ꯈꯔꯅꯤꯕꯨ ꯍꯜꯂꯛꯂꯣꯏꯕꯨ ꯍꯥꯏꯔꯝꯃꯤ, ꯀꯝꯗꯧꯅꯤ?" ꯇꯣꯝꯆꯧꯅ, "ꯅꯪꯅ ꯈꯔ ꯉꯟꯅ ꯂꯥꯛꯂꯝꯂꯕꯗꯤ ꯊꯦꯡꯅꯖꯔꯝꯒꯗꯕꯅꯤ, ꯈꯖꯤꯛꯇꯗ ꯇꯣꯛꯏꯗ꯫" ꯌꯥꯝꯕꯤꯅ, "ꯐꯔꯦ, ꯐꯔꯦ, ꯏꯕꯦꯝꯃ, ꯑꯗꯨꯗꯤ ꯑꯣꯖꯥ ꯂꯥꯛꯂꯒ ꯑꯃꯨꯛ ꯂꯥꯛꯆꯔꯒꯦ꯫ ꯑꯣꯖꯥꯅ ꯌꯦꯡꯕꯁꯤꯅ ꯈꯔ ꯊꯋꯥꯏꯁꯦ ꯂꯨꯝꯃꯤ ꯇꯧꯕꯅꯤ, ꯍꯥꯏꯕꯗꯤ ꯑꯣꯖꯥ ꯃꯥꯏꯕꯅ ꯍꯩꯕꯅꯤꯅ꯫ ꯉꯁꯤꯒꯤꯗꯤ ꯑꯩꯈꯣꯏ ꯑꯃꯨꯛ ꯌꯧꯔꯒꯦ꯫" ꯇꯣꯝꯕꯤꯅ, "ꯐꯅꯤ, ꯐꯅꯤ, ꯏꯆꯦ, ꯑꯣꯟꯊꯣꯛꯅꯕꯨ ꯅꯨꯡꯉꯥꯏꯇ꯭ꯔꯦ꯫ ꯑꯩ ꯂꯥꯛꯄꯒ ꯑꯗꯨꯝ ꯇꯝꯖꯔꯒꯦ, ꯏꯆꯦ ꯍꯣꯏꯁꯨ ꯁꯨꯝ ꯂꯥꯛꯄꯤꯌꯨ꯫" ꯑꯁꯤ ꯍꯥꯏꯗꯅ ꯃꯈꯣꯏꯗꯨ ꯊꯦꯡꯅꯕ ꯐꯪꯗꯅ ꯃꯌꯨꯝ ꯍꯜꯂꯛꯂꯝꯃꯤ꯫ ꯅꯨꯃꯤꯠꯇꯨꯁꯨ ꯍꯧꯈ꯭ꯔꯦ꯫ ꯃꯊꯪꯒꯤ ꯅꯨꯃꯤꯠꯀꯤ ꯅꯨꯃꯤꯗꯥꯡ ꯃꯇꯝꯅꯤ꯫ ꯉꯁꯤꯁꯨ ꯗꯣꯖꯣ ꯃꯥꯒꯤ ꯂꯥꯏꯌꯥꯝ ꯀꯧꯊꯣꯛꯇꯨꯅ ꯁꯥꯟꯅꯐꯝ ꯀꯥꯗꯨꯗ ꯂꯥꯏꯔꯣꯜ ꯁꯣꯟꯗꯨꯅ ꯂꯥꯏ ꯀꯧꯊꯣꯛꯇꯨꯅ ꯁꯥꯟꯅꯕ ꯍꯧꯔꯛꯂꯤ꯫ ꯉꯁꯤꯁꯨ ꯇꯣꯃꯥꯜꯒꯤ ꯃꯅꯥꯛꯇ ꯐꯠꯇ꯭ꯔꯕ ꯂꯥꯏ ꯊꯥꯖꯤꯟꯗꯨꯅ ꯁꯥꯟꯅꯔꯤ꯫ ꯇꯣꯃꯥꯜꯅ, "ꯀꯔꯤꯒꯤꯅꯣ ꯉꯁꯤꯁꯤꯕꯣ? ꯑꯩꯕꯨ ꯏꯁꯥꯁꯤ ꯇꯨ ꯏꯁꯨꯡ ꯁꯨꯡꯉꯤꯗ꯫ ꯉꯟꯇꯥꯅ ꯇꯨꯝꯍꯧꯔꯒꯦ꯫ ꯍꯌꯦꯡ ꯉꯟꯇꯥꯅ ꯊꯕꯛ ꯆꯠꯀꯗꯕꯅꯤ꯫" ꯗꯣꯖꯣꯅ ꯁꯣꯝꯗ, "ꯊꯣꯛꯂꯛꯂꯣ, ꯊꯣꯛꯂꯛꯂꯣ, ꯑꯩꯒꯤ ꯇꯤꯟꯃꯨ ꯂꯩꯃꯨ ꯃꯌꯥꯝ꯫ ꯉꯁꯤ ꯅꯣꯡꯃꯒꯤ ꯁꯤꯟꯊꯥ ꯄꯤꯔꯒꯦꯗꯣ꯫" ꯁꯨꯝꯅ ꯗꯣꯖꯣꯅ ꯂꯥꯏ ꯐꯠꯇꯕ ꯃꯌꯥꯝ ꯀꯧꯗꯨꯅ ꯃꯥꯒꯤ ꯃꯥꯒꯤ ꯁꯤꯟꯊꯥ ꯄꯥꯡꯊꯣꯛꯀꯗꯕ ꯊꯕꯛ ꯄꯨꯝꯕ ꯁꯤꯟꯅꯔꯤ꯫ ꯇꯣꯃꯥꯜꯒꯤ ꯃꯌꯨꯝꯗꯁꯨ ꯂꯥꯏ ꯐꯠꯇꯕ ꯊꯥꯖꯤꯜꯂꯛꯂꯤ꯫ ꯇꯣꯃꯥꯜꯒꯤ ꯀꯥꯗꯨꯗꯤ ꯂꯩꯄꯥꯛꯅ ꯐꯛꯂꯥꯡ ꯑꯣꯏꯗꯦ, ꯐꯛꯂꯣꯡꯅ ꯐꯖꯅ ꯈꯥꯗꯨꯅ ꯁꯦꯝꯕꯅꯤ꯫ ꯐꯛꯂꯥꯡ ꯑꯗꯨꯒ ꯇꯞ ꯅꯞꯅꯅ ꯇꯣꯃꯥꯜꯒꯤ ꯐꯃꯨꯡ ꯊꯥꯏ꯫ ꯇꯣꯃꯥꯜ ꯃꯪ ꯑꯣꯏ ꯀꯔꯤ ꯑꯣꯏ ꯃꯃꯤꯠ ꯐꯥꯛꯂꯤ ꯐꯥꯛꯂꯤ ꯃꯤꯀꯞ ꯊꯣꯛꯂꯛꯄ ꯑꯗꯨꯋꯥꯏꯗ ꯐꯛꯂꯥꯡ ꯑꯗꯨ ꯊꯦꯡꯗꯨꯅ ꯃꯤ ꯑꯃ ꯆꯦꯟꯈꯤꯕꯒꯨꯝ ꯇꯧꯔꯛꯏ ꯃꯄꯥꯟꯂꯣꯝꯗ꯫ ꯇꯣꯃꯥꯜ ꯀꯤꯖꯕꯅ ꯂꯣꯏꯔꯤ꯫ ꯑꯗꯨꯒ ꯃꯃꯤꯠ ꯁꯤꯡꯂꯛꯂꯗꯨꯅ ꯐꯃꯨꯡꯗꯨꯗ ꯇꯥꯁꯤꯟꯗꯨꯅ ꯐꯝꯂꯤ꯫ ꯇꯣꯃꯥꯜꯅ, "ꯀꯔꯤꯅꯣ ꯇꯧꯔꯤꯕꯁꯤꯕꯣ? ꯀꯔꯝꯕ ꯃꯤꯑꯣꯏ ꯑꯣꯏꯕꯖꯥꯠꯅꯣ ꯑꯍꯤꯡꯁꯤꯗ ꯆꯦꯟꯕꯤ ꯁꯥꯟꯅꯗꯨꯅ ꯂꯩꯔꯤꯁꯤꯕꯣ? ꯏꯃꯥꯍꯣꯏꯕꯨ ꯀꯧꯁꯤꯔꯅꯤ ꯑꯩꯕꯨ? ꯅꯨꯡꯉꯥꯏꯅ ꯇꯨꯝꯂꯝꯂꯅꯤꯅꯦ꯫" ꯁꯨꯝꯅ ꯁꯣꯟꯗꯨꯅ ꯂꯩꯔꯤꯉꯩ ꯇꯥꯟꯖꯥꯁꯤꯗ ꯃꯅꯤꯡ ꯆꯥꯛꯈꯨꯝꯂꯣꯝꯗ ꯄꯥꯜꯂꯤꯕ ꯃꯅꯤꯡ ꯊꯣꯡ ꯑꯗꯨ ꯑꯃꯨꯛ ꯈꯤꯠ ꯈꯤꯠ ꯅꯝꯕ ꯍꯧꯔꯛꯂꯤ꯫ ꯁꯨꯝꯂꯦꯞ ꯍꯦꯛ ꯂꯦꯞꯇꯅ ꯅꯝꯂꯛꯂꯤ꯫ ꯆꯦꯟꯗꯨꯅ ꯁꯥꯟꯅꯔꯝꯕ ꯃꯈꯣꯜ ꯑꯗꯨꯁꯨ ꯂꯦꯞꯈ꯭ꯔꯒ ꯐꯃꯨꯡꯗ ꯐꯝꯅ ꯐꯝꯅ ꯇꯣꯃꯥꯜ ꯍꯨꯃꯥꯡ ꯑꯅꯞꯄꯤ ꯀꯥꯡꯂꯤ꯫ ꯃꯁꯥꯗꯨ ꯍꯨꯃꯥꯡꯅ ꯄꯨꯡꯆꯣꯠ ꯆꯣꯠꯂꯤ꯫ ꯑꯗꯨꯕꯨ ꯇꯣꯃꯥꯜ ꯀꯤꯕꯅ ꯃꯁꯥꯗꯨ ꯂꯦꯡꯕ ꯐꯥꯎꯕ ꯉꯝꯖꯗ꯭ꯔꯤ꯫ ꯊꯣꯡ ꯅꯝꯕꯗꯤ ꯂꯦꯞꯇꯦ꯫ ꯁꯨꯝ ꯍꯦꯟꯁꯤꯜꯂꯛꯄ ꯃꯇꯧ ꯑꯗꯨꯗ ꯇꯣꯃꯥꯜ ꯀꯟꯅ ꯂꯥꯎꯔꯛꯂꯤ, "ꯏꯃꯥ!" ꯇꯣꯃꯥꯜꯒꯤ ꯈꯣꯟꯖꯦꯜꯗꯨ ꯇꯥꯕꯗ ꯃꯃꯥꯒ ꯃꯄꯥꯒ ꯂꯥꯛꯂꯤ꯫ ꯌꯥꯝꯕꯤꯅ, "ꯏꯃꯥ ꯂꯩꯌꯦ ꯏꯕꯨꯡꯉꯣ, ꯏꯃꯥ ꯏꯕꯨꯡꯉꯣ, ꯁꯦ ꯅꯃꯤꯠꯇꯨ ꯁꯣꯝꯗ ꯑꯃꯨꯛꯇ ꯌꯦꯡꯉꯛꯎ꯫ ꯁꯦ, ꯏꯃꯥ ꯑꯁꯤꯗ ꯂꯩꯌꯦ, ꯀꯗꯥꯏꯗꯅꯣ ꯅꯪꯅ ꯌꯦꯡꯂꯤꯗꯨꯕꯣ? ꯏꯆꯥ ꯀꯩꯗꯧꯔꯦ, ꯍꯥ? ꯏꯆꯥ ꯀꯩꯗꯧꯔꯒꯦ?" ꯇꯣꯝꯆꯧꯅ, "ꯏꯆꯥ ꯀꯩꯗꯧꯔꯒꯦꯅꯦ? ꯁꯦ, ꯋꯥꯈꯜ ꯑꯃꯨꯛꯇ ꯇꯥꯎꯁꯤ꯫ ꯍꯥꯏꯌꯨꯁꯦ, ꯀꯔꯤ ꯇꯧꯔꯛꯂꯤꯕꯅꯣ? ꯑꯩ ꯃꯃꯥ, ꯃꯁꯥꯁꯤ ꯍꯨꯃꯥꯡꯅꯁꯨ ꯂꯣꯏꯔꯦꯅ, ꯃꯁꯥ ꯁꯥꯒꯠꯄ ꯃꯥꯜꯂꯤꯅꯦ꯫" ꯌꯥꯝꯕꯤꯅ, "ꯍꯣꯏꯅꯦ ꯃꯣꯏ ꯄꯥꯕꯣ, ꯃꯁꯥꯁꯤ ꯏꯁꯤꯡꯅ ꯅꯞꯊꯣꯛꯄꯤꯁꯤ, ꯅꯠꯇ꯭ꯔꯕꯗꯤ ꯌꯥꯡ ꯆꯤꯡꯕꯤꯒꯗꯨ ꯇꯧꯔꯅꯤ꯫" ꯇꯣꯃꯥꯜꯅ, "ꯅꯠꯇꯦ, ꯅꯠꯇꯦ ꯏꯃꯥ, ꯑꯩ ꯀꯤꯌꯦ ꯏꯃꯥ, ꯑꯩ ꯀꯤꯌꯦ, ꯑꯩ ꯌꯥꯝꯅ ꯀꯤꯔꯦ꯫ ꯊꯣꯡꯗ ꯏꯜꯂꯛꯂꯤꯕ꯫" ꯌꯥꯝꯕꯤꯅ, "ꯍꯥ, ꯁꯦ, ꯁꯦ, ꯀꯅꯥꯁꯨ ꯑꯣꯏꯔꯝꯃꯣꯏꯁꯦ꯫ ꯏꯆꯥꯅ ꯅꯁꯥ ꯁꯥꯒꯠꯄꯗꯨꯗ ꯋꯥꯈꯜꯗꯣ ꯄꯪꯈꯟꯗ ꯈꯟꯕꯒꯤ ꯑꯣꯏꯔꯝꯒꯅꯤ꯫ ꯀꯩꯁꯨ ꯇꯧꯔꯣꯏꯁꯦ, ꯏꯃꯥ ꯂꯩꯔꯤꯁꯤꯗꯤ꯫" ꯇꯣꯝꯆꯧꯅ, "ꯁꯦ, ꯁꯦ, ꯉꯥꯏꯍꯥꯛꯇ ꯄꯣꯊꯥꯎꯁꯤ꯫ ꯅꯁꯥ ꯁꯥꯕꯁꯤꯗ ꯇꯧꯔꯤꯕ ꯖꯥꯠꯅꯤ꯫" ꯑꯁꯨꯝꯅ ꯃꯄꯥ ꯃꯃꯥ ꯑꯅꯤꯅ ꯃꯆꯥꯗꯨꯕꯨ ꯁꯪꯍꯟꯗꯨꯅ ꯇꯨꯝꯊꯍꯟꯅꯕ ꯍꯣꯠꯅꯔꯝꯃꯤ꯫ ꯑꯗꯨꯕꯨ ꯇꯣꯃꯥꯜꯗꯤ ꯃꯥꯅ ꯎꯈꯤꯕ ꯊꯣꯡ ꯅꯝꯂꯛꯄ ꯑꯃꯗꯤ ꯃꯥꯒꯤ ꯐꯛꯂꯥꯡ ꯊꯦꯡꯗꯨꯅ ꯆꯦꯟꯈꯤꯕꯗꯨꯇꯕꯨ ꯈꯜꯂꯗꯨꯅ ꯂꯩꯈ꯭ꯔꯦ꯫ ꯃꯃꯤꯠ ꯎꯏꯁꯟꯗꯨꯅ ꯍꯤꯞꯂꯤꯕꯗꯨ ꯀꯤꯖꯩ ꯀꯤꯖꯩꯇ ꯁꯣꯟꯗꯨꯅ ꯂꯩꯔꯝꯃꯤ꯫ ꯁꯣꯝꯗꯅ ꯗꯣꯖꯣ ꯍꯔꯥꯎꯔꯤ꯫ ꯃꯥꯅ ꯊꯥꯕ ꯐꯠꯇ꯭ꯔꯕ ꯂꯥꯏꯅ ꯑꯀꯤ ꯑꯈꯪ ꯄꯤꯗꯨꯅ ꯏꯃꯨꯡ ꯑꯗꯨꯗ ꯂꯥꯎꯅꯕ ꯂꯥꯡꯕꯒꯤ ꯃꯈꯣꯜ ꯇꯥꯕꯗ ꯅꯣꯛꯆꯔꯤ ꯃꯊꯟꯇ꯫ ꯑꯗꯨꯒ ꯃꯥꯅ ꯊꯥꯔꯨꯕ ꯂꯥꯏ ꯐꯠꯇꯕ ꯃꯌꯥꯝ ꯑꯗꯨ ꯑꯃꯃꯝꯇꯪ ꯀꯧꯁꯤꯟꯗꯨꯅ ꯑꯃꯨꯛ ꯊꯝꯈ꯭ꯔꯦ꯫ ꯗꯣꯖꯣꯅ, "ꯅꯨꯡꯉꯥꯏꯔꯦ, ꯅꯨꯡꯉꯥꯏꯔꯦ, ꯑꯩꯅ ꯃꯥꯏ ꯄꯥꯛꯂꯅꯤ꯫ ꯍꯥ? ꯇꯨꯝꯕ ꯅꯨꯡꯉꯥꯏꯔꯅꯤ ꯉꯁꯤꯗꯤ꯫ ꯏꯃꯨꯡ ꯑꯍꯨꯝꯗ ꯂꯥꯏ ꯐꯠꯇꯕ ꯊꯥꯖꯟꯕꯅꯤ꯫ ꯀꯝꯗꯧꯋꯦ? ꯗꯣꯖꯣ ꯑꯩꯉꯣꯟꯗ ꯁꯤꯡꯅꯕ ꯌꯥꯔꯣꯏ꯫ ꯀꯅꯥꯅꯁꯨ ꯃꯥꯡꯖꯒꯦ ꯇꯅꯤ꯫" ꯁꯨꯝꯅ ꯅꯨꯃꯤꯠ ꯑꯗꯨ ꯍꯧꯈꯤ꯫ ꯗꯣꯖꯣꯒ ꯇꯣꯝꯆꯧ ꯍꯣꯏꯒ ꯑꯍꯜ ꯍꯥꯛꯇꯛꯇꯒꯤ ꯃꯃꯥꯡ ꯍꯥꯛꯇꯛ ꯏꯪꯈꯣꯜꯒꯤ ꯃꯇꯥꯡꯗ ꯅꯨꯡꯉꯥꯏꯅꯗꯕ ꯈꯔ ꯂꯩꯈꯤ꯫ ꯏꯪꯈꯣꯜ ꯍꯦꯟꯖꯤꯜꯂꯤ ꯍꯦꯟꯖꯤꯟꯗꯦ ꯍꯥꯏꯗꯅ ꯌꯦꯠꯅꯈꯤꯕ ꯂꯩꯈꯤꯕꯗꯨꯅ ꯃꯔꯝ ꯑꯣꯏꯔꯒ ꯗꯣꯖꯣꯅ ꯂꯃꯜ ꯈꯨꯝꯅꯕ ꯇꯧꯔꯛꯄꯅꯤ꯫ ꯑꯍꯜ ꯃꯁꯦꯜ ꯅꯨꯡꯉꯥꯏꯅꯔꯝꯗꯦ ꯍꯥꯏꯗꯅ ꯃꯆꯥ ꯍꯥꯛꯇꯛ ꯑꯁꯤ ꯐꯥꯎꯕ ꯂꯣꯏꯁꯤꯟꯕ ꯅꯥꯏꯗꯦ꯫ ꯗꯣꯖꯣ ꯃꯊꯃꯣꯏꯗ ꯅꯤꯟꯗꯥ ꯇꯧꯗꯨꯅ ꯂꯩ, ꯄꯦꯟꯊꯣꯛꯄ ꯂꯩꯇꯦ꯫ ꯀꯔꯤꯁꯨ ꯈꯪꯖꯗ꯭ꯔꯕ ꯇꯣꯝꯆꯧꯒꯤ ꯏꯃꯨꯡ ꯃꯅꯨꯡꯗ ꯑꯋꯥ ꯆꯩꯊꯦꯡ ꯀꯌꯥ ꯄꯤꯔꯤ꯫ ꯌꯥꯝꯕꯤꯅ, "ꯏꯕꯦꯝꯃ ꯇꯣꯝꯕꯤ, ꯏꯆꯦ ꯂꯥꯛꯏꯅꯤ, ꯅꯪꯕꯨ ꯏꯈꯣꯜ ꯁꯨꯔꯝꯂꯤꯕ꯭ꯔꯣ? ꯅꯆꯥꯅꯨꯄꯥꯅ ꯁꯣꯝꯗ ꯊꯕꯛ ꯁꯨꯔꯤ ꯍꯥꯏꯗꯅ ꯇꯥꯛꯂꯛꯄꯗꯒꯤ ꯍꯦꯛꯇ ꯂꯥꯛꯂꯕꯅꯤ ꯏꯪꯈꯣꯜꯁꯤꯗ꯫" ꯇꯣꯝꯕꯤꯅ, "ꯍꯩꯃꯥ, ꯏꯆꯦ, ꯏꯪꯈꯣꯜꯁꯤ ꯍꯋꯥꯏ ꯈꯤꯇ ꯊꯥꯖꯟꯒꯦꯅ ꯇꯧꯕꯅꯤꯅꯦ꯫ ꯏꯆꯦ ꯂꯥꯛꯄꯒ ꯑꯃꯠꯇ ꯎꯍꯧꯗ꯭ꯔꯦ꯫ ꯅꯠꯇꯦ, ꯏꯆꯦ ꯂꯥꯛꯄꯕꯨ ꯀꯔꯤꯌꯥ?" ꯌꯥꯝꯕꯤꯅ, "ꯑꯇꯩꯒꯤ ꯅꯠꯇꯦꯗ, ꯏꯆꯥꯅꯨꯄꯥ ꯇꯣꯃꯥꯜꯗꯣ ꯃꯁꯥ ꯅꯨꯡꯉꯥꯏꯇꯕ ꯍꯟꯗꯛꯇꯤ ꯇꯣꯏꯅ ꯍꯧꯏ꯫ ꯃꯁꯤꯗ ꯅꯨꯡꯁꯥ ꯊꯤꯗꯅ ꯑꯣꯖꯥ ꯃꯥꯏꯕꯗꯣ ꯑꯃꯨꯛꯇ ꯌꯦꯡꯍꯟꯒꯦꯗꯅ ꯂꯥꯛꯄꯅꯤ꯫ ꯅꯍꯥꯟꯁꯨ ꯂꯩꯔꯝꯗꯦ꯫ ꯃꯥꯕꯨ ꯍꯜꯂꯛꯂꯕ꯭ꯔꯣ? ꯉꯁꯤ ꯅꯤꯅꯤ ꯍꯨꯝꯅꯤꯗꯤ ꯁꯨꯈ꯭ꯔꯦꯗꯣ꯫ ꯈꯨꯜꯁꯤꯗ ꯃꯥ ꯅꯠꯇꯅ ꯑꯇꯣꯞꯄ ꯑꯃꯥꯏꯕꯗꯤ ꯑꯃꯠꯇꯁꯨ ꯂꯩꯇ꯭ꯔꯦꯗꯣ꯫ ꯈꯨꯜ ꯊꯪꯅꯕꯗ ꯌꯦꯡꯕ ꯆꯠꯄꯗꯨꯁꯨ ꯁꯦꯜ ꯌꯥꯝꯅ ꯌꯥꯝꯅ ꯂꯧꯏ ꯍꯥꯏ꯫ ꯑꯩꯈꯣꯏꯅꯒ ꯁꯦꯜ ꯌꯥꯝꯅ ꯄꯥꯏꯕꯒ ꯑꯣꯏꯗ꯭ꯔꯦ꯫ ꯑꯣꯖꯥ ꯃꯥꯏꯕꯗꯤ ꯁꯦꯜꯁꯨ ꯃꯟꯇꯤꯛꯅꯗꯦ꯫ ꯑꯗꯨꯅ ꯉꯥꯏꯗꯨꯅ ꯂꯩꯔꯤꯕꯅꯤ꯫" ꯇꯣꯝꯕꯤꯅ, "ꯍꯣꯏꯅꯦ ꯏꯆꯦ, ꯑꯩꯁꯨ ꯅꯨꯡꯉꯥꯏꯇ꯭ꯔꯤꯕꯅꯤ꯫ ꯑꯗꯨꯕꯨꯅꯦ ꯏꯆꯦ, ꯃꯥꯗꯤ ꯍꯜꯂꯛꯇ꯭ꯔꯤꯅꯦ꯫ ꯈꯨꯟꯗꯣ ꯂꯥꯞꯄꯅ ꯍꯜꯂꯛꯄꯗ ꯈꯔ ꯀꯨꯏꯅ ꯆꯪꯂꯕ ꯃꯥꯜꯂꯤ꯫ ꯆꯞ ꯆꯥꯕꯤꯁꯨ ꯍꯥꯏꯕ ꯉꯝꯗ꯭ꯔꯦꯅꯦ ꯇꯧꯔꯤꯁꯤ꯫ ꯆꯤꯡ ꯂꯝꯕꯤ ꯑꯃꯁꯨ ꯂꯥꯟꯗꯨꯅ ꯆꯠꯂꯤ ꯍꯥꯏ꯫ ꯑꯗꯨꯗꯁꯨ ꯅꯣꯡ ꯆꯨꯕꯗ ꯅꯤꯡꯈꯥꯏꯕꯗ ꯌꯥꯎꯏ ꯍꯥꯏꯗꯅ ꯁꯤꯡ ꯆꯟꯕ ꯆꯠꯄ ꯃꯤꯁꯤꯡꯅ ꯇꯝꯕꯗꯒꯤ ꯇꯥꯏ ꯑꯩꯁꯨ꯫ ꯅꯨꯡꯁꯥ ꯊꯤꯕꯤꯔꯨꯅꯨꯁꯦ ꯏꯆꯦ, ꯃꯥ ꯍꯦꯛ ꯂꯥꯛꯄꯒꯅꯦ ꯑꯩ ꯑꯉꯥꯡ ꯊꯥꯔꯛꯇꯨꯅ ꯄꯥꯎ ꯄꯤꯖꯔꯛꯂꯒꯦ꯫" ꯌꯥꯝꯕꯤ ꯋꯥꯗꯨ ꯇꯥꯕꯗ ꯃꯊ꯭ꯋꯥꯏ ꯅꯨꯡꯉꯥꯏꯇꯅ ꯃꯌꯨꯝꯗ ꯍꯜꯂꯛꯂꯝꯃꯤ꯫ ꯃꯔꯝꯗꯤ ꯇꯣꯃꯥꯜ ꯇꯣꯏꯅ ꯑꯁꯨꯝ ꯑꯅꯥꯕ ꯍꯧꯕꯒꯨꯝ ꯍꯧꯗꯨꯅ ꯂꯩꯔꯤ꯫ ꯃꯤꯔꯣꯜ ꯃꯤꯔꯥ ꯇꯥꯗ꯭ꯔꯕ ꯑꯉꯥꯎꯕ ꯑꯃꯒꯨꯝ ꯇꯧꯔꯛꯄ ꯍꯧꯔꯛꯂꯤ꯫ ꯁꯣꯏꯔꯣꯜ ꯄꯥꯔꯣꯜꯇ ꯉꯥꯡꯗꯨꯅꯇ ꯂꯩ꯫ ꯃꯆꯥꯒꯤ ꯃꯇꯧ ꯎꯕꯗ ꯂꯥꯏꯔꯕ ꯃꯄꯥ ꯃꯃꯥ ꯑꯅꯤꯗꯨꯗꯤ ꯊꯃꯣꯏ ꯁꯣꯛꯆꯔꯤ꯫ ꯃꯈꯣꯏꯅ ꯋꯥꯅ ꯂꯩꯕ ꯎꯔꯒ ꯗꯣꯖꯣꯗꯤ ꯃꯊꯃꯣꯏꯗ ꯍꯔꯥꯎꯔꯤ꯫ ꯑꯗꯨꯒ ꯃꯄꯥꯜ ꯊꯣꯡꯗꯗꯤ ꯑꯐꯕ ꯁꯥꯗꯨꯅ ꯑꯅꯥꯕ ꯍꯪꯕ ꯆꯪꯂꯛꯂꯤ꯫ ꯗꯣꯖꯣꯅ, "ꯑꯩꯁꯨꯅꯤ, ꯊꯕꯛ ꯃꯌꯥꯝꯁꯤꯅ ꯑꯃꯨꯛꯇꯣꯏꯕ ꯉꯥꯏꯍꯥꯛꯇ ꯆꯠꯊꯣꯛꯄꯒ ꯁꯪꯗꯦ꯫ ꯅꯠꯇꯦ, ꯁꯨ ꯇꯣꯃꯥꯜ ꯃꯁꯥ ꯅꯨꯡꯉꯥꯏꯇꯦ ꯍꯥꯏꯕꯗꯨꯕꯨ ꯀꯌꯥꯝ ꯀꯟꯅ ꯉꯝꯗꯕꯅꯣꯅꯦ ꯍꯥ? ꯀꯔꯤ ꯂꯥꯏꯑꯣꯡꯅꯣꯕ?" ꯇꯣꯝꯆꯧꯅ, "ꯈꯪꯗ꯭ꯔꯦꯅꯦ ꯏꯄꯜ, ꯃꯥꯒꯤ ꯂꯥꯏꯑꯣꯡꯁꯦ꯫ ꯃꯁꯥꯁꯨ ꯈꯪꯁꯥ ꯈꯪꯁꯥ ꯑꯃꯨꯛ ꯑꯃꯨꯛ ꯁꯥꯏ꯫ ꯆꯣꯏꯇ꯭ꯔꯪ ꯄꯇ꯭ꯔꯪ ꯆꯣꯏꯔꯣꯜꯁꯨ ꯌꯥꯝꯅ ꯂꯣꯜꯂꯤ꯫ ꯃꯃꯩ ꯃꯀꯣꯛ ꯑꯃ ꯏꯁꯝ ꯁꯝꯅꯗ꯭ꯔꯦ ꯇꯧꯔꯤꯁꯤ꯫ ꯀꯩ ꯍꯥꯏꯅ ꯍꯥꯏꯒꯗꯕꯅꯣ ꯈꯪꯗ꯭ꯔꯦ꯫ ꯏꯆꯥꯒꯤ ꯐꯤꯕꯝꯁꯤꯗ ꯑꯩꯈꯣꯏꯁꯨ ꯌꯨꯝꯗꯒꯤ ꯃꯄꯥꯜ ꯊꯣꯛꯄ ꯉꯝꯗ꯭ꯔꯤ꯫ ꯁꯦꯟꯅꯗ꯭ꯔꯕꯗꯤ ꯒ꯭ꯌꯥꯟ ꯃꯦꯟ ꯇꯥꯗ꯭ꯔꯤ꯫" ꯗꯣꯖꯣꯅ, "ꯍꯣꯏꯅꯦ, ꯑꯗꯨꯅꯤꯅꯦ꯫ ꯃꯁꯤꯗꯤ ꯀꯨꯏꯅ ꯁꯥꯡꯅ ꯁꯨꯝꯅ ꯁꯨꯝ ꯇꯧꯔꯕꯗꯤ ꯑꯀꯥꯏꯕ ꯌꯥꯝꯅ ꯂꯥꯛꯀꯅꯤ꯫ ꯑꯉꯥꯡꯁꯤꯗ ꯆꯪꯂꯤꯕ ꯐꯠꯇ꯭ꯔꯕ ꯂꯥꯏꯁꯦ ꯇꯥꯟꯊꯣꯛꯇ꯭ꯔꯕꯗꯤ ꯐꯔꯣꯏꯗꯣ꯫ ꯑꯩꯁꯨ ꯈꯔꯗꯤ ꯈꯪꯍꯧꯏ ꯂꯥꯏꯔꯝ ꯇꯤꯜꯂꯝꯒꯤ ꯃꯇꯥꯡꯁꯦ꯫ ꯏꯄꯥꯅ ꯇꯥꯛꯄꯤꯔꯝꯕ ꯃꯍꯩ ꯈꯔꯗꯤ ꯅꯣꯏꯅꯁꯨ ꯇꯥꯟꯅꯔꯛꯇꯕꯗꯨꯗ ꯑꯩꯁꯨ ꯍꯥꯏꯗ꯭ꯔꯦ꯫" ꯇꯣꯝꯆꯧꯅ, "ꯍꯣꯏꯅꯦ ꯏꯄꯜ, ꯚꯥꯞꯀ ꯑꯣꯏꯗꯦ ꯃꯔꯥꯡ ꯃꯔꯥꯡ꯫ ꯏꯄꯜꯅ ꯃꯄꯥꯜ ꯊꯣꯛꯅ ꯊꯧ ꯇꯧꯕ ꯅꯠꯇꯕꯅꯤꯅ ꯚꯥꯞꯁꯤ ꯑꯣꯏꯁꯤꯜꯂꯨꯗꯦ꯫ ꯑꯁꯨꯛ ꯅꯛꯅ ꯂꯩꯔꯤꯕ ꯑꯩꯈꯣꯏꯁꯦ ꯀꯌꯥꯗ ꯄꯪꯂꯕꯅꯣ?" ꯗꯣꯖꯣꯅ, "ꯀꯩꯁꯨ ꯈꯜꯂꯨꯅꯨꯗ, ꯃꯁꯥꯁꯦ ꯐꯖꯅ ꯄꯣꯊꯥꯍꯜꯂꯨ, ꯀꯩꯁꯨ ꯇꯧꯔꯣꯏꯅꯦ꯫ ꯑꯩꯅ ꯈꯪꯖ ꯍꯩꯖꯕꯗꯨ ꯊꯧ ꯇꯧꯊꯣꯛꯂꯒ ꯃꯥꯏꯅ ꯐꯖꯅꯤꯗ꯫ ꯄꯣꯠꯆꯪ ꯆꯩꯆꯪꯗꯣ ꯑꯩ ꯍꯥꯏꯔꯒꯦ, ꯍꯣꯔꯦꯟ ꯉꯥꯏꯍꯥꯛ ꯂꯩꯔꯒ ꯑꯩꯈꯣꯏꯗ ꯂꯥꯛꯎ꯫" ꯇꯣꯝꯆꯧꯅ, "ꯐꯅꯤ ꯏꯄꯜ, ꯑꯩ ꯍꯦꯛꯇ ꯂꯥꯛꯆꯔꯒꯦ꯫ ꯅꯁꯨꯁꯦ ꯑꯃꯨꯛꯇ ꯐꯅꯕ ꯍꯣꯠꯅꯁꯤ꯫" ꯗꯣꯖꯣꯗꯤ ꯑꯃꯨꯛꯀꯤ ꯍꯦꯟꯅ ꯂꯥꯏꯅ ꯁꯥꯟꯅꯕ ꯌꯥꯔꯅꯤ ꯈꯟꯅ ꯍꯔꯥꯎꯕꯅ ꯂꯣꯏꯔꯕꯅꯤ꯫ ꯏꯔꯨꯖꯅꯤꯡꯕꯒ ꯊꯣꯡꯒ꯭ꯔꯥ ꯇꯦꯛꯄꯒ ꯃꯥꯟꯅꯈ꯭ꯔꯦ꯫ ꯅꯨꯃꯤꯠ ꯑꯗꯨꯒꯤ ꯅꯨꯃꯤꯗꯥꯡ ꯃꯇꯝꯅꯤ꯫ ꯅꯣꯡꯂꯩ ꯅꯨꯡꯁꯤꯠꯁꯨ ꯌꯥꯝꯅ ꯀꯟꯅ ꯇꯧꯏ꯫ ꯗꯣꯖꯣꯗꯤ ꯂꯥꯏ ꯁꯥꯟꯅꯕ ꯂꯦꯞꯇꯅ ꯁꯥꯟꯅꯔꯝꯃꯤ꯫ ꯉꯁꯤꯁꯨ ꯍꯥꯟꯅꯒꯤ ꯃꯇꯧꯒꯨꯝ ꯇꯣꯃꯥꯜ ꯍꯣꯏꯒꯤ ꯏꯃꯨꯡꯗ ꯇꯝꯅꯔꯤ꯫ ꯇꯣꯃꯥꯜ ꯈꯛꯇ ꯅꯠꯇꯅ ꯇꯣꯝꯆꯧꯁꯨ ꯌꯥꯎꯅ ꯇꯝꯅꯕ ꯍꯧꯔꯛꯂꯤ꯫ ꯉꯥꯏꯍꯥꯛ ꯉꯥꯏꯍꯥꯛ ꯇꯨꯝꯊꯅꯔꯨꯔꯕ ꯃꯇꯨꯡꯗꯅꯤ ꯌꯦꯅꯈꯥꯗ ꯄꯩꯗꯨꯅ ꯊꯝꯂꯤꯕ ꯁꯤꯡ ꯃꯌꯥꯝꯗꯨ ꯈꯥꯏꯕꯒꯤ ꯃꯈꯣꯜ ꯇꯥꯔꯛꯂꯤ꯫ ꯇꯣꯝꯆꯧꯅ, "ꯑꯦ, ꯀꯔꯤ ꯃꯈꯣꯜꯅꯣ ꯃꯁꯤꯗꯤ? ꯑꯦ, ꯃꯁꯤꯗꯤ ꯁꯤꯡ ꯈꯥꯏꯕꯒꯤ ꯃꯈꯣꯜꯅꯤꯗ꯫ ꯑꯩꯈꯣꯏ ꯌꯦꯅꯈꯥꯗ ꯃꯥꯜꯂꯤꯗ꯫ ꯌꯥꯝꯅ ꯅꯛꯅ ꯇꯥꯏ꯫ ꯅꯠꯇꯦ, ꯏꯕꯨꯡꯉꯣꯅ ꯊꯣꯛꯇꯨꯅ ꯈꯥꯏꯔꯤꯕ ꯖꯥꯠꯂꯅꯦ? ꯑꯃꯨꯛꯇ ꯌꯦꯡꯂꯨꯒꯦ, ꯏꯕꯨꯡꯉꯣ ꯇꯨꯝꯂꯤꯕ꯭ꯔꯥ?" ꯃꯆꯥꯅꯨꯄꯥ ꯇꯨꯝꯂꯤꯕ ꯀꯥꯗꯨꯗ ꯂꯥꯛꯂꯔꯦ꯫ ꯑꯗꯨꯕꯨ ꯃꯆꯥꯅꯤꯄꯥ ꯇꯣꯃꯥꯜꯗꯤ ꯀꯤꯖꯗꯨꯅ ꯃꯃꯤꯠ ꯎꯏꯁꯟꯗꯨꯅ ꯊꯛ ꯊꯛ ꯅꯤꯛꯇꯨꯅ ꯂꯩꯔꯝꯃꯤ꯫ ꯇꯣꯝꯆꯧꯅ, "ꯏꯕꯨꯡꯉꯣ, ꯁꯦ, ꯏꯄꯥꯅꯤ, ꯀꯤꯒꯅꯨꯁꯦ꯫ ꯅꯪꯕꯨ ꯃꯈꯣꯜꯁꯤ ꯇꯥꯕ꯭ꯔꯥ?" ꯇꯣꯃꯥꯜꯅ, "ꯇꯥꯏ ꯄꯥꯕꯨꯡ, ꯆꯤꯡꯁꯦ ꯀꯨꯏꯔꯕꯅꯤ ꯈꯥꯏꯔꯤꯕ, ꯑꯗꯨꯒꯤꯅꯤ ꯑꯩꯅ ꯀꯤꯔꯤꯁꯤ꯫ ꯑꯃꯨꯛ ꯑꯃꯨꯛꯁꯨ ꯅꯣꯛꯄꯒꯤ ꯃꯈꯣꯜ ꯇꯥꯏ꯫" ꯇꯣꯝꯆꯧꯅ, "ꯏꯄꯥꯁꯨ ꯇꯥꯏꯅꯦ ꯉꯁꯤꯗꯤ꯫ ꯀꯔꯤꯅꯣꯅꯦ ꯑꯩꯕꯨ ꯃꯪꯂ ꯇꯥꯏꯕꯪꯂ?" ꯇꯣꯃꯥꯜꯅ, "ꯄꯥꯕꯨꯡ, ꯑꯩꯅ ꯉꯥꯡꯕꯗ ꯅꯣꯏꯅ ꯆꯣꯏꯔꯣꯜꯅꯤ ꯍꯥꯏꯔꯤꯕꯗꯣ ꯆꯣꯏꯔꯣꯜ ꯅꯠꯇꯦ, ꯑꯁꯦꯡꯕ ꯉꯥꯛꯇꯅꯤ꯫ ꯑꯍꯤꯡ ꯈꯨꯗꯤꯡꯒꯤ ꯑꯩꯉꯣꯟꯗ ꯁꯨꯝꯅ ꯀꯤꯍꯜꯂꯤꯕ, ꯑꯩ ꯌꯥꯝ ꯀꯤꯖꯩꯌꯦ ꯄꯥꯕꯨꯡ꯫" ꯇꯣꯝꯆꯧꯅ, "ꯍꯦꯔꯥ, ꯀꯤꯔꯅꯨ ꯏꯆꯥꯁꯤꯗꯤ꯫ ꯀꯥꯟꯅꯗꯦ, ꯃꯄꯥꯜꯗ ꯊꯣꯛꯇꯨꯅ ꯀꯅꯥ ꯂꯩ ꯍꯥꯏꯗꯅ ꯌꯦꯡꯂꯨꯁꯤ, ꯏꯕꯥꯅꯤ ꯁꯨꯔꯤꯕꯣ ꯀꯩꯗꯧꯅꯤꯒꯦ?" ꯇꯣꯃꯥꯜꯅ, "ꯄꯥꯕꯨꯡ, ꯀꯤꯖꯩꯌꯦ, ꯚꯨꯠ ꯑꯣꯏꯔꯝꯒꯅꯤ꯫" ꯇꯣꯝꯆꯧꯅ, "ꯃꯩ ꯄꯨꯗꯨꯅ ꯊꯣꯛꯁꯤ, ꯀꯩꯁꯨ ꯇꯧꯔꯣꯏꯅꯦ꯫ ꯅꯪ ꯑꯩꯒꯤ ꯇꯨꯡꯗ ꯂꯦꯞꯄꯨ, ꯏꯄꯥ ꯃꯥꯡ ꯊꯪꯒꯦꯁꯦ꯫" ꯇꯣꯃꯥꯜꯁꯨ, "ꯍꯣꯏ ꯄꯥꯕꯨꯡ꯫" ꯃꯄꯥ ꯃꯆꯥ ꯑꯅꯤꯗꯣ ꯉꯁꯤꯗꯤ ꯑꯁꯦꯡꯕ ꯑꯃ ꯈꯪꯗꯣꯛꯂꯒꯦ ꯃꯇꯥꯒꯨꯝ ꯏꯀꯤ ꯀꯤꯅ ꯃꯈꯨꯠꯇ ꯂꯥꯔꯇꯦꯟ ꯊꯥꯎꯃꯩ ꯑꯃ ꯄꯥꯏꯔꯗꯨꯅ ꯊꯣꯡꯗꯣ ꯇꯞꯅ ꯍꯥꯡꯗꯣꯛꯂꯗꯨꯅ ꯌꯦꯅꯈꯥꯔꯣꯝꯗ ꯂꯥꯛꯇꯨꯅ ꯌꯦꯡꯂꯔꯤ꯫ ꯌꯦꯡꯂꯨꯕꯗ ꯎꯔꯦ, ꯃꯈꯣꯡꯅ ꯂꯩꯕꯥꯛ ꯊꯦꯡꯗ ꯐꯤꯃꯨ ꯉꯥꯛꯇ ꯁꯦꯠꯇꯨꯅ ꯃꯁꯝ ꯃꯅꯥ ꯏꯐꯥ ꯐꯥ ꯌꯦꯅꯈꯥꯗꯨꯗ ꯂꯩꯔꯝꯕꯗꯣ꯫ ꯃꯗꯨ ꯎꯕꯗ ꯍꯩꯅꯗꯕ ꯇꯨꯀꯠꯆꯕ ꯐꯥꯎꯔꯤ꯫ ꯇꯣꯃꯥꯜꯅ, "ꯄꯥꯕꯨꯡ, ꯇꯨ ꯌꯦꯡꯉꯣ, ꯂꯩꯔꯦ, ꯂꯩꯔꯦ!" ꯇꯣꯝꯆꯧ, "ꯏꯁ, ꯑꯁꯦꯡꯕꯅꯤꯅꯦ ꯁꯤꯗꯤ, ꯂꯩꯔꯦꯅꯦ ꯇꯁꯦꯡꯅ꯫ ꯏꯕꯨꯡꯉꯣ, ꯏꯄꯥꯗꯤ ꯀꯝꯂꯥꯛꯀꯁꯤ ꯅꯤꯛꯄꯅꯕꯨ ꯂꯣꯏꯔꯦꯅꯦ꯫ ꯏꯃꯥ ꯏꯄꯦꯝꯃ, ꯀꯔꯤ ꯃꯇꯧꯅꯦꯒꯦ ꯁꯤꯗꯤ?" ꯇꯣꯃꯥꯜꯅ, "ꯄꯥꯕꯨꯡ, ꯑꯩ ꯀꯤꯕꯅ ꯂꯣꯏꯔꯦ, ꯆꯪꯉꯁꯤ ꯄꯥꯕꯨꯡ꯫" ꯇꯣꯝꯆꯧꯅ, "ꯆꯪꯉꯣ, ꯆꯪꯉꯣ, ꯆꯪꯁꯤ꯫ ꯃꯁꯤꯗꯤ ꯐꯤꯕꯝ ꯑꯃꯅꯤ꯫ ꯏꯃꯥꯅ ꯄꯣꯛꯄꯗꯒꯤ ꯉꯁꯤꯒꯤ ꯊꯧꯗꯣꯛ ꯑꯁꯤꯅ ꯑꯍꯥꯟꯕꯅꯤ ꯏꯄꯥꯗꯤ꯫" ꯇꯣꯃꯥꯜꯅ, "ꯏꯄꯨ ꯗꯣꯖꯣꯗꯤ ꯇꯥꯗꯕ ꯖꯥꯠꯂꯥ? ꯄꯥꯕꯨꯡ, ꯃꯥꯗꯤ ꯃꯇꯣꯝꯇꯒ ꯂꯩꯔꯦ, ꯀꯤꯗꯕ ꯖꯥꯠꯂꯥ?" ꯇꯣꯝꯆꯧꯅ, "ꯈꯪꯗꯦꯅꯦ, ꯑꯍꯟꯒ ꯑꯣꯏꯕꯒ ꯃꯥꯅꯕꯨ ꯍꯦꯟꯅ ꯀꯤꯔꯝꯒꯅꯤ꯫ ꯑꯣꯟꯊꯣꯛꯄꯒꯤ ꯃꯇꯧꯅꯤꯗ꯫" ꯇꯣꯃꯥꯜꯅ, "ꯄꯥꯕꯨꯡ, ꯑꯩꯗꯤ ꯌꯥꯝ ꯀꯤꯖꯩꯌꯦ꯫" ꯁꯨꯝꯅ ꯍꯥꯏꯅꯗꯨꯅ ꯃꯄꯥ ꯃꯆꯥꯗꯨ ꯂꯩꯔꯤꯉꯩ ꯃꯈꯣꯜꯗꯨꯁꯨ ꯇꯞꯅ ꯇꯞꯅ ꯂꯦꯞꯈ꯭ꯔꯦ꯫ ꯃꯄꯥ ꯇꯣꯝꯆꯧꯅ ꯍꯥꯏꯔꯛꯂꯤ, "ꯃꯈꯣꯜꯁꯤꯗꯤ ꯂꯦꯞꯈ꯭ꯔꯦꯅꯦ꯫ ꯃꯁꯤ ꯂꯩꯔꯤꯕ꯭ꯔꯥ ꯍꯥꯏꯅ ꯑꯃꯨꯛꯇꯪ ꯌꯦꯡꯁꯤꯗꯣ꯫" ꯇꯣꯃꯥꯜꯅ, "ꯄꯥꯕꯨꯡ, ꯌꯦꯡꯉꯔꯣꯏꯁꯦ꯫ ꯑꯩꯗꯤ ꯌꯥꯝ ꯀꯤꯖꯩꯌꯦ꯫" ꯇꯣꯝꯆꯧꯅ, "ꯀꯤꯒꯅꯨ, ꯀꯤꯒꯅꯨ, ꯏꯄꯥ ꯂꯩꯔꯤꯁꯤꯗꯤ꯫ ꯏꯄꯥ ꯌꯦꯡꯒꯦ ꯇꯞꯅ, ꯅꯪ ꯂꯦꯡꯗꯅ ꯐꯝꯂꯝꯃꯨꯀꯣ꯫" ꯇꯣꯃꯥꯜꯁꯨ, "ꯍꯣꯏ ꯄꯥꯕꯨꯡ꯫" ꯁꯤ ꯍꯥꯏꯅ ꯇꯣꯝꯆꯧ ꯃꯄꯥꯜ ꯊꯣꯛꯇꯨꯅ ꯉꯁꯥꯏ ꯂꯩꯍꯧꯕꯗꯨ ꯌꯦꯡꯕꯗ ꯇꯣꯝꯆꯧꯅ, "ꯏꯁ, ꯁꯤꯗꯤ ꯀꯅꯥꯝꯇꯕꯨ ꯂꯩꯕ ꯎꯗꯦꯅꯦ꯫ "ꯏꯁ, ꯂꯩꯇꯦꯅꯦ꯫ ꯂꯥꯏ ꯐꯠꯇꯕꯁꯤꯕꯨ ꯀꯝꯗꯧꯅ ꯑꯩꯒꯤ ꯏꯪꯈꯣꯜꯁꯤꯗ ꯂꯩꯔꯤꯕ?" ꯇꯣꯝꯆꯧꯅ, "ꯀꯅꯥꯝꯇ ꯂꯩꯇꯦ꯫ ꯑꯩꯒꯤ ꯋꯥꯈꯜꯅ ꯃꯤꯠ ꯐꯠꯇꯕꯒꯤ ꯃꯁꯤꯟ ꯃꯔꯥꯡ ꯑꯣꯏꯅ ꯎꯔꯕ ꯖꯥꯠꯂꯥ?" ꯅꯨꯃꯤꯠꯇꯨꯃꯗꯤ ꯋꯥꯈꯜꯗ ꯆꯤꯡꯅꯕ ꯑꯃꯒ ꯂꯣꯏꯅꯅ ꯍꯧꯈꯤ꯫ ꯑꯗꯨꯕꯨ ꯍꯟꯗꯛ ꯃꯔꯛ ꯃꯈꯣꯏꯒꯤ ꯏꯃꯨꯡꯗ ꯊꯣꯛꯂꯤꯕ ꯊꯧꯗꯣꯛꯁꯤꯡ ꯑꯁꯤꯕꯨ ꯀꯔꯤꯅꯣ ꯍꯥꯏꯗꯅ ꯈꯟꯅꯔꯤ꯫ ꯃꯇꯝ ꯈꯔꯁꯨ ꯑꯗꯨꯃꯛ ꯍꯧꯈꯤꯔꯝꯃꯤ꯫ ꯅꯣꯡꯃꯒꯤ ꯃꯇꯝꯅꯤ꯫ ꯇꯣꯝꯕꯤ ꯂꯥꯛꯇꯨꯅ ꯃꯄꯨꯔꯣꯏꯕ ꯍꯜꯂꯛꯄꯒꯤ ꯄꯥꯎ ꯄꯤꯔꯝꯂꯤ꯫ ꯑꯃꯥꯏꯕ ꯀꯦꯡꯕ ꯎꯅꯕ ꯂꯥꯛꯂꯤ꯫ ꯀꯦꯡꯕꯅ, "ꯑꯩꯅ ꯌꯦꯡꯕꯗꯁꯨ ꯅꯈꯣꯏꯒꯤꯁꯦ ꯇꯤꯟꯃꯨ ꯂꯥꯏꯃꯨ ꯈꯔꯅ ꯌꯦꯠꯂꯤ꯫ ꯑꯋꯥꯡ ꯄꯥꯡꯕ ꯂꯣꯝꯗꯒꯤ ꯂꯥꯛꯄ ꯐꯠꯇꯕ ꯇꯤꯟꯃꯨ ꯂꯥꯏꯃꯨ ꯑꯣꯏꯒꯗꯧꯔꯤ꯫ ꯈꯔꯗꯤ ꯂꯨꯗꯧꯔꯤ꯫" ꯌꯥꯝꯕꯤꯅ, "ꯑꯣꯖꯥ ꯃꯥꯏꯕꯅ ꯑꯃꯨꯛꯇ ꯐꯅꯕ ꯂꯥꯌꯦꯡꯕꯤꯌꯨ꯫ ꯏꯆꯥ ꯅꯤꯄꯥꯁꯨ ꯃꯇꯣꯝꯇꯅꯤ꯫ ꯏꯆꯥꯁꯤꯁꯨ ꯁꯣꯏꯇ꯭ꯔꯪ ꯄꯥꯇ꯭ꯔꯪ ꯂꯣꯟꯗꯨꯅ ꯂꯩ꯫ ꯃꯃꯤꯠꯇ ꯂꯥꯏ ꯐꯠꯇꯕ ꯎꯔꯦ ꯎꯔꯦꯗꯅ ꯑꯃꯨꯛꯇꯣꯏꯕ ꯂꯩꯐꯝ ꯈꯪꯉꯕ ꯅꯠꯇꯦ꯫ ꯃꯄꯥ ꯏꯕꯥꯅꯤꯁꯨ ꯃꯥꯒꯤ ꯈꯟꯕꯗ ꯋꯥꯕꯅ ꯂꯣꯏꯔꯕꯅꯤ꯫" ꯀꯦꯡꯕꯅ, "ꯌꯥꯅꯤ, ꯌꯥꯅꯤ, ꯐꯅꯕ ꯇꯧꯁꯤ꯫ ꯏꯆꯥꯗꯣ ꯆꯦꯛꯁꯤꯟꯅ ꯁꯦꯟꯅꯕꯤꯌꯨꯗꯣ꯫" ꯌꯥꯝꯕꯤꯅ, "ꯍꯣꯔꯦꯟ ꯅꯨꯃꯤꯗꯥꯡꯁꯦ ꯉꯥꯏꯍꯥꯛꯇ ꯑꯩꯈꯣꯏꯗ ꯂꯦꯡꯕꯤꯔꯛꯎꯗꯣ ꯑꯣꯖꯥ꯫" ꯀꯦꯡꯕꯅ, "ꯐꯅꯤ, ꯐꯅꯤ, ꯍꯣꯔꯦꯟ ꯍꯦꯛꯇ ꯂꯥꯛꯂꯒꯦ꯫" ꯃꯥꯏꯕ ꯀꯦꯡꯕ ꯇꯣꯃꯥꯜꯕꯨ ꯂꯥꯌꯦꯡꯕ ꯂꯥꯛꯂꯝꯃꯤ꯫ ꯅꯨꯃꯤꯗꯥꯡꯒꯤ ꯃꯇꯝꯅꯤ꯫ ꯊꯥꯁꯨ ꯊꯣꯛꯇꯕ, ꯊꯥꯁꯤ ꯅꯨꯃꯤꯠꯇꯒꯤꯁꯨ ꯍꯦꯟꯅ ꯃꯝꯃꯤ ꯍꯥꯏꯕ ꯌꯥꯏ꯫ ꯅꯨꯃꯤꯠꯇꯣ ꯑꯣꯟꯊꯣꯛꯅ ꯊꯤꯅ ꯃꯝꯈ꯭ꯔꯦ꯫ ꯏꯆꯤꯛ ꯍꯦꯛ ꯆꯤꯛꯏ ꯈꯨꯜ ꯂꯩꯀꯥꯏꯗꯣ꯫ ꯀꯦꯡꯕꯅ ꯏꯛꯁꯨ, ꯏꯛꯁꯨ, ꯁꯨ, ꯇꯤꯟꯃꯨ ꯂꯥꯏꯃꯨ ꯄꯨꯝꯕ ꯇꯤꯟꯈꯦꯠꯂꯕꯅꯤ, ꯂꯥꯏꯈꯦꯠꯂꯕꯅꯤ, ꯍꯜꯂꯨ ꯍꯩ, ꯅꯇꯤꯐꯝꯗ ꯇꯦꯔꯣ, ꯅꯍꯟꯐꯝꯗ ꯍꯜꯂꯨ ꯍꯩ꯫ ꯒꯨꯔꯨ ꯁꯤꯗꯕꯒꯤ ꯌꯥꯊꯪꯅꯤ꯫ ꯁꯣꯝꯗ ꯂꯥꯏ ꯈꯣꯏꯔꯝꯕ ꯑꯃꯥꯏꯕ ꯀꯦꯡꯕ ꯂꯥꯛꯈꯤ ꯍꯥꯏꯕ ꯗꯣꯖꯣꯁꯨ ꯈꯪꯂꯝꯃꯤ꯫ ꯑꯗꯨꯅ ꯗꯣꯖꯣ ꯁꯦꯝ ꯁꯥꯗꯨꯅ ꯂꯩꯔꯕꯅꯤ꯫ ꯑꯃꯥꯏꯕꯅ ꯉꯥꯛꯊꯣꯛꯅꯕ ꯇꯧꯔꯤꯕꯗꯨꯗ ꯃꯍꯥꯛꯁꯨ ꯃꯍꯥꯛꯀꯤ ꯍꯩꯖꯕ ꯃꯍꯩ ꯁꯤꯖꯤꯟꯅꯗꯨꯅ ꯁꯥꯊꯤ ꯁꯥꯊꯤꯔꯕ ꯂꯥꯏꯔꯣꯜ ꯀꯌꯥ ꯂꯣꯟꯗꯨꯅ ꯂꯥꯏ ꯐꯠꯇꯕ ꯑꯃ ꯀꯧꯗꯨꯅ ꯁꯥꯟꯅꯔꯤ꯫ ꯀꯦꯡꯕꯅ ꯏꯛꯁꯨ꯫ ꯇꯣꯝꯆꯧꯅ, "ꯑꯣꯖꯥ ꯃꯥꯏꯕ, ꯃꯩꯁꯤꯁꯨ ꯃꯨꯠꯈ꯭ꯔꯦ, ꯑꯩ ꯄꯨꯗꯣꯟ ꯊꯥꯡꯒꯠꯆꯔꯛꯀꯦ꯫" ꯇꯥꯟꯖꯥꯁꯤꯗ ꯌꯥꯝꯅ ꯀꯟꯕ ꯁꯧꯝ ꯅꯥꯏꯕ ꯅꯨꯡꯁꯤꯠ ꯑꯃꯒ ꯂꯣꯏꯅꯅ ꯃꯈꯣꯜ ꯑꯀꯟꯕ ꯑꯀꯤꯕ ꯑꯃꯒ ꯂꯣꯏꯅꯅ ꯇꯥꯔꯛꯈꯤ꯫ ꯃꯌꯥꯝꯗꯣ ꯂꯣꯏꯅ ꯏꯈꯪ ꯈꯪꯉꯤ, ꯃꯤꯄꯥꯏꯅꯔꯤ꯫ ꯑꯗꯨꯕꯨ ꯑꯃꯥꯏꯕ ꯀꯦꯡꯕ ꯂꯩꯕꯅ ꯈꯔ ꯃꯈꯩꯗꯤ ꯐꯩ꯫ ꯌꯥꯝꯕꯤꯅ, "ꯑꯣꯖꯥ ꯃꯥꯏꯕ, ꯀꯔꯤꯅꯣ ꯇꯥꯔꯤꯕ ꯃꯈꯣꯜꯁꯤꯕꯨ? ꯑꯃꯨꯛꯇ ꯇꯥꯈꯤꯗ꯭ꯔꯤ꯫ ꯃꯁꯤꯗꯤ ꯏꯁꯥꯒꯁꯦ ꯁꯕꯨꯡ ꯁꯕꯨꯡꯕꯨ ꯂꯥꯎꯏꯗ꯫" ꯇꯣꯝꯆꯧꯅ, "ꯃꯁꯤꯃꯛꯅꯤ ꯑꯣꯖꯥ, ꯅꯪꯅ ꯅꯣꯡꯃ ꯏꯆꯥ ꯅꯤꯄꯥꯒ ꯑꯩꯒꯁꯨ ꯑꯍꯤꯡ ꯑꯃ, ꯃꯁꯤꯃꯛꯅꯤ ꯑꯣꯖꯥ, ꯅꯣꯡꯃ ꯏꯆꯥ ꯅꯤꯄꯥꯒ ꯑꯩꯒꯅꯁꯨ ꯑꯍꯤꯡ ꯑꯃꯗ ꯇꯥꯈꯤꯕ, ꯑꯗꯨꯒ ꯊꯣꯛꯂꯨꯔꯕꯗꯤ ꯐꯤꯃꯨ ꯁꯦꯠꯄ, ꯃꯈꯣꯡ ꯂꯩꯕꯥꯛ ꯊꯦꯡꯗꯕ ꯌꯦꯅꯈꯥꯗ ꯂꯩꯔꯝꯈꯤꯕ, ꯃꯁꯝꯒ ꯁꯥꯡꯂꯗꯅ ꯏꯐꯥ ꯐꯥꯔꯒ꯫" ꯀꯦꯡꯕꯅ, "ꯐꯠꯇ꯭ꯔꯕ ꯂꯥꯏ ꯑꯁꯤꯅ ꯁꯥꯟꯅꯔꯤꯕꯅꯤ, ꯅꯈꯣꯏꯕꯨ ꯈꯤꯌꯥꯟ ꯈꯪꯍꯜꯂꯤꯕꯅꯤ꯫ ꯀꯩꯁꯨ ꯇꯧꯔꯣꯏ, ꯃꯥꯅ ꯉꯝꯕ ꯌꯥꯕ꯭ꯔꯗꯣ?" ꯁꯨꯝꯅ ꯍꯥꯏꯅꯔꯤꯉꯩ ꯇꯥꯟꯖꯥ ꯑꯁꯤꯗ ꯃꯄꯥꯜꯗꯒꯤ ꯐꯛꯂꯣꯡꯅ ꯈꯥꯕ ꯇꯣꯃꯥꯜꯒꯤ ꯀꯥꯗꯨꯗ ꯂꯥꯏ ꯐꯠꯇꯕꯗꯨꯅ ꯊꯣꯛ ꯊꯣꯛ ꯅꯣꯝꯃꯛꯂꯤ꯫ ꯃꯈꯣꯜꯗꯨꯗ ꯇꯣꯃꯥꯜ ꯏꯈꯪ ꯈꯪꯅ ꯂꯥꯎꯔꯛꯂꯤ, "ꯏꯃꯥ, ꯑꯩ ꯀꯤꯖꯩꯌꯦ!" ꯌꯥꯝꯕꯤꯅ, "ꯏꯃꯥ ꯂꯩꯌꯦ, ꯀꯔꯤꯁꯨ ꯇꯧꯔꯣꯏꯁꯦ꯫ ꯏꯁ, ꯀꯩ ꯃꯇꯧꯅꯦꯒꯦ ꯑꯣꯖꯥ ꯃꯥꯏꯕ, ꯀꯝꯗꯧꯅꯤ?" ꯀꯦꯡꯕꯅ, "ꯑꯩ ꯑꯃꯨꯛꯇꯪ ꯂꯩꯇꯥꯏꯅꯒꯦ꯫ ꯍꯩꯠ, ꯏꯛꯁꯨ, ꯏꯛꯁꯨ, ꯍꯜꯂꯣ ꯍꯩ, ꯍꯜꯂꯣ ꯍꯩ꯫ ꯇꯤꯟꯃꯨ ꯂꯥꯏꯃꯨ, ꯅꯈꯣꯏꯒ ꯇꯥꯏꯕꯪ ꯃꯤꯑꯣꯏꯕ ꯑꯩꯈꯣꯏꯒ ꯂꯩꯃꯤꯟꯅꯕ ꯌꯥꯔꯣꯏ ꯍꯩ꯫ ꯅꯈꯣꯏꯒ ꯑꯩꯈꯣꯏꯒ ꯆꯤꯟꯖꯥꯛ ꯃꯥꯟꯅꯗꯦ, ꯍꯤꯡꯕ ꯃꯥꯟꯅꯗꯦ꯫ ꯍꯜꯂꯣ ꯍꯩ, ꯍꯜꯂꯣ ꯍꯩ, ꯅꯟꯐꯝꯗ ꯍꯜꯂꯨꯅꯦ꯫" ꯇꯣꯝꯆꯧꯅ, "ꯑꯣꯖꯥ, ꯌꯨꯝꯊꯛꯇ ꯃꯤ ꯆꯠꯄꯒꯨꯝ ꯇꯧꯔꯦꯅꯦ꯫" ꯇꯣꯃꯥꯜꯅ, "ꯆꯠꯂꯦ, ꯆꯠꯂꯦ, ꯏꯃꯥ, ꯆꯠꯂꯦ ꯃꯊꯛꯇ꯫ ꯑꯩ ꯀꯤꯌꯦ, ꯑꯩ ꯀꯤꯌꯦ, ꯏꯃꯥ꯫" ꯌꯥꯝꯕꯤꯅ, "ꯍꯣꯏꯅꯦ, ꯆꯠꯂꯦꯅꯦ ꯁꯤꯗꯤ꯫ ꯏꯁ, ꯍꯔꯦ, ꯍꯔꯦ꯫ ꯑꯣꯖꯥ, ꯁꯨꯝꯅ ꯁꯨꯝ ꯂꯦꯞꯄ ꯅꯥꯏꯗꯦꯅꯦ, ꯀꯤꯕꯅꯕꯨ ꯂꯣꯏꯔꯦ ꯑꯩꯈꯣꯏꯗꯤ꯫" ꯇꯣꯃꯥꯜꯅ, "ꯏꯃꯥ, ꯑꯩꯕꯨ ꯅꯨꯡꯇꯤꯒꯤ ꯃꯁꯤꯒꯤ ꯂꯥꯏ ꯐꯠꯇꯕꯁꯤꯅ ꯁꯥꯟꯅꯁꯤ ꯂꯥꯛꯑꯣꯗꯅ ꯑꯗꯨꯝ ꯀꯧꯊꯣꯛꯂꯤꯕ꯫ ꯑꯩ ꯀꯤꯌꯦ, ꯏꯃꯥ꯫" ꯀꯦꯡꯕꯅ, "ꯍꯩ, ꯌꯨꯝ ꯁꯤꯗꯕ, ꯍꯩꯆꯨ, ꯍꯩꯆꯨ꯫" ꯀꯦꯡꯕꯅ ꯑꯁꯨꯝꯅ ꯁꯣꯟꯕꯗꯒꯤꯗꯤ ꯍꯦꯟꯖꯤꯜꯂꯛꯄ ꯉꯝꯗ꯭ꯔꯗꯨꯅ ꯂꯥꯏ ꯐꯠꯇꯕꯗꯨ ꯍꯟꯈ꯭ꯔꯦ꯫ ꯉꯥꯏꯍꯥꯛꯀꯤ ꯃꯇꯨꯡꯗ ꯂꯦꯞꯈ꯭ꯔꯦ꯫ ꯀꯦꯡꯕꯅ, "ꯉꯁꯤꯒꯤꯗꯤ ꯀꯔꯤꯁꯨ ꯊꯣꯏꯗꯣꯛꯄ ꯇꯧꯔꯔꯣꯏꯗ, ꯑꯩꯅ ꯉꯥꯛꯊꯣꯛꯄꯤꯔꯝꯂꯕꯅꯤ꯫ ꯑꯗꯨꯕꯨ ꯃꯈꯥ ꯇꯥꯅ ꯂꯤꯐꯦꯠ ꯂꯤꯐꯦꯠ ꯈꯔ ꯈꯔꯗꯤ ꯂꯥꯛꯈꯤꯒꯗꯕ ꯃꯥꯜꯂꯤ꯫ ꯑꯗꯨꯅ ꯍꯪꯆꯤꯠꯁꯦ ꯂꯥꯏ ꯐꯠꯇꯕ ꯈꯨꯔꯨꯝꯕꯗ ꯌꯥꯝꯅ ꯐꯕ ꯅꯨꯃꯤꯠꯅꯤ, ꯇꯠꯅꯕ ꯅꯨꯃꯤꯠꯅꯤ꯫ ꯑꯗꯨꯅ ꯅꯨꯃꯤꯠ ꯑꯗꯨ ꯑꯔꯣꯏꯕ ꯑꯣꯏꯅ ꯑꯃꯨꯛꯇꯪ ꯈꯨꯔꯨꯝꯁꯤ꯫ ꯃꯗꯨ ꯅꯠꯇ꯭ꯔꯕꯗꯤ ꯅꯈꯣꯏꯒꯤ ꯏꯃꯨꯡꯁꯦ ꯃꯃꯩꯗꯗꯤ ꯃꯤꯁꯤ ꯃꯤꯅꯥ ꯊꯣꯛꯂꯛꯄ ꯌꯥꯏꯅꯦ꯫ ꯐꯔꯦ, ꯐꯔꯦ꯫ ꯀꯩꯁꯨ ꯀꯤꯒꯅꯨ꯫ ꯑꯩꯅ ꯌꯥꯜꯂꯝꯂꯤꯕ ꯄꯣꯂꯥꯡ ꯃꯆꯥꯁꯦ ꯑꯩ ꯂꯥꯛꯇ꯭ꯔꯤ ꯐꯥꯎꯕ ꯑꯗꯨꯃꯛ ꯀꯥꯏꯗꯅ ꯊꯝꯂꯝꯃꯨꯀꯣ꯫ ꯑꯩꯁꯨ ꯍꯟꯅꯕ ꯇꯧꯔꯒꯦ꯫" ꯇꯣꯝꯆꯧꯅ, "ꯌꯥꯝ ꯅꯨꯡꯉꯥꯏꯖꯔꯦ ꯑꯣꯖꯥ, ꯁꯣꯏꯕꯤꯕ ꯌꯥꯗꯦꯀꯣ, ꯍꯪꯆꯤꯠ ꯇꯠꯅꯕ ꯅꯨꯃꯤꯠꯇꯣ꯫ ꯑꯣꯖꯥ ꯃꯥꯏꯕ, ꯑꯩ ꯊꯤꯟꯗꯣꯛꯆꯒꯦ꯫" ꯀꯦꯡꯕꯅ, "ꯌꯥꯗꯦ, ꯌꯥꯗꯦ, ꯊꯤꯟꯗꯣꯛꯂꯅꯨ꯫ ꯑꯩꯅ ꯍꯦꯛ ꯊꯣꯛꯈꯤꯕꯒ ꯊꯣꯡꯁꯤ ꯆꯦꯠꯅ ꯂꯣꯟꯁꯤꯜꯂꯨ꯫ ꯑꯗꯨꯒ ꯄꯣꯊꯥꯔꯣ꯫ ꯑꯩꯍꯥꯛꯇꯤ ꯂꯥꯏꯁꯣꯜ ꯇꯧꯗꯨꯅ ꯏꯁꯥ ꯉꯥꯛꯊꯣꯛꯅꯕ ꯁꯣꯟꯗꯨꯅ ꯌꯨꯝ ꯌꯧꯅꯕ ꯆꯠꯈ꯭ꯔꯒꯗꯕꯅꯤ꯫" ꯁꯨꯝꯅ ꯅꯨꯃꯤꯠꯇꯨ ꯍꯧꯈ꯭ꯔꯦ꯫ ꯃꯊꯪꯒꯤ ꯅꯨꯃꯤꯠꯅꯤ꯫ ꯗꯣꯖꯣ ꯈꯔ ꯁꯥꯎꯔꯞ ꯇꯣꯝꯆꯧꯗ ꯋꯥ ꯈꯔ ꯍꯥꯏꯕ ꯂꯥꯛꯂꯤ꯫ "ꯍꯥꯏ ꯇꯣꯝꯆꯧ, ꯊꯣꯛꯂꯛꯎ, ꯋꯥ ꯍꯥꯏꯒꯦ ꯂꯥꯎ꯫" ꯇꯣꯝꯆꯧꯅ, "ꯏꯄꯜ, ꯀꯔꯤ ꯂꯩꯔꯦ? ꯇꯍꯥ ꯇꯍꯥ ꯂꯥꯛꯄꯤꯕꯗꯤ ꯀꯩꯗꯧꯕ ꯌꯥꯎꯔꯒꯦ?" ꯗꯣꯖꯣꯅ, "ꯏꯁ, ꯀꯔꯤ ꯂꯩꯔꯒꯦ ꯀꯥꯏꯅꯒ? ꯀꯔꯤꯒꯤꯅꯣ ꯅꯣꯏꯅ ꯑꯩꯒꯤ ꯋꯥꯕꯨ ꯊꯧꯑꯣꯏꯗ꯭ꯔꯤꯕ, ꯍꯥ? ꯑꯩꯅ ꯂꯥꯏꯗꯨ ꯈꯣꯏꯔꯝꯕꯤꯒꯦ ꯍꯥꯏꯔꯒ ꯅꯣꯏꯅ ꯃꯥꯏꯕꯒ ꯇꯥꯟꯅꯔꯗꯅ, ꯍꯥ? ꯅꯣꯏꯅ ꯇꯧꯔꯤꯕ ꯃꯑꯣꯡꯗꯨꯗꯤ ꯑꯩꯕꯨ ꯎꯁꯤꯠꯇꯕ ꯅꯠꯇ꯭ꯔꯣ? ꯃꯁꯣꯡ ꯄꯥꯛ ꯅꯥꯏꯗꯕ ꯌꯨꯝꯊꯪꯅꯕꯅꯤ, ꯂꯩꯇ ꯂꯥꯏꯔ ꯑꯋꯥ ꯑꯅꯥ ꯇꯥꯊꯣꯛ ꯇꯥꯁꯤꯟ ꯇꯧꯅꯗꯨꯅ ꯂꯩꯃꯤꯟꯅꯁꯤ ꯍꯥꯏꯕꯒꯤ ꯋꯥꯅꯤ꯫" ꯇꯣꯝꯆꯧꯅ, "ꯏꯄꯜ, ꯑꯗꯨꯒꯤꯗꯤ ꯂꯥꯟꯅ ꯈꯟꯕꯤꯅꯨ꯫ ꯑꯃꯥꯏꯕ ꯀꯦꯡꯕꯗꯣ ꯍꯥꯟꯅ ꯍꯥꯏꯔꯨꯕꯁꯦ ꯑꯅꯤ ꯑꯍꯨꯝꯂꯛ ꯁꯨꯔꯕꯗꯨꯗ ꯇꯧꯕꯅꯤ꯫ ꯏꯄꯜ ꯁꯥꯎꯕꯤꯈꯤꯅꯨ, ꯍꯥꯏꯖꯤꯜꯂꯨꯕ ꯀꯧꯕꯅꯤꯅ ꯍꯦꯛ ꯅꯨꯡꯉꯥꯏꯇꯗꯅ ꯇꯧꯕꯅꯤ꯫ ꯑꯗꯨꯒ ꯏꯄꯜ, ꯑꯃꯥꯏꯕ ꯀꯦꯡꯕꯅ ꯇꯧꯕꯗꯒꯤ ꯈꯔ ꯃꯈꯩꯗꯤ ꯐꯕ꯭ꯔꯥ ꯈꯜꯂꯤꯕꯅꯤ ꯅꯆꯥꯗꯤ꯫" ꯗꯣꯖꯣꯅ, "ꯐꯅꯤ, ꯐꯅꯤ, ꯐꯅꯤꯕ꯫ ꯅꯣꯏꯅ ꯇꯧꯔꯤꯕꯁꯤꯗꯤ ꯎꯁꯤꯠꯇꯕꯒꯤ ꯊꯧꯑꯣꯡꯅꯤ꯫ ꯑꯍꯜ ꯂꯃꯟꯅ ꯍꯥꯏꯕ ꯂꯧꯗꯕ ꯅꯣꯏꯗꯤ ꯑꯋꯥꯐꯝꯗ ꯇꯥꯅꯤ ꯍꯥꯏꯕꯁꯦ ꯀꯥꯎꯅꯨ ꯍꯩ꯫ ꯑꯩ ꯆꯠꯂꯦ꯫" ꯇꯣꯝꯆꯧꯅ, "ꯏꯄꯜ, ꯑꯃꯨꯛꯇ꯫" ꯋꯥ ꯍꯥꯏꯕꯒ ꯇꯥꯗꯈꯩ ꯗꯣꯖꯣ ꯌꯥꯝꯅ ꯁꯥꯎꯅ ꯊꯣꯛꯈꯤ꯫ ꯑꯍꯤꯡ ꯃꯇꯝꯗ ꯌꯧꯔꯛꯈꯤꯁꯅꯨ ꯃꯄꯨꯛꯅꯤꯡꯗ ꯁꯤꯡꯅꯗꯨꯅ ꯆꯠꯈꯤ꯫ ꯍꯥꯏꯕꯒ ꯇꯧꯕꯒ ꯑꯍꯤꯡ ꯃꯇꯝ ꯑꯣꯏꯔꯛꯂꯤꯗꯣ꯫ ꯅꯍꯥꯟ ꯃꯈꯩꯗꯒꯤ ꯉꯁꯤ ꯑꯍꯤꯡꯁꯤꯅ ꯑꯃꯨꯛꯀ ꯍꯦꯟꯅ ꯂꯥꯏ ꯊꯥꯖꯤꯟꯕ ꯑꯃꯗꯤ ꯇꯝꯅꯕꯅ ꯂꯣꯏꯔꯦꯗꯣ꯫ ꯇꯣꯃꯥꯜꯅ, "ꯏꯃꯥ! ꯏꯃꯥ!" ꯇꯣꯝꯆꯧꯅ, "ꯀꯩꯗꯧꯔꯦꯅꯦ ꯏꯆꯥ?" ꯇꯣꯃꯥꯜ ꯋꯥꯗꯤ ꯍꯥꯏꯗꯅ ꯑꯌꯦꯡꯕ ꯑꯃꯗ ꯌꯦꯡꯂꯒ ꯃꯈꯨꯠ ꯊꯤꯡꯗꯨꯅ ꯇꯥꯛꯂꯤ꯫ ꯇꯣꯝꯆꯧꯁꯨ ꯃꯆꯥꯅ ꯃꯈꯨꯠ ꯊꯤꯜꯂꯤꯕ ꯑꯗꯣꯝꯗ ꯌꯦꯡꯂꯤ꯫ ꯎꯔꯦ ꯌꯦꯡꯂꯨꯕꯗꯗꯤ ꯌꯨꯝꯒꯤ ꯐꯥꯏꯔꯦꯜ ꯃꯊꯛꯇꯒꯤ ꯇꯥꯔꯛꯄꯗꯨꯅ ꯐꯛꯂꯣꯡꯒꯤ ꯐꯛꯂꯥꯡ ꯑꯗꯨꯗ ꯏ ꯃꯔꯤꯛ ꯃꯔꯤꯛ ꯆꯦꯟꯊꯔꯛꯂꯤꯕꯗꯨ꯫ ꯇꯣꯝꯆꯧꯅ, "ꯏꯁ ꯃꯃꯥ, ꯁꯤꯗꯤ ꯏꯅꯤꯅꯦ꯫ ꯀꯗꯥꯏꯗꯒꯤꯅꯣ ꯁꯤꯗꯤ?" ꯌꯥꯝꯕꯤꯅ, ꯃꯣꯏ ꯄꯥꯕꯨꯡ ꯉꯁꯤꯁꯨ ꯑꯃꯨꯛ ꯂꯥꯏ ꯐꯠꯇꯕꯗꯨꯅ ꯇꯧꯔꯛꯂꯕ ꯖꯥꯠꯂꯥ?" ꯇꯣꯝꯆꯧꯅ, "ꯁꯥꯒꯤ ꯏꯕꯨ ꯑꯣꯏꯔꯤꯕ꯭ꯔꯥ, ꯅꯠꯇ꯭ꯔꯒꯅ ꯃꯤꯒꯤ ꯏꯔꯤꯛꯄꯨ ꯑꯣꯏꯔꯤꯕ꯭ꯔꯥ?" ꯌꯥꯝꯕꯤꯅ, "ꯃꯣꯏ ꯄꯥꯕꯨꯡ ꯀꯝꯗꯧꯅꯤ ꯁꯤꯗꯤ? ꯑꯣꯖꯥ ꯃꯥꯏꯕꯅ ꯍꯥꯏꯕ ꯅꯨꯃꯤꯠꯇꯨꯗꯤ ꯍꯌꯦꯡꯅꯤ꯫ ꯀꯝꯗꯧꯅꯤ? ꯑꯍꯤꯡꯁꯤꯗ ꯀꯧꯕ ꯆꯠꯄꯁꯨ꯫ ꯀꯩꯅꯣꯕ ꯑꯩꯈꯣꯏꯅ ꯇꯧꯗꯧꯔꯤꯕꯁꯤ?" ꯇꯣꯝꯆꯧꯅ, "ꯍꯥꯏ ꯃꯃꯥ, ꯑꯩ ꯆꯠꯇꯨꯅ ꯑꯃꯨꯛꯇ ꯀꯧꯔꯨꯒꯦ, ꯑꯗꯨꯒ ꯌꯦꯡꯍꯟꯁꯤ꯫" ꯌꯥꯝꯕꯤꯅ, "ꯑꯁ, ꯐꯤꯕꯝꯁꯤꯗ ꯏꯃꯥ ꯏꯆꯥꯗ ꯂꯩꯍꯧꯕ ꯉꯝꯂꯣꯏ ꯄꯥꯕꯨꯡ꯫" ꯇꯣꯝꯆꯧꯅ, "ꯀꯨꯏꯔꯣꯏ, ꯉꯥꯏꯍꯥꯛꯇꯅꯤ꯫" ꯁꯨꯝꯅ ꯆꯠꯅꯕ ꯂꯥꯡꯅꯔꯤꯉꯩ ꯇꯥꯟꯖꯥ ꯑꯁꯤꯗ ꯊꯣꯡ ꯑꯃꯨꯛ ꯅꯝꯂꯛꯂꯤ꯫ ꯌꯨꯝꯊꯛꯇꯅ ꯃꯤ ꯑꯃꯅ ꯆꯠꯄꯒꯤ ꯃꯈꯣꯜ, ꯌꯦꯅꯈꯥꯗꯅ ꯁꯤꯡ ꯈꯥꯏꯔꯤ꯫ ꯐꯛꯂꯣꯡꯗꯨꯅ ꯗꯣꯛ ꯗꯣꯛ ꯁꯨꯔꯛꯄꯒꯨꯝ ꯇꯥꯔꯤ꯫ ꯃꯈꯣꯟ ꯂꯣꯏꯔꯦ ꯑꯃꯨꯛ ꯇꯣꯏꯕ꯫ ꯅꯨꯃꯤꯠ ꯑꯗꯨꯃꯗꯤ ꯃꯇꯝ ꯑꯃ ꯈꯥꯛꯇꯅ ꯄꯨꯟꯅ ꯊꯣꯛꯂꯔꯤ꯫ ꯇꯣꯝꯆꯧ ꯅꯨꯄꯥꯅꯤ ꯍꯥꯏꯖꯕꯒꯤ ꯋꯥꯅꯤ, ꯃꯥꯏꯕ ꯀꯧꯕ ꯆꯠꯄ ꯃꯈꯣꯡ ꯊꯥꯡꯕ ꯐꯥꯎꯕ ꯉꯝꯖꯗ꯭ꯔꯤ꯫ ꯃꯇꯩ ꯃꯅꯥꯎ ꯑꯃꯗꯤ ꯃꯆꯥ ꯃꯈꯣꯏ ꯑꯍꯨꯝꯗꯨ ꯂꯥꯏꯅꯤꯡꯊꯧꯀꯥꯗ ꯇꯨꯃꯤꯟꯅ ꯇꯥꯁꯤꯟꯗꯨꯅ ꯐꯝꯂꯒ ꯂꯩꯔꯤ꯫ ꯑꯗꯨꯕꯨ ꯂꯦꯞꯄ ꯀꯧꯕꯗꯤ ꯂꯩꯇꯦ ꯃꯈꯣꯜꯁꯤꯡꯗꯨ꯫ ꯃꯆꯥ ꯇꯣꯃꯥꯜꯗꯤ ꯍꯥꯟꯅꯗꯒꯤ ꯀꯤꯖꯗꯨꯅ ꯂꯩꯔꯤ꯫ ꯉꯁꯤꯗꯤ ꯑꯃꯨꯛꯀ ꯍꯦꯟꯅ ꯃꯁꯥꯗꯨ ꯀꯤꯕꯅ ꯒ꯭ꯌꯥꯟ ꯃꯦꯟ ꯇꯥꯗ꯭ꯔꯤ꯫ ꯗꯣꯖꯣꯅ ꯁꯣꯝꯗ, "ꯍꯥ ꯍꯥ ꯍꯥ, ꯈꯪꯕ꯭ꯔꯥ? ꯑꯩꯒꯤ ꯏꯇꯤꯛ ꯈꯪꯂꯦꯗꯅ ꯅꯣꯏ꯫ ꯑꯗꯨꯝ ꯎꯁꯤꯠꯇꯅ ꯑꯩꯉꯣꯟꯗ ꯁꯤꯡꯅꯕ ꯅꯈꯣꯏꯕꯨ ꯑꯩꯅ ꯃꯇꯤꯛ ꯊꯣꯛꯄ ꯂꯥꯛꯅꯒꯅꯤ꯫ ꯅꯈꯣꯏꯅ ꯀꯔꯤꯁꯨ ꯈꯪꯗ꯭ꯔꯕꯁꯨ ꯅꯄꯥ ꯅꯄꯨꯒꯤ ꯃꯍꯩꯗꯤ ꯑꯩꯈꯣꯏꯅ ꯐꯪꯖꯕꯅꯤ꯫ ꯄꯦꯜꯂꯦ, ꯄꯦꯜꯂꯦ!" ꯗꯣꯖꯣꯗꯤ ꯃꯊꯃꯣꯏ ꯌꯥꯝꯅ ꯄꯦꯟꯖꯔꯤ꯫ ꯂꯥꯏ ꯁꯥꯟꯅꯕ ꯍꯥꯏꯕꯁꯤꯅ ꯃꯥꯒꯤꯗꯤ ꯅꯨꯡꯉꯥꯏꯖꯕ ꯑꯣꯏꯔꯤ꯫ ꯅꯣꯡꯃꯒꯤ ꯂꯥꯏ ꯁꯥꯟꯅꯍꯧꯗꯕ ꯌꯥꯗꯦ꯫ ꯊꯕꯛ ꯃꯅꯥ ꯑꯃꯠꯇ ꯁꯨꯕ ꯅꯠꯇꯦ, ꯑꯗꯨꯕꯨ ꯆꯥꯕ ꯊꯛꯄ ꯋꯥꯠꯇ ꯄꯥꯗꯅ ꯂꯩ꯫ ꯗꯣꯖꯣ ꯂꯥꯏꯗꯒꯤ ꯁꯦꯜ ꯂꯧꯗꯨꯅ ꯃꯥꯅ ꯅꯨꯡꯉꯥꯏꯔꯤ꯫ ꯃꯊꯧ ꯀꯌꯥ ꯅꯣꯡꯃ ꯅꯣꯡꯃꯒꯤ ꯄꯤꯔꯤ ꯗꯣꯖꯣꯅ ꯂꯩꯌꯥꯝꯗꯨꯗ꯫ ꯇꯣꯝꯆꯧꯅ, "ꯃꯃꯥ, ꯑꯣꯖꯥ ꯃꯥꯏꯕꯅ ꯄꯣꯂꯥꯡ ꯑꯃ ꯌꯥꯟꯗꯨꯅ ꯊꯝꯂꯝꯂꯦ ꯍꯥꯏꯕꯗꯥꯏ, ꯑꯗꯨ ꯑꯣꯏꯔꯕꯁꯨ ꯑꯗꯨꯃꯛ ꯂꯥꯏ ꯐꯠꯇꯕ ꯂꯥꯛꯂꯤ꯫" ꯌꯥꯝꯕꯤꯅ, "ꯂꯥꯏ ꯐꯠꯇꯕꯁꯤꯅ ꯑꯗꯨꯃꯛ ꯉꯝꯗꯨꯅ ꯂꯩꯔꯦ, ꯀꯔꯤ ꯎꯄꯥꯏ ꯇꯧꯒꯅꯤ? ꯑꯁꯨꯝꯅ ꯁꯨꯝ ꯇꯧꯔꯕꯗꯤ ꯑꯩꯈꯣꯏ ꯃꯐꯝꯁꯤꯗ ꯂꯩꯕ ꯉꯝꯂꯔꯣꯏ꯫" ꯇꯣꯃꯥꯜꯅ, "ꯏꯃꯥ, ꯑꯩꯕꯨꯁꯨ ꯃꯣꯏꯅ ꯃꯈꯣꯏꯒ ꯆꯠꯈ꯭ꯔꯁꯤ, ꯆꯠꯈ꯭ꯔꯁꯤ ꯍꯥꯏꯗꯅ ꯂꯥꯛꯑꯣ, ꯂꯥꯛꯑꯣ ꯀꯧꯏ꯫ ꯃꯣꯏꯁꯤ ꯐꯠꯇꯕ ꯉꯥꯛꯇꯅꯤ꯫" ꯇꯣꯝꯆꯧꯅ, "ꯏꯆꯥ ꯀꯩꯁꯨ ꯇꯧꯔꯣꯏꯗ, ꯏꯄꯥꯅ ꯏꯆꯥꯒꯤ ꯇꯨꯒꯨꯝ ꯑꯃꯠꯇ ꯁꯣꯛꯍꯜꯂꯣꯏ꯫" ꯌꯥꯝꯕꯤꯅ, "ꯅꯨꯡꯇꯤ ꯅꯨꯃꯤꯠ ꯈꯨꯗꯤꯡ ꯑꯁꯨꯝꯅ ꯇꯧꯔꯕꯗꯤ ꯑꯩꯈꯣꯏ ꯌꯨꯝꯁꯦ ꯊꯥꯗꯣꯛꯇꯨꯅ ꯈꯨꯜ ꯍꯣꯡꯗꯨꯅ ꯆꯠꯈꯤꯕ ꯇꯥꯕꯅꯤ꯫ ꯑꯩ ꯌꯥꯝꯅ ꯋꯥꯔꯅꯤ ꯁꯨꯃꯥꯏꯅ ꯁꯨꯝ ꯂꯩꯔꯗꯤ꯫" ꯇꯣꯝꯆꯧꯅ, "ꯏ ꯇꯥꯔꯛꯄꯗꯨ ꯂꯦꯞꯈ꯭ꯔꯕ꯭ꯔꯥ ꯌꯦꯡꯁꯤꯜꯍꯧ ꯃꯃꯥ꯫" ꯁꯤ ꯍꯥꯏꯗꯅ ꯇꯣꯝꯆꯧ ꯌꯥꯝꯕꯤ ꯇꯣꯃꯥꯜꯒꯤ ꯀꯥꯗ ꯇꯥꯍꯧꯕ ꯏꯗꯨ ꯇꯥꯔꯤꯕ꯭ꯔꯥ ꯍꯥꯏꯗꯅ ꯌꯦꯡꯕ ꯆꯪꯉꯛꯂꯤ꯫ ꯑꯗꯨꯕꯨ ꯏ ꯃꯔꯤꯛ ꯃꯔꯤꯛꯇꯨ ꯇꯥꯕ ꯂꯦꯞꯈ꯭ꯔꯤ꯫ ꯑꯗꯨꯒ ꯅꯨꯄꯤ ꯈꯔ ꯅꯣꯛꯄꯒꯤ ꯃꯈꯣꯜ ꯇꯥꯔꯛꯂꯤ꯫ ꯇꯣꯝꯆꯧꯅ ꯇꯞꯅ ꯃꯥꯒꯤ ꯅꯨꯄꯤꯗ ꯍꯥꯏꯔꯤ, "ꯀꯔꯤ ꯃꯈꯣꯜꯅꯣ ꯁꯤ, ꯅꯪꯁꯨ ꯇꯥꯕ꯭ꯔꯥ?" ꯌꯥꯝꯕꯤꯅ, "ꯇꯥꯏꯌꯦ ꯃꯣꯏ ꯄꯥꯕꯨꯡ, ꯅꯨꯄꯤ ꯈꯔ ꯅꯣꯛꯄꯒꯤ ꯃꯈꯣꯜ ꯇꯥꯏꯌꯦ꯫" ꯇꯣꯝꯆꯧꯅ, "ꯂꯥꯏ ꯐꯠꯇꯕ ꯃꯌꯥꯝ ꯂꯩꯔꯦ ꯁꯤꯗꯤ, ꯆꯠꯂꯨ ꯆꯠꯂꯨ, ꯂꯥꯏꯅꯤꯡꯊꯧꯀꯥꯗ ꯉꯁꯤꯗꯤ ꯈꯥꯡꯂꯁꯤ, ꯍꯌꯦꯡ ꯅꯣꯡ ꯉꯥꯟꯕꯒ ꯃꯥꯏꯕꯒꯤ ꯃꯅꯥꯛꯇ ꯆꯠꯁꯤ꯫" "ꯍꯣꯏ, ꯐꯒꯅꯤ ꯃꯣꯏ ꯄꯥꯕꯨꯡ꯫" ꯁꯨꯝꯅ ꯍꯥꯏꯅꯔꯤꯉꯩ ꯇꯥꯟꯖꯥꯗꯨꯗ ꯅꯣꯡꯍꯧ ꯑꯃ ꯂꯥꯛꯇꯨꯅ ꯅꯣꯡꯅ ꯋꯥ ꯋꯥ ꯑꯃꯨꯛ ꯆꯨꯔꯛꯂꯤ꯫ ꯅꯣꯡ ꯆꯨꯔꯛꯄꯗꯨꯗꯒꯤꯗꯤ ꯃꯈꯣꯜ ꯈꯨꯗꯤꯡꯁꯨ ꯂꯦꯞꯈ꯭ꯔꯦ꯫ ꯑꯍꯤꯡ ꯑꯗꯨ ꯑꯗꯨꯝꯅ ꯍꯧꯈ꯭ꯔꯦ꯫ ꯃꯊꯪꯒꯤ ꯅꯨꯃꯤꯠꯅꯤ꯫ ꯑꯌꯨꯛꯀꯤ ꯃꯇꯝꯅꯤ꯫ ꯗꯣꯖꯣ ꯑꯐ ꯁꯥꯗꯨꯅ ꯇꯣꯝꯆꯧ ꯀꯧ ꯀꯧꯗꯨꯅ ꯆꯪꯂꯛꯂꯤ꯫ ꯗꯣꯖꯣꯅ, "ꯏꯕꯨꯡꯉꯣ ꯇꯣꯝꯆꯧ, ꯅꯣꯏꯕꯨ ꯀꯅꯥ ꯀꯅꯥ ꯂꯩꯒꯦ? ꯏꯄꯜ ꯂꯥꯛꯏꯅꯦꯍꯦ꯫" ꯌꯥꯝꯕꯤꯅ, "ꯏꯄꯜ, ꯀꯥꯈꯠꯄꯤꯔꯛꯑꯣ, ꯃꯥꯡꯒꯣꯜꯁꯤꯗ ꯉꯥꯏꯍꯥꯛꯇ ꯐꯝꯕꯤꯌꯨ꯫" ꯗꯣꯖꯣꯅ, "ꯏꯕꯨꯡꯉꯣ ꯇꯣꯝꯆꯧꯕꯨ ꯂꯩꯇꯕ꯭ꯔꯣ?" "ꯂꯩꯌꯦ, ꯂꯩꯌꯦ ꯏꯄꯜ, ꯑꯩ ꯀꯧꯊꯣꯛꯆꯔꯛꯀꯦ꯫" "ꯑꯁ, ꯑꯩꯁꯨ ꯉꯥꯏꯍꯥꯛꯇꯤ ꯁꯥꯎꯅꯤꯡꯗꯅ ꯃꯤꯅ ꯄꯪꯇꯝꯗ ꯇꯝꯁꯤꯜꯂꯛꯄꯗꯒꯤ ꯂꯥꯟꯅ ꯍꯦꯛ ꯈꯜꯂꯨꯔꯦꯗꯅ ꯅꯣꯏꯗ ꯉꯔꯥꯡꯗꯤ꯫ ꯏꯁꯨ ꯇꯣꯃꯥꯜꯒꯤ ꯂꯥꯌꯦꯡꯕꯩ ꯃꯇꯥꯡꯗꯨꯗ ꯑꯗꯨꯒꯤ ꯋꯥꯔꯤ ꯈꯔ ꯑꯗꯨꯝ ꯁꯥꯒꯦꯅ ꯂꯥꯛꯂꯤꯅꯦ꯫ ꯆꯣ ꯆꯣ, ꯑꯃꯨꯛꯇ ꯀꯧꯔꯛꯎ꯫" ꯌꯥꯝꯕꯤꯅ, "ꯍꯣꯏ ꯏꯄꯜ, ꯉꯥꯏꯍꯥꯛꯇ ꯐꯝꯕꯤꯔꯝꯃꯨ, ꯆꯥꯅ ꯊꯛꯅꯕ ꯈꯔ ꯂꯥꯡꯖꯒꯦ ꯅꯃꯧ꯫" ꯗꯣꯖꯣꯅ, "ꯌꯥꯔꯦ ꯌꯥꯔꯦ ꯏꯃꯧ, ꯋꯥꯅꯕꯅꯤ, ꯂꯥꯡꯂꯨꯔꯅꯨ, ꯋꯥꯔꯤ ꯑꯣꯏꯅ ꯁꯥꯒꯦ ꯏꯄꯜꯒꯤꯗꯤ꯫" ꯌꯥꯝꯕꯤꯅ ꯇꯣꯝꯆꯧꯕꯨ ꯀꯧꯕ ꯆꯪꯈ꯭ꯔꯦ꯫ ꯆꯩꯔꯛꯁꯤꯗ ꯗꯣꯖꯣ ꯃꯄꯥꯜꯗ ꯃꯇꯣꯝꯇ ꯐꯝꯗꯨꯅ ꯂꯩꯍꯧꯔꯤ꯫ ꯇꯥꯟꯖꯥ ꯆꯥꯔꯦ ꯈꯟꯅ ꯃꯤ ꯂꯩꯇ꯭ꯔꯤꯉꯩ ꯇꯥꯟꯖꯥꯁꯤꯗ ꯃꯥꯡꯒꯣꯜꯒꯤ ꯎꯈꯣꯡ ꯇꯦꯟꯗꯨꯗ ꯃꯥꯅ ꯄꯨꯔꯛꯄ ꯄꯣꯠꯁꯛ ꯈꯔ ꯆꯦꯛꯁꯤꯟꯅ ꯊꯝꯂꯝꯃꯤ꯫ ꯑꯗꯨꯒ ꯑꯃꯨꯛ ꯐꯝꯗꯨꯅ ꯂꯩ꯫ ꯗꯣꯖꯣꯅ, "ꯊꯣꯛꯂꯛꯑꯣ, ꯊꯣꯛꯂꯛꯑꯣ, ꯏꯄꯜꯒ ꯋꯥꯔꯤ ꯇꯧꯁꯤ꯫" ꯇꯣꯝꯆꯧꯅ, "ꯀꯔꯤ ꯂꯩꯕꯤꯔꯕꯒꯦ ꯏꯄꯜ?" "ꯑꯇꯩꯒꯤ ꯅꯠꯇꯦꯗ, ꯉꯔꯥꯡꯒꯤ ꯏꯁꯨ ꯇꯣꯃꯥꯜꯒꯤ ꯑꯅꯥ ꯂꯥꯌꯦꯡꯕꯒꯤ ꯋꯥꯔꯤꯗ ꯋꯥ ꯈꯔ ꯉꯥꯡꯅꯕꯗ ꯂꯥꯟꯅ ꯂꯧꯅꯨꯀꯣ꯫ ꯑꯍꯜ ꯑꯃ ꯑꯣꯏꯅ ꯁꯨꯝ ꯏꯁꯨꯅꯤ ꯏꯆꯥꯅꯤ ꯐꯍꯟꯅꯤꯡꯗꯨꯅ ꯉꯥꯡ ꯁꯛꯄ ꯇꯧꯕꯅꯤ꯫ ꯈꯣꯏꯈꯥ ꯂꯦꯟꯈꯥ ꯇꯥꯒꯅꯨꯀꯣ ꯍꯥꯏꯒꯦꯅ ꯂꯥꯛꯑꯝꯃꯤꯅꯤ꯫" ꯇꯣꯝꯆꯧꯅ, "ꯑꯗꯨꯒꯤꯗꯤ ꯀꯩꯁꯨ ꯈꯟꯗꯦꯗ ꯏꯄꯜ, ꯊꯣꯏꯅ ꯍꯦꯟꯅ ꯈꯟꯖꯤꯟꯕꯤꯔꯨꯔꯅꯨ꯫ ꯅꯁꯨꯒꯤꯗ ꯅꯠꯇꯅ ꯏꯃꯨꯡꯁꯤ ꯍꯟꯗꯛꯇꯤ ꯃꯑꯣꯡ ꯑꯃ ꯇꯧꯔꯤ꯫ ꯏꯄꯟ ꯇꯤꯟꯃꯨ ꯂꯩꯃꯨ ꯈꯔ ꯑꯌꯦꯠ ꯑꯄꯟ ꯇꯧꯗꯨꯅ ꯂꯩꯔꯤ ꯍꯥꯏꯅꯗꯤ ꯍꯥꯏꯔꯝꯃꯤ꯫" ꯑꯃꯥꯏꯕꯅ, ꯗꯣꯖꯣꯅ, "ꯑꯗꯨꯗꯤ ꯃꯥꯕꯨ ꯂꯥꯏ ꯐꯠꯇꯕꯁꯤꯡꯗꯣ ꯆꯪꯗꯅꯕ ꯃꯣꯏꯒꯤ ꯃꯍꯩ ꯖꯥꯗꯨꯒꯥꯏꯗꯨ, ꯃꯗꯨꯒꯤ ꯃꯥꯏꯕꯗꯨꯕꯨ ꯌꯥꯝꯅ ꯍꯩ ꯍꯥꯏꯕꯗꯥꯏꯅꯦ?" ꯇꯣꯝꯆꯧꯅ, "ꯑꯗꯨꯕꯨꯗꯤ ꯇꯧꯔꯤꯕꯅꯤ ꯏꯄꯟ, ꯍꯧꯖꯤꯛ ꯐꯥꯎꯒꯤꯗꯤ ꯐꯕ ꯀꯧꯕ ꯂꯩꯇꯦ꯫ ꯀꯔꯤꯒꯤꯅꯣ ꯈꯪꯗꯦ, ꯐꯠꯇꯕꯅ ꯑꯩꯈꯣꯏ ꯏꯃꯨꯡꯗ ꯑꯌꯦꯠ ꯑꯄꯟ ꯄꯤꯔꯛꯂꯤꯕꯁꯤ꯫ ꯏꯆꯥꯒꯤ ꯊꯋꯥꯏꯕꯨ ꯄꯨꯅꯕ ꯍꯣꯠꯅꯔꯤ ꯃꯣꯏꯅ꯫" ꯗꯣꯖꯣꯅ, "ꯑꯗꯨ ꯌꯥꯕ ꯅꯠꯇꯦꯗ꯫ ꯃꯨꯟꯅ ꯃꯔꯤ ꯃꯈꯣꯡ ꯊꯤꯗꯣꯛꯍꯜꯂꯨ꯫ ꯑꯗꯨꯒ ꯃꯇꯨꯡꯗ ꯇꯧꯔꯛꯇꯅꯕ ꯃꯑꯣꯡꯗ ꯗꯨꯕꯠ ꯀꯛꯊꯠꯂꯒ ꯊꯝꯅꯕ ꯇꯧꯅꯦ꯫ ꯑꯩꯅꯁꯨ ꯑꯉꯝꯕ ꯃꯇꯦꯡ ꯄꯥꯡꯕꯤꯅꯤꯗ꯫ ꯃꯥꯅ ꯉꯝꯗ꯭ꯔꯀꯥꯟꯗ ꯑꯩꯉꯣꯟꯗ ꯍꯥꯏꯔꯛꯎ ꯍꯦꯛ꯫" ꯇꯣꯝꯆꯧꯅ, "ꯍꯣꯏ ꯏꯄꯟ, ꯅꯆꯥꯁꯨ ꯒ꯭ꯌꯥꯟꯒ ꯇꯥꯗ꯭ꯔꯕꯅꯤ꯫" ꯇꯣꯝꯆꯧꯁꯨ, "ꯐꯔꯦ, ꯐꯔꯦ, ꯑꯩ ꯑꯃꯨꯛ ꯌꯧꯔꯒꯦꯀꯣ, ꯂꯩꯍꯧꯔꯣ, ꯂꯩꯍꯧꯔꯣ꯫" "ꯐꯅꯤ ꯏꯄꯟ꯫" ꯁꯨꯝꯅ ꯗꯣꯖꯣ ꯃꯣꯡꯍꯥꯗ ꯆꯠꯈꯤ꯫ ꯏꯆꯝ ꯆꯝꯖꯔꯕ ꯇꯣꯝꯆꯧꯒꯤ ꯏꯃꯨꯡꯅꯗꯤ ꯆꯤꯡꯅꯕ ꯑꯃꯠꯇ ꯂꯩꯇꯅ ꯗꯣꯖꯣꯕꯨ ꯐꯅ ꯈꯜꯂꯤ꯫ ꯑꯗꯨꯕꯨ ꯐꯠꯇ꯭ꯔꯕ ꯃꯥꯄꯜ ꯑꯁꯤꯅꯗꯤ ꯃꯣꯏꯒꯤ ꯐꯠꯇꯅꯕ ꯉꯥꯛꯇ ꯇꯧꯔꯤ꯫ ꯁꯨꯝꯅ ꯍꯧꯈꯤꯕꯅ ꯅꯨꯃꯤꯗꯥꯡꯒꯤ ꯃꯇꯝ ꯑꯣꯏꯔꯛꯂꯝꯃꯤ꯫ ꯁꯣꯝꯗꯅ ꯀꯦꯡꯕꯅ, ꯅꯨꯃꯤꯗꯥꯡꯒꯤ ꯃꯇꯝ ꯑꯣꯏꯔꯛꯂꯝꯃꯤ꯫ ꯀꯦꯡꯕꯅ, "ꯉꯁꯤꯗꯤ ꯑꯔꯨꯕ ꯊꯧꯅꯤ ꯇꯧꯗꯣꯔꯤꯕꯁꯤ, ꯆꯦꯛꯁꯤꯟꯅ ꯇꯧꯒꯗꯕꯅꯤ꯫ ꯅꯣꯏ ꯑꯩꯅ ꯍꯥꯏꯕ ꯋꯥꯗꯨꯗ ꯇꯧꯒꯗꯕꯅꯤ꯫ ꯈꯔ ꯀꯜꯂꯤꯅꯦ ꯅꯣꯏꯒꯤ ꯊꯕꯛꯁꯦ꯫ ꯑꯗꯨꯕꯨ ꯏꯁꯣꯔ ꯂꯩꯔꯤ, ꯂꯥꯏꯅꯤꯡꯊꯧꯕꯨ ꯆꯦꯠꯅ ꯅꯤꯡꯖꯧꯀꯣ꯫ ꯍꯧꯔꯒꯦꯀꯣ꯫ ꯂꯥꯡꯗꯅ ꯇꯨꯃꯤꯟ ꯇꯨꯃꯤꯟ ꯂꯩꯌꯨꯀꯣ꯫" "ꯐꯅꯤ ꯑꯣꯖꯥ ꯃꯥꯏꯕ꯫" ꯌꯥꯝꯕꯤꯅ, "ꯐꯅꯕ ꯑꯃꯨꯛꯇ ꯇꯧꯕꯤꯌꯨ꯫" ꯀꯦꯡꯕꯅ ꯂꯥꯏꯁꯣꯜ ꯇꯧꯕ ꯍꯧꯈ꯭ꯔꯦ꯫ ꯃꯥꯁꯨ ꯃꯥꯒꯤ ꯍꯩꯖ ꯁꯤꯡꯖꯕ ꯄꯥꯝꯕꯩ ꯀꯌꯥ ꯁꯤꯖꯤꯟꯅꯗꯨꯅ ꯏꯃꯨꯡꯁꯤꯒꯤ ꯑꯋꯥꯕ ꯇꯥꯔꯕꯁꯤꯕꯨ ꯀꯟꯅꯅꯕ ꯂꯥꯛꯅꯔꯤ꯫ ꯑꯗꯨꯕꯨ ꯅꯛꯅ ꯂꯩꯕ ꯗꯣꯖꯣꯅ ꯈꯨꯗꯣꯡꯆꯥꯕ ꯂꯧꯕꯅ ꯁꯨꯝ ꯁꯨꯝ ꯍꯦꯟꯖꯤꯜꯂꯛꯂꯤ꯫ ꯃꯥꯏꯀꯩ ꯃꯔꯤ ꯁꯨꯡꯗꯥꯏ ꯅꯤꯄꯥꯜꯃꯛ ꯁꯂꯥꯏꯒꯤ ꯊꯥꯡꯅ ꯉꯥꯛꯊꯣꯛꯇꯨꯅ ꯂꯥꯏꯅꯨꯡꯗ ꯐꯨꯝꯂꯗꯨꯅ ꯍꯥꯏꯔꯤ꯫ ꯇꯣꯝꯆꯧ ꯀꯤꯖ ꯀꯤꯖꯅ ꯎꯈ꯭ꯔꯨꯜꯁꯨ ꯇꯧꯔꯤ꯫ ꯇꯣꯝꯆꯧꯅ, "ꯑꯣꯖꯥ, ꯑꯩꯅ ꯇꯧꯔꯤꯕ ꯎꯈ꯭ꯔꯨꯜꯁꯤꯕꯨ ꯌꯥꯈꯤꯔꯣꯏꯗ꯭ꯔꯥ?" ꯀꯦꯡꯕꯅ, "ꯈꯖꯤꯛꯇꯪ ꯂꯨꯅ ꯇꯧꯗꯣ, ꯁꯥ ꯁꯟꯅ ꯍꯣꯠꯄꯗ ꯊꯣꯛꯂꯛꯂꯕꯗꯤ ꯖꯤꯕꯗꯨ ꯉꯥꯎꯅ ꯐꯩꯅ ꯆꯠꯀꯗꯧꯔꯤꯕꯅꯤ꯫" ꯇꯣꯝꯆꯧꯅ, "ꯅꯨꯡꯁꯤꯠ ꯑꯁꯤꯁꯨ ꯌꯥꯝꯅ ꯀꯜꯂꯤ꯫ ꯃꯥꯏꯀꯩ ꯈꯪꯗꯅ ꯍꯨꯝꯂꯛꯄ ꯅꯨꯡꯁꯤꯠꯅ ꯃꯩꯗꯨꯁꯨ ꯃꯨꯠꯈꯤꯕ ꯇꯥꯟꯖꯥ ꯍꯦꯛ ꯊꯣꯛꯂꯛꯏ꯫" ꯁꯣꯝꯗ ꯗꯣꯖꯣꯗꯤ ꯂꯥꯏ ꯊꯥꯖꯤꯟꯕꯗꯤ ꯂꯦꯞꯇꯦ꯫ ꯇꯣꯝꯆꯧ ꯍꯣꯏꯒꯤ ꯏꯃꯨꯡꯗ ꯑꯋꯥꯕ ꯇꯥꯔꯕꯗ ꯃꯍꯥꯛꯅ ꯅꯨꯡꯉꯥꯏꯅ ꯂꯩꯔꯤ꯫ ꯑꯗꯨꯒ ꯂꯥꯏꯁꯨ ꯂꯦꯞꯇꯅ ꯊꯥꯖꯤꯟꯗꯨꯅ ꯑꯣꯠꯂꯤ, ꯅꯩꯔꯤ꯫ ꯉꯁꯤꯁꯨ ꯊꯥꯔꯛꯂꯝꯃꯤ ꯂꯥꯏ ꯐꯠꯇꯕ ꯃꯌꯥꯝꯗꯒꯤ ꯊꯣꯏꯅ ꯍꯦꯟꯅ ꯐꯠꯇ꯭ꯔꯕ ꯇꯤꯟꯃꯨ ꯂꯥꯏꯃꯨ꯫ ꯃꯃꯤꯠ ꯃꯅꯥ ꯌꯥꯎꯗ꯭ꯔꯕ, ꯃꯈꯨꯠ ꯅꯥꯝꯃꯁꯨ ꯌꯥꯎꯗ꯭ꯔꯕ, ꯃꯑꯣꯡ ꯃꯔꯤꯜ ꯅꯥꯏꯗ꯭ꯔꯕ ꯁꯛꯇꯝ ꯑꯃ ꯊꯥꯔꯛꯂꯤ꯫ ꯃꯥꯏꯕ ꯃꯁꯥ ꯐꯥꯎꯕ ꯌꯥꯎꯅ ꯇꯨ ꯆꯨꯡꯉꯤ꯫ ꯗꯣꯖꯣ ꯍꯣꯏꯔꯣꯝ ꯊꯪꯕ ꯋꯥꯄꯜꯒꯤ ꯑꯁꯨꯛꯄ ꯑꯃꯝꯕ ꯃꯔꯛ ꯑꯗꯨꯗ ꯈ꯭ꯋꯥꯏꯗꯒꯤ ꯋꯥꯡꯕ ꯋꯥ ꯑꯃꯒꯤ ꯃꯇꯣꯜꯗ ꯇꯣꯡꯗꯨꯅ ꯂꯩꯔꯝꯃꯤ꯫ ꯃꯥꯏꯕ ꯀꯦꯡꯕ ꯑꯃꯗꯤ ꯇꯣꯝꯆꯧꯅ ꯃꯩꯗꯨ ꯑꯃꯨꯛ ꯆꯨꯈꯠꯇꯨꯅ ꯍꯧꯈ꯭ꯔꯦ ꯎꯈ꯭ꯔꯨꯜꯗꯨ ꯇꯧꯕ꯫ ꯅꯨꯡꯁꯤꯠꯁꯨ ꯈꯔ ꯅꯦꯝꯊꯔꯛꯂꯝꯃꯤ꯫ ꯀꯦꯡꯕꯅ, "ꯃꯈꯣꯜ ꯑꯃ ꯇꯥꯏꯅꯦ, ꯅꯨꯡꯁꯤꯠꯇꯤ ꯂꯦꯞꯈ꯭ꯔꯦ꯫ ꯁ꯭ꯔꯤꯠ ꯁ꯭ꯔꯤꯠ ꯂꯥꯎꯕ ꯃꯈꯣꯜꯁꯤꯕꯣ?" ꯇꯣꯝꯆꯧꯅ, "ꯑꯧ, ꯑꯣꯖꯥ ꯃꯥꯏꯕ, ꯇꯨ!" ꯀꯦꯡꯕꯅ, "ꯀꯗꯥꯏꯅꯣ ꯇꯨꯕꯣ?" ꯇꯣꯝꯆꯧꯅ ꯃꯈꯨꯠ ꯊꯤꯜꯂꯤꯕ ꯑꯗꯣꯝꯗ ꯌꯦꯡꯉꯤ꯫ ꯎꯔꯦ, ꯎꯕꯃꯛꯇꯗ ꯇꯨ ꯈ꯭ꯌꯥꯎ ꯂꯥꯎꯅ ꯆꯨꯡꯉꯤ꯫ ꯗꯣꯖꯣꯅ ꯊꯥꯔꯛꯂꯤꯕ ꯂꯥꯏ ꯐꯠꯇ꯭ꯔꯕ ꯚꯨꯠ ꯄ꯭ꯔꯦꯠ ꯐꯤꯕꯝ ꯆꯥꯗꯕꯗꯨ ꯎꯕꯗ ꯀꯤꯕꯅ ꯑꯅꯤꯗꯨ ꯂꯣꯏꯈ꯭ꯔꯦ꯫ ꯃꯥꯏꯕ ꯑꯣꯏꯖꯔꯕꯁꯨ ꯀꯦꯡꯕ ꯇꯥꯟꯖꯥꯁꯤꯗꯗꯤ ꯃꯍꯥꯛꯁꯨ ꯍꯛꯊꯦꯡꯅꯅ ꯃꯥꯌꯣꯛꯅꯕꯗꯨꯗ ꯉꯥꯏꯍꯥꯛ ꯃꯪꯗꯨꯅ ꯌꯦꯡꯉꯤ꯫ ꯇꯣꯝꯆꯧꯅ ꯃꯈꯨꯠ ꯄꯥꯏꯗꯨꯅ ꯆꯤꯡꯉꯤ, ꯏꯃꯨꯡꯗ ꯆꯪꯂꯁꯤ ꯂꯥꯎ ꯍꯥꯏꯗꯅ꯫ ꯇꯣꯝꯆꯧꯅ, "ꯑꯣꯖꯥ, ꯆꯪꯍꯧꯔꯁꯤ ꯂꯥꯛꯑꯣ, ꯚꯨꯠꯅꯤ ꯁꯤꯗꯤ ꯑꯣꯖꯥ!" ꯀꯦꯡꯕꯅ, "ꯀꯤꯕ ꯌꯥꯗꯦ, ꯀꯤꯕ ꯌꯥꯗꯦ, ꯏꯃꯨꯡꯗ ꯊꯧ ꯇꯧꯔꯁꯤ꯫" ꯏꯃꯨꯡ ꯆꯪꯂꯛꯂꯒ ꯊꯧ ꯇꯧꯕ ꯉꯝꯂꯝꯗꯦ꯫ ꯑꯃꯥꯏꯕ ꯀꯦꯡꯕ ꯉꯁꯤꯒꯤ ꯊꯧꯗꯣꯛ ꯑꯁꯤ ꯃꯥꯁꯨ ꯑꯉꯛꯄ ꯑꯃꯗꯤ ꯑꯣꯏꯈ꯭ꯔꯦꯗꯣ꯫ ꯉꯥꯏꯍꯥꯛ ꯇꯨꯃꯤꯟ ꯇꯨꯃꯤꯟ ꯐꯝꯃꯤ꯫ ꯑꯗꯨ ꯋꯥꯄꯜꯗ ꯊꯣꯛꯍꯧꯔꯤꯕ ꯂꯥꯏ ꯐꯠꯇꯕꯗꯨꯁꯨ ꯋꯥꯄꯜ ꯑꯗꯨꯗ ꯁ꯭ꯔꯣꯠ ꯁ꯭ꯔꯣꯠ ꯄ꯭ꯔꯦꯛ ꯄ꯭ꯔꯦꯛ ꯆꯠꯂꯤ꯫ ꯃꯈꯣꯜ ꯑꯗꯨꯗ ꯀꯤꯖꯔꯗꯨꯅ ꯇꯣꯃꯥꯜꯗꯨ ꯃꯃꯥꯒꯤ ꯃꯈꯨꯠ ꯄꯥꯏꯗꯨꯅ ꯈꯪꯖꯩ꯫ ꯆꯠꯄꯗꯨ ꯑꯃꯨꯛ ꯂꯦꯞꯈ꯭ꯔꯒ ꯌꯨꯝꯊꯛꯇ ꯀꯣꯏꯄꯥꯏ ꯄꯥꯏꯗꯨꯅ ꯁꯥꯟꯅꯈ꯭ꯔꯦ ꯌꯨꯝꯒꯤ ꯑꯀꯣꯏꯕꯗꯨꯗ꯫ ꯗꯣꯖꯣꯁꯨ ꯍꯦꯟꯅ ꯍꯦꯟꯅ ꯏꯅꯣꯠ ꯍꯥꯞꯂꯤ꯫ ꯂꯣꯟꯅ ꯂꯣꯟꯅ ꯑꯃꯨꯛꯁꯨ ꯇꯣꯝꯆꯧ ꯍꯣꯏꯔꯣꯝꯗ ꯌꯦꯡꯅ ꯌꯦꯡꯅ ꯃꯣꯃꯣꯟ ꯃꯣꯃꯣꯟ ꯅꯣꯛꯆꯔꯤꯕꯅꯤ꯫ ꯁꯣꯝꯗꯅ ꯇꯣꯝꯆꯧꯅ, "ꯑꯣꯖꯥ ꯃꯥꯏꯕ, ꯁꯨꯝꯅ ꯁꯨꯝ ꯇꯧꯗꯨꯅ ꯂꯩꯔꯕꯗꯤ ꯑꯩꯈꯣꯏꯗꯤ ꯀꯔꯝ ꯍꯤꯡꯅꯤ? ꯅꯨꯃꯤꯗꯥꯡ ꯑꯍꯤꯡ ꯑꯣꯏꯔꯛꯀꯅꯤ ꯍꯥꯏꯕꯗ ꯄꯥꯈꯠꯂꯤ꯫ ꯄꯨꯛꯅꯤꯡ ꯇꯌꯥꯡ ꯇꯁꯣꯏꯔꯤ꯫ ꯄꯥꯡꯒꯜ ꯆꯥꯡ ꯌꯦꯡꯅꯗꯨꯅ ꯉꯝꯊꯣꯛꯅꯅꯤ ꯍꯥꯏꯕꯁꯨ ꯅꯠꯇꯦꯗꯣ꯫ ꯑꯃꯝꯕꯗ ꯁꯣꯛꯅꯕ ꯂꯥꯟꯅꯤꯗꯣ꯫" ꯀꯦꯡꯕꯅ, "ꯑꯩꯁꯨ ꯈꯜꯂꯝꯂꯤꯕꯅꯤ꯫ ꯑꯁꯨꯛ ꯊꯤꯅ ꯂꯨꯕꯁꯤꯗꯤ ꯊꯦꯡꯅꯗ꯭ꯔꯤ꯫ ꯑꯍꯥꯟꯕꯅꯤ ꯍꯟꯗꯛꯀꯤꯁꯤꯅ꯫ ꯑꯗꯨꯕꯨ ꯅꯈꯣꯏ ꯋꯥꯒꯅꯨ꯫ ꯑꯩꯒꯤꯁꯨ ꯍꯤꯔꯝꯁꯤꯗ ꯇꯥꯛꯄꯤ ꯇꯝꯕꯤꯔꯛꯄ ꯑꯣꯖꯥ ꯑꯃꯥꯏꯕ ꯑꯍꯩꯕ ꯑꯃ ꯂꯩ꯫ ꯃꯥꯒꯤ ꯃꯅꯥꯛꯇ ꯆꯠꯇꯨꯅ ꯑꯃꯨꯛꯇꯪ ꯇꯥꯟꯅꯁꯤ꯫ ꯃꯍꯥꯛꯇꯤ ꯌꯥꯝꯅ ꯍꯩ꯫ ꯈꯔꯗꯤ ꯂꯥꯞꯄꯤ꯫ ꯑꯩꯈꯣꯏꯒꯤ ꯈꯨꯜꯒ ꯅꯛꯅ ꯇꯥꯔꯤꯕ ꯍꯧꯈꯨꯜ ꯑꯁꯤꯗꯒꯤꯅꯤ, ꯆꯤꯡꯃꯤꯅꯤ꯫" ꯇꯣꯝꯆꯧꯅ, "ꯐꯒꯅꯤꯕꯨ ꯍꯥꯏꯔꯕꯗꯤ ꯑꯃꯨꯛꯇ ꯇꯥꯟꯅꯕꯤꯌꯨ ꯑꯣꯖꯥ, ꯑꯩꯈꯣꯏ ꯈꯥꯡꯕꯗ ꯑꯗꯨꯛꯀꯤ ꯃꯇꯤꯛ ꯋꯥꯔꯤ꯫" ꯌꯥꯝꯕꯤꯅ, "ꯑꯁꯦꯡꯕꯅꯤ ꯑꯣꯖꯥ ꯃꯥꯏꯕ, ꯑꯩꯈꯣꯏ ꯀꯌꯥꯝ ꯀꯨꯏꯅ ꯁꯨꯝꯅ ꯍꯤꯡꯕ ꯉꯝꯒꯅꯤ? ꯍꯌꯦꯡꯃꯛ ꯆꯠꯇꯨꯅ ꯇꯥꯟꯅꯅꯤꯡꯏ꯫" ꯏꯃꯨꯡꯗꯨꯒꯤ ꯑꯋꯥꯕꯗꯨ ꯎꯕꯗ ꯑꯃꯥꯏꯕ ꯀꯦꯡꯕꯒ ꯈꯪꯅꯕ ꯑꯃꯥꯏꯕ ꯂꯨꯡꯁꯩ ꯍꯣꯏꯗ ꯂꯥꯛꯂꯗꯨꯅ ꯊꯣꯛꯈꯤꯕ ꯊꯧꯗꯣꯛ ꯄꯨꯝꯕꯒꯤ ꯋꯥꯔꯤ ꯂꯤꯔꯝꯃꯤ꯫ ꯋꯥꯔꯤ ꯄꯨꯝꯕ ꯈꯪꯂꯕꯗ ꯑꯃꯥꯏꯕꯗꯨꯗꯤ ꯃꯁꯥ ꯅꯨꯡꯉꯥꯏꯇ꯭ꯔꯗꯨꯅ ꯊꯧ ꯆꯠꯇꯕ ꯆꯌꯣꯜ ꯑꯃ ꯐꯥꯔꯦꯗꯅ ꯍꯥꯏꯔꯝꯂꯤ꯫ ꯑꯃꯥꯏꯕ ꯂꯨꯡꯁꯨꯏꯅ, "ꯅꯈꯣꯏꯒꯤꯁꯦ ꯑꯩꯁꯨ ꯌꯥꯝ ꯅꯨꯡꯉꯥꯏꯇꯦ꯫ ꯑꯗꯨꯕꯨ ꯑꯩꯒꯤ ꯍꯛꯆꯥꯡꯁꯤꯅꯀꯣ ꯅꯨꯡꯉꯥꯏꯔꯛꯂꯕꯗ ꯁꯣꯏꯗꯅ ꯇꯧꯕꯤꯒꯅꯤꯗꯣ꯫ ꯆꯥꯁꯥ, ꯅꯈꯣꯏ ꯋꯥꯔꯧꯕ ꯌꯥꯗꯦꯀꯣ꯫" ꯀꯦꯡꯕꯅ, "ꯆꯤꯡꯒꯤ ꯏꯄꯥ, ꯅꯆꯥꯁꯨ ꯑꯩꯅ ꯍꯦꯛ ꯈꯪꯖ ꯍꯩꯖꯕ ꯏꯍꯩ ꯀꯌꯥ ꯁꯤꯖꯤꯟꯅꯗꯨꯅ ꯇꯧꯖꯔꯤ꯫ ꯑꯗꯨꯕꯨ ꯑꯌꯦꯠꯄ ꯑꯗꯨꯝ ꯊꯣꯛꯇꯨꯅ ꯂꯩꯕꯅ ꯃꯄꯨꯡ ꯐꯥꯅ ꯄꯥꯡꯊꯣꯛꯄ ꯉꯝꯗ꯭ꯔꯤ꯫ ꯑꯗꯨꯅ ꯆꯤꯡꯒꯤ ꯏꯄꯥꯒ ꯇꯥꯟꯅꯖꯕ ꯂꯥꯛꯄꯅꯤ꯫" ꯇꯣꯝꯆꯧꯅ, "ꯆꯤꯡꯒꯤ ꯑꯣꯖꯥ ꯃꯥꯏꯕ, ꯅꯆꯥ ꯑꯩꯈꯣꯏꯒꯤꯁꯦ ꯑꯃꯨꯛꯇ ꯃꯇꯦꯡ ꯇꯧꯕꯤꯌꯨ, ꯅꯠꯇ꯭ꯔꯕꯗꯤ ꯑꯩꯈꯣꯏ ꯍꯤꯡꯕ ꯉꯝꯗ꯭ꯔꯦ꯫ ꯌꯨꯝꯗꯨꯗ ꯑꯍꯤꯡ ꯈꯨꯗꯤꯡ ꯂꯩꯐꯝ ꯈꯪꯗꯦ꯫ ꯂꯥꯏ ꯐꯠꯇꯕꯗꯨꯅ ꯇꯝꯅꯗꯨꯅꯇ ꯂꯩꯔꯤ꯫ ꯚꯨꯠ ꯄ꯭ꯔꯦꯠꯀꯤ ꯁꯛꯐꯝ ꯑꯣꯏꯅꯁꯨ ꯇꯧꯏ꯫" ꯑꯃꯥꯏꯕ ꯂꯨꯡꯁꯨꯏꯅ, "ꯑꯩꯅ ꯅꯪꯄꯨ ꯌꯦꯡꯕꯗ ꯏꯁꯥꯗ ꯐꯥꯎꯈ꯭ꯔꯕꯅꯤ꯫ ꯅꯈꯣꯏꯁꯦ ꯈꯔ ꯂꯨꯅ ꯊꯣꯛꯀꯗꯧꯔꯤ꯫ ꯅꯈꯣꯏ ꯃꯌꯥ ꯅꯛꯄꯗ ꯂꯩꯕ ꯃꯤꯅ ꯇꯧꯕꯕꯨ ꯃꯥꯜꯂꯤꯅꯦ꯫ ꯑꯩꯅ ꯁꯨꯝ ꯌꯦꯡꯖꯕꯗ ꯏꯆꯥꯅꯨꯄꯥ, ꯑꯅꯛꯄꯗꯒꯤꯅꯤ ꯍꯥꯏꯕ ꯀꯅꯥꯕꯨ ꯑꯣꯏꯔꯒꯕ? ꯑꯩꯈꯣꯏ ꯑꯗꯨꯋꯥꯏꯗꯗꯤ ꯂꯥꯏ ꯁꯥꯟꯅꯕ ꯃꯤꯗꯤ ꯂꯩꯇꯕꯅꯤ꯫ ꯀꯝꯗꯧꯔꯤꯕꯅꯣ ꯒ꯭ꯌꯥꯟ ꯑꯃ ꯇꯥꯗ꯭ꯔꯦ꯫ ꯑꯩꯒꯤ ꯍꯥꯏꯕꯕꯨ ꯏꯆꯥꯁꯤꯇꯪ ꯐꯅꯕ ꯂꯥꯌꯦꯡꯕ ꯑꯃꯗꯤ ꯑꯌꯦꯠ ꯑꯄꯟ ꯂꯩꯍꯟꯗꯅ ꯍꯥꯟꯅꯒꯨꯝ ꯏꯃꯨꯡꯁꯤ ꯏꯪꯅ ꯆꯤꯛꯅ ꯂꯩꯖꯕꯁꯤꯅꯤ꯫" ꯑꯃꯥꯏꯕ ꯂꯣꯡꯁꯨꯏꯅ, "ꯐꯔꯦ, ꯐꯔꯦ, ꯍꯪꯆꯤꯠꯁꯤꯗ ꯑꯩꯒꯤ ꯌꯨꯝꯁꯤꯗ ꯑꯃꯨꯛꯇꯪ ꯂꯥꯛꯈꯣ, ꯑꯗꯨꯒ ꯐꯖꯅ ꯌꯦꯡꯕꯤꯒꯦꯀꯣ꯫" ꯁꯨꯝꯅ ꯆꯤꯡꯒꯤ ꯑꯃꯥꯏꯕꯗꯨꯅ ꯍꯥꯏꯔꯛꯄꯒꯤ ꯃꯇꯨꯡ ꯏꯟꯅ ꯃꯈꯣꯏ ꯃꯌꯨꯝ ꯇꯝꯅ ꯍꯜꯂꯛꯄ ꯇꯥꯔꯝꯃꯤ꯫ ꯆꯤꯡ ꯂꯝꯕꯤ ꯂꯝꯁꯥꯡ ꯑꯣꯏꯕꯅ ꯍꯜꯂꯛꯄꯗꯗꯤ ꯊꯦꯡꯂꯦ꯫ ꯍꯜꯂꯛꯄꯒꯤ ꯂꯝꯕꯤꯗꯅꯤ ꯆꯤꯡ ꯃꯆꯥ ꯑꯃ ꯁꯝꯂꯒ ꯃꯈꯣꯏꯒꯤ ꯈꯨꯜ ꯌꯧꯒꯗꯕꯅꯤ꯫ ꯂꯝꯕꯤꯗ ꯁꯨꯝ ꯂꯥꯛꯄꯗ ꯋꯥꯔꯤ ꯇꯧꯗꯨꯅ ꯑꯗꯨꯝ ꯂꯥꯛꯂꯤ꯫ ꯇꯣꯝꯆꯧꯅ, "ꯆꯤꯡ ꯂꯝꯕꯤ ꯂꯥꯛꯄꯁꯤꯁꯨ ꯑꯣꯖꯥ ꯃꯥꯏꯕ ꯋꯥꯏꯅꯦ, ꯍꯛꯆꯥꯡ ꯑꯁꯤ ꯆꯣꯛꯊꯔꯤ, ꯑꯌꯨꯛ ꯌꯦꯟꯗꯥ ꯉꯟꯕꯗꯒꯤ ꯂꯥꯛꯄꯅꯤꯅ꯫" ꯀꯦꯡꯕꯅ, "ꯍꯣꯏꯅꯦ, ꯅꯨꯃꯤꯠꯅꯒ ꯊꯦꯡꯖꯤꯜꯂꯛꯄꯅꯤꯅ ꯄꯣꯊꯥꯗꯅ ꯂꯩꯊꯣꯛꯄꯗꯨꯁꯨ ꯍꯦꯛ ꯃꯅꯨꯡꯉꯥꯏꯇꯦꯗꯣ꯫" ꯇꯣꯝꯆꯧꯅ, "ꯑꯗꯨꯁꯨ ꯆꯨꯝꯃꯤ, ꯆꯤꯡꯁꯤꯁꯨ ꯍꯥꯏꯐꯦꯠ ꯁꯨꯛꯏꯅꯦ, ꯁꯨꯝ ꯁꯨꯝ ꯃꯝꯁꯤꯟꯕ ꯍꯦꯟꯒꯠꯂꯛꯂꯤꯅꯦ ꯑꯣꯖꯥ꯫" ꯀꯦꯡꯕꯅ, "ꯈꯨꯗꯣꯡ ꯊꯤꯅꯤꯡꯉꯥꯏꯅꯤ, ꯑꯗꯨꯅ ꯈꯔ ꯌꯥꯡꯅ ꯆꯠꯁꯤ꯫" ꯁꯨꯝ ꯁꯨꯝ ꯂꯥꯛꯄꯅ ꯈꯔ ꯆꯦꯞꯂꯞ ꯇꯧꯕ ꯆꯤꯡꯆꯦꯞ ꯍꯥꯏꯐꯦꯠ ꯊꯦꯛꯄ ꯑꯗꯨꯋꯥꯏꯗ ꯁ꯭ꯔꯣꯠ ꯁ꯭ꯔꯣꯠ ꯇꯧꯗꯨꯅ ꯅꯨꯄꯤ ꯑꯍꯜ ꯑꯣꯏꯔꯕꯤ ꯑꯃ ꯆꯠꯇꯨꯅ ꯂꯩꯔꯝꯕ ꯊꯦꯡꯅꯔꯤ꯫ ꯃꯐꯤ ꯆꯤꯡꯈꯠꯇꯨꯅ ꯃꯐꯤ ꯑꯉꯧꯕ ꯁꯦꯠ ꯆꯩꯁꯨ ꯑꯃ ꯄꯥꯏꯔꯗꯨꯅ ꯇꯞꯅ ꯇꯞꯅ ꯆꯠꯇꯨꯅ ꯂꯩꯔꯝꯃꯤ꯫ ꯃꯗꯨ ꯎꯕꯗ ꯀꯤꯖꯅ ꯂꯥꯛꯂꯤꯕ ꯅꯤꯄꯥ ꯑꯅꯤꯈꯛꯇꯨ ꯁ꯭ꯋꯥꯏ ꯂꯥꯎꯏ꯫ ꯇꯣꯝꯆꯧꯅ, "ꯑꯣꯖꯥ ꯃꯥꯏꯕ, ꯑꯁꯤꯕꯨ ꯃꯤꯔ ꯂꯥꯏꯔ? ꯑꯩꯗꯤ ꯀꯤꯖꯔꯦꯅꯦ ꯇꯧꯔꯤꯁꯤꯕꯣ꯫" ꯀꯦꯡꯕꯅ, "ꯈꯪꯗꯦꯅꯦꯍꯦ, ꯑꯃꯨꯛꯇꯪ ꯀꯧꯗꯨꯅ ꯍꯪꯂꯁꯤꯔꯥ ꯃꯁꯤꯕꯣ?" ꯇꯣꯝꯆꯧꯅ, "ꯂꯥꯏ ꯑꯣꯏꯔꯝꯗꯅ ꯑꯃꯨꯛ ꯑꯋꯥꯐꯝꯗ ꯇꯥꯗꯅ ꯑꯋꯥꯕꯒ ꯇꯥꯔꯤꯉꯩꯁꯤꯗ ꯑꯩꯗꯤ ꯄꯨꯡꯀꯤꯗ ꯀꯤꯖꯔꯦ, ꯃꯁꯛ ꯈꯪꯗꯕ ꯃꯤꯁꯦ꯫" ꯀꯦꯡꯕꯅ, "ꯀꯩꯁꯨ ꯇꯧꯔꯣꯏ, ꯀꯩꯁꯨ ꯇꯧꯔꯣꯏ, ꯑꯩ ꯌꯥꯎꯔꯤꯕꯁꯤꯗꯤ, ꯀꯩꯁꯨ ꯈꯜꯂꯨꯅꯨ꯫ ꯑꯩ ꯀꯧꯗꯨꯅ ꯑꯃꯨꯛꯇꯪ ꯍꯪꯒꯦ꯫" ꯀꯦꯡꯕ ꯆꯤꯡꯅꯔꯞ ꯇꯧꯅ ꯌꯦꯡꯂꯒ ꯃꯥꯡꯗ ꯁ꯭ꯔꯣꯠ ꯁ꯭ꯔꯣꯠ ꯇꯧꯗꯨꯅ ꯆꯠꯂꯤꯕꯤ ꯑꯍꯜ ꯅꯨꯄꯤꯗꯨꯗ ꯍꯪꯂꯛꯂꯤ꯫ "ꯃꯥꯡꯗ ꯆꯠꯂꯤꯕꯤ ꯏꯃꯥꯒꯨꯝꯕꯤ, ꯏꯃꯥꯕꯨ ꯀꯗꯣꯝ ꯆꯠꯄꯤꯔꯨꯕꯅꯣ?" ꯍꯅꯨꯕꯤꯗꯨꯅ, "ꯀꯅꯥꯅꯣ ꯊꯣꯔꯥꯏ ꯃꯆꯥ ꯁꯥ? ꯈꯪꯉꯤꯅꯦ ꯍꯥ? ꯑꯍꯝ ꯑꯍꯝꯗꯁꯨ ꯍꯥꯏꯔꯛꯎꯗꯅ, ꯍꯥꯟꯅ ꯃꯍꯥ ꯆꯟꯗꯥꯟ ꯁꯥ꯫" ꯀꯦꯡꯕꯅ, "ꯏꯃꯥ, ꯅꯆꯥꯁꯤꯡꯅ ꯆꯝꯅ ꯁꯨꯝ ꯍꯪꯖꯕꯅꯤ꯫ ꯊꯦꯡꯂꯕ ꯃꯇꯝꯁꯤꯗ ꯏꯃꯥꯅ ꯆꯤꯡ ꯂꯝꯕꯤꯁꯤꯗ ꯇꯔꯛ ꯇꯔꯛ ꯆꯠꯂꯝꯕ ꯊꯦꯡꯅꯕꯁꯤꯗ ꯍꯅꯨꯕꯤ ꯑꯗꯨꯅ, "ꯑꯗꯨꯕꯨꯕ, ꯅꯈꯣꯏꯗꯤ ꯀꯅꯥ ꯀꯅꯥꯅꯣ? ꯀꯗꯥꯏꯗꯒꯤꯅꯣ ꯍꯥ? ꯀꯗꯥꯏ ꯆꯠꯂꯤꯕ ꯅꯣꯏ ꯑꯅꯤꯗꯤ?" ꯀꯦꯡꯕꯅ, "ꯆꯤꯡ ꯑꯁꯤꯒꯤ ꯍꯦꯛ ꯃꯈꯥꯗ ꯂꯩꯕ ꯈꯨꯜꯗꯨꯗꯒꯤꯅꯤ꯫ ꯊꯕꯛ ꯑꯃꯒꯤꯗꯃꯛ ꯃꯤ ꯎꯅꯕ ꯑꯃ ꯆꯠꯂꯨꯕ ꯍꯜꯂꯛꯄꯅꯤ꯫" ꯍꯅꯨꯕꯤꯗꯨꯅ, "ꯁꯟ ꯑꯃꯈꯛ ꯂꯣꯏꯖꯕꯅꯤ꯫ ꯑꯗꯨꯕꯨꯅꯦ, ꯆꯤꯡ ꯑꯁꯤꯒꯤ ꯃꯈꯣꯡꯗ ꯁꯖꯤꯛ ꯆꯥꯗꯨꯅ ꯍꯦꯛ ꯍꯦꯛ ꯂꯩꯕꯅꯤ꯫ ꯉꯁꯤꯗꯤ ꯀꯩꯗꯧꯔꯕꯅꯣ ꯈꯪꯗꯦ, ꯍꯜꯂꯛꯇ꯭ꯔꯦ꯫ ꯑꯗꯨꯒꯤ ꯊꯤꯕ ꯊꯣꯛꯂꯛꯂꯤꯕꯅꯤ꯫ ꯍꯥ, ꯅꯈꯣꯏ ꯑꯅꯤꯕꯨ ꯎꯔꯝꯕ꯭ꯔꯅꯦ?" ꯀꯦꯡꯕꯅ, "ꯑꯩꯈꯣꯏꯅ ꯂꯥꯛꯄꯗꯗꯤ ꯊꯦꯡꯅꯔꯛꯇꯦꯕꯣ ꯏꯃꯥ꯫" ꯍꯅꯨꯕꯤꯗꯨꯅ, "ꯍꯟꯖꯤꯜꯂꯛꯄ꯭ꯔꯥ ꯌꯦꯡꯂꯒꯦ꯫ ꯅꯍꯥ ꯅꯣꯏ ꯑꯅꯤꯁꯨ ꯊꯦꯡꯂꯅꯤ, ꯍꯟꯅꯕ ꯇꯧꯔꯣ, ꯍꯟꯅꯕ ꯇꯧꯔꯣ꯫" ꯀꯦꯡꯕꯅ, "ꯏꯃꯥ ꯃꯥꯡ ꯊꯥꯕꯤꯔꯣ, ꯍꯦꯛꯇ ꯄꯨꯟꯅ ꯆꯠꯃꯤꯟꯅꯈ꯭ꯔꯁꯤ ꯍꯥꯏꯕꯕꯨ꯫" ꯍꯅꯨꯕꯤꯗꯨꯅ, "ꯑꯩ ꯉꯥꯏꯗꯨꯅ ꯂꯩꯔꯕꯗꯤ ꯅꯈꯣꯏ ꯊꯦꯡꯉꯅꯤꯗꯣ꯫ ꯑꯩ ꯇꯨꯡꯗ ꯇꯞꯅ ꯇꯞꯅ ꯂꯥꯛꯀꯦꯗꯣ꯫ ꯆꯣ ꯆꯣ, ꯃꯥꯡ ꯊꯥꯔꯣꯗꯣ꯫" ꯀꯦꯡꯕꯅ, "ꯐꯅꯤ ꯐꯅꯤ ꯏꯃꯥ꯫ ꯇꯥ ꯇꯣꯝꯆꯧ, ꯆꯠꯁꯤꯗꯣ꯫" ꯇꯣꯝꯆꯧꯅ, "ꯑꯧ ꯑꯣꯖꯥ ꯃꯥꯏꯕ꯫" ꯁꯨꯝꯅ ꯀꯦꯡꯕ ꯑꯃꯗꯤ ꯇꯣꯝꯆꯧ ꯃꯃꯥꯡ ꯊꯪꯅ ꯆꯠꯂꯤ꯫ ꯍꯅꯨꯕꯤꯗꯨꯅ ꯁ꯭ꯔꯣꯠ ꯁ꯭ꯔꯣꯠ ꯇꯞꯅ ꯇꯞꯅ ꯃꯅꯤꯡꯗ ꯆꯠꯂꯤ꯫ ꯃꯇꯦꯛ ꯈꯔ ꯁꯨꯝ ꯂꯥꯛꯂꯤ, ꯈꯔ ꯁꯨꯝ ꯂꯥꯛꯂꯒ ꯍꯅꯨꯕꯤꯗꯨꯒꯤ ꯆꯠꯄꯒꯤ ꯃꯈꯣꯜ ꯇꯥꯔꯛꯇ꯭ꯔꯤ꯫ ꯇꯨꯡꯗ ꯁꯨꯝ ꯂꯩꯍꯧꯔꯕꯅꯤ ꯈꯟꯗꯣꯛꯂꯤ꯫ ꯑꯗꯨꯕꯨ ꯍꯅꯨꯕꯤ ꯑꯗꯨꯗꯤ ꯃꯤ ꯅꯠꯇꯦ꯫ ꯐꯠꯇ꯭ꯔꯕ ꯂꯥꯏ ꯑꯗꯨꯅ ꯍꯅꯨꯕꯤ ꯑꯐꯕꯤꯒꯤ ꯁꯛꯂꯣꯟ ꯂꯧꯗꯨꯅ ꯁꯥꯌꯣꯟꯗꯨꯅ ꯃꯈꯣꯏꯒꯤ ꯃꯃꯤꯠꯇ ꯎꯍꯟꯕꯅꯤ꯫ ꯈꯔ ꯁꯨꯝ ꯂꯥꯛꯂꯤ꯫ ꯏꯁꯤꯡ ꯈꯣꯡ ꯑꯃ ꯊꯦꯡꯅꯔꯦ꯫ ꯃꯗꯨꯒꯤ ꯃꯈꯣꯡ ꯑꯗꯨꯋꯥꯏꯗ ꯀꯨꯔꯥꯎ ꯃꯥꯟꯕꯤ ꯑꯃ ꯍꯧꯏ꯫ ꯃꯈꯣꯡ ꯑꯗꯨꯋꯥꯏ ꯌꯧꯔꯛꯄꯗ ꯅꯨꯄꯤ ꯑꯃ ꯀꯞꯄꯒꯤ ꯃꯈꯣꯜ ꯇꯥꯔꯛꯂꯤꯕꯗꯨ, ꯈꯣꯟꯖꯦꯜꯗꯨ ꯇꯥꯕꯗ ꯅꯨꯄꯥ ꯑꯅꯤꯗꯨ ꯃꯃꯤꯠ ꯌꯦꯡꯅꯩ, ꯃꯃꯤꯠ ꯃꯅꯥ ꯊꯛꯀꯠꯂꯤ꯫ ꯇꯣꯝꯆꯧꯅ, "ꯑꯣꯖꯥ ꯃꯥꯏꯕ, ꯅꯨꯄꯤ ꯑꯃ ꯀꯞꯄꯒꯤ ꯃꯈꯣꯜ ꯇꯥꯕꯒꯨꯝ ꯑꯣꯖꯥ ꯇꯥꯕꯤꯗ꯭ꯔꯕ꯭ꯔꯥ?" ꯀꯦꯡꯕꯅ, "ꯍꯣꯏꯅꯦ, ꯑꯩꯁꯨ ꯇꯥꯏꯅꯦ꯫ ꯀꯔꯤꯅꯣ ꯃꯐꯝ ꯑꯁ꯭ꯋꯥꯏꯁꯤꯗꯤ? ꯅꯨꯄꯤ ꯑꯉꯥꯡꯗꯤ ꯄꯥꯛꯅ ꯆꯪꯕ ꯉꯝꯂꯣꯏꯗ꯫" ꯇꯣꯝꯆꯧꯅ, "ꯃꯤꯐꯠꯇ ꯀꯅꯥꯒꯨꯝꯕꯅ ꯐꯥꯗꯨꯅ ꯄꯨꯔꯛꯂꯒ ꯊꯝꯕꯤꯔꯝꯂꯕ ꯖꯥꯠꯂꯥ? ꯑꯣꯟꯊꯣꯛꯅ ꯊꯃꯣꯏ ꯁꯣꯛꯅ ꯇꯦꯡꯊꯥꯗꯨꯅꯕꯨ ꯀꯞꯄꯤꯗ꯫" ꯀꯦꯡꯕꯅ, "ꯅꯨꯄꯤ ꯃꯁꯥꯗꯤ ꯎꯗꯦꯅꯦ, ꯃꯈꯣꯜ ꯇꯃꯛ ꯇꯥꯏ꯫" ꯁꯤ ꯍꯥꯏ ꯍꯥꯏꯗꯅ ꯂꯩꯗꯨꯅ ꯌꯦꯡꯉꯤ ꯅꯨꯄꯥ ꯑꯅꯤꯗꯨꯅ꯫ ꯃꯈꯣꯜꯗꯨꯒꯤ ꯍꯧꯔꯛꯐꯝ ꯊꯤꯔꯤ꯫ ꯑꯗꯨꯕꯨ ꯊꯤꯕ ꯐꯪꯗ꯭ꯔꯤ꯫ ꯀꯣꯏꯅ ꯀꯣꯏꯅ ꯁꯨꯝ ꯆꯠꯂꯒ ꯌꯦꯡꯂꯛꯄꯗ ꯎꯔꯤ꯫ ꯃꯁꯝ ꯀꯝꯂꯥꯛ ꯌꯧꯕꯤ, ꯃꯐꯤ ꯆꯤꯡꯈꯠꯅ ꯁꯦꯠꯄꯤ, ꯃꯆꯤꯟ ꯃꯌꯥ ꯏꯍꯤꯡ ꯅꯥꯍꯤꯡ ꯏꯇꯩ ꯇꯩ, ꯃꯃꯤꯠ ꯑꯅꯤꯗꯤ ꯌꯥꯎꯗꯅ ꯍꯣꯇ꯭ꯔꯣꯡ ꯍꯣꯕꯤ ꯑꯃ ꯀꯣꯔꯥꯎ ꯄꯥꯝꯕꯤ ꯃꯊꯛꯇ ꯐꯝꯂꯗꯨꯅ ꯂꯩꯔꯤꯕꯗꯨ ꯀꯞꯄ ꯇꯣꯛꯈ꯭ꯔꯒ ꯑꯃꯨꯛ ꯃꯈꯣꯜ ꯍꯧꯅ ꯍꯧꯅ ꯅꯣꯛꯂꯛꯂꯤ꯫ ꯁꯛꯐꯝꯗꯨ ꯎꯕꯗ ꯅꯤꯄꯥ ꯑꯅꯤꯗꯨꯗꯤ ꯀꯤꯕꯅ ꯂꯣꯏꯈ꯭ꯔꯦ꯫ ꯀꯦꯡꯕꯁꯨ ꯑꯃꯥꯏꯕꯅꯤꯗꯨ ꯃꯉꯥꯏ ꯃꯁꯥꯗ ꯀꯤꯕ ꯐꯥꯎꯔꯤ꯫ ꯇꯣꯝꯆꯧꯅ, "ꯑꯣꯖꯥ ꯃꯥꯏꯕ ꯂꯩꯔꯦ, ꯂꯩꯔꯦ ꯇꯨ, ꯏꯃꯥ!" ꯀꯦꯡꯕꯅ, "ꯏꯁ, ꯂꯩꯔꯦꯅꯦ, ꯏꯃꯥ ꯏꯄꯦꯝꯃ, ꯁꯛꯐꯝꯁꯤꯗꯤ!" ꯇꯣꯝꯆꯧꯅ, "ꯆꯦꯜꯍꯧꯔꯁꯤ ꯑꯣꯖꯥ ꯃꯥꯏꯕ, ꯑꯩꯗꯤ ꯆꯦꯜꯂꯦ!" ꯀꯦꯡꯕꯅ, "ꯍꯣꯏ ꯏꯃꯥ, ꯆꯦꯜꯂꯨ, ꯆꯦꯜꯂꯨ, ꯆꯦꯜꯂꯨꯍꯦ, ꯑꯁꯤꯗꯤ ꯑꯩꯅ ꯉꯝꯃꯣꯏꯅꯦ!" ꯁꯨꯝꯅ ꯅꯨꯄꯥ ꯑꯣꯏꯖꯔꯕꯁꯨ ꯀꯦꯡꯕ ꯑꯃꯗꯤ ꯇꯣꯝꯆꯧ ꯃꯣꯡꯁꯣꯡ ꯃꯔꯛꯇꯨꯗ ꯀꯤꯕꯅ ꯂꯣꯏꯈ꯭ꯔꯦ꯫ ꯃꯥꯏꯕ ꯑꯣꯏꯖꯔꯕꯁꯨ ꯀꯦꯡꯕ ꯃꯍꯥꯛꯇꯤ ꯍꯟꯗꯛꯀꯤ ꯃꯇꯥꯡꯁꯤꯃꯗꯤ ꯄꯥꯅꯕ ꯉꯝꯗꯕ ꯍꯥꯏꯕꯗꯨ ꯑꯣꯏꯔꯤ꯫ ꯇꯦꯡꯕꯥꯡꯕꯗꯤ ꯇꯞꯀꯜꯂꯤ, ꯑꯗꯨꯕꯨ ꯃꯃꯩꯗꯗꯤ ꯃꯥꯏ ꯄꯥꯛꯏ ꯍꯥꯏꯕꯗꯨꯅꯤ꯫ ꯑꯁꯨꯝꯅ ꯅꯨꯃꯤꯠ ꯑꯗꯨꯃꯗꯤ ꯍꯧꯈ꯭ꯔꯦ꯫ ꯅꯣꯡꯃꯒꯤ ꯃꯇꯝꯅꯤ꯫ ꯌꯥꯝꯕꯤ ꯐꯧ ꯇꯛꯄ ꯍꯜꯂꯛꯄꯒꯤ ꯂꯝꯕꯤꯗꯅꯤ꯫ ꯃꯝꯁꯨꯞ ꯃꯝꯁꯨꯞ ꯇꯧꯕ ꯁꯟꯙ꯭ꯌꯥ ꯃꯇꯝꯅꯤ꯫ ꯂꯩꯀꯥꯏꯒꯤ ꯃꯪ ꯂꯩꯐꯝ ꯃꯅꯥꯛ ꯑꯗꯨꯋꯥꯏ ꯌꯧꯔꯛꯄ ꯃꯇꯥꯡ ꯑꯗꯨꯗ ꯀꯦꯗ꯭ꯔꯦꯛ ꯀꯦꯗ꯭ꯔꯦꯛ ꯆꯩꯇꯦꯛꯅ ꯈꯣꯠꯄꯒꯤ ꯃꯈꯣꯜ ꯑꯣꯏꯅ ꯇꯥꯔꯛꯂꯤꯕꯗꯨ ꯌꯥꯆꯪꯂꯛꯄꯒꯤ ꯃꯍꯩ ꯃꯍꯩ ꯂꯥꯡꯅꯕꯗꯨꯗ ꯇꯧꯔꯤꯕꯣꯏ ꯍꯦꯛ ꯈꯜꯂꯨꯔꯤ꯫ ꯑꯗꯨꯒꯗꯤ ꯃꯣꯡꯐꯝꯗꯒꯤ ꯈꯔ ꯂꯥꯟꯊꯣꯔꯛꯂꯒ ꯅꯨꯄꯤ ꯑꯃꯅ ꯃꯁꯝꯅ ꯃꯃꯥꯏ ꯂꯣꯏꯅ ꯈꯨꯝꯖꯟ ꯆꯞ ꯌꯨꯡꯅ ꯂꯦꯞꯄꯒ ꯂꯩꯔꯝꯕꯗꯨ ꯎꯔꯤ꯫ ꯌꯥꯝꯕꯤꯅ, "ꯏꯁ, ꯀꯔꯤꯅꯦꯒꯦ ꯁꯤꯗꯤ? ꯌꯥꯆꯪꯂꯛꯄꯁꯤꯗ ꯏꯃꯥ ꯏꯄꯦꯝꯕ, ꯃꯤꯔ ꯂꯥꯏꯔ ꯇꯤꯜꯂ ꯚꯨꯠ ꯄ꯭ꯔꯦꯠꯄꯨ ꯑꯣꯏꯔꯤꯒꯕ꯭ꯔꯥ? ꯃꯤꯔ ꯂꯥꯏꯔ ꯅꯠꯇ꯭ꯔꯒꯅ ꯚꯨꯠ ꯄ꯭ꯔꯦꯠ ꯑꯣꯏꯔꯤꯕ꯭ꯔꯥ? ꯃꯣꯡꯐꯝ ꯍꯦꯛ ꯃꯌꯥꯁꯤꯗ ꯀꯔꯤꯕꯨ ꯊꯣꯛꯂꯒꯕ? ꯃꯁꯤꯗꯤ ꯇꯨꯡ ꯍꯟꯅ ꯌꯦꯡꯂꯝꯗꯕꯤ ꯍꯦꯛꯇ ꯆꯦꯟꯆꯠ ꯆꯠꯂꯒꯦ꯫ ꯌꯨꯝ ꯌꯧꯍꯧꯗ ꯌꯥꯗꯦ꯫" ꯁꯨꯝꯅ ꯃꯌꯨꯝ ꯌꯧꯅꯕ ꯂꯥꯛꯂꯤ꯫ ꯑꯗꯨꯕꯨ ꯊꯣꯡꯒꯥꯜ ꯂꯥꯟꯁꯤꯜꯂꯕ ꯀꯥꯟꯗ ꯏꯟꯅꯔꯛꯄ꯭ꯔꯥ ꯍꯥꯏꯗꯅ ꯑꯃꯨꯛꯇꯪ ꯌꯦꯡꯒꯦ ꯈꯟꯗꯅ ꯌꯦꯡꯊꯣꯔꯛꯄꯗ ꯌꯥꯝꯕꯤꯅ, "ꯏꯁ, ꯏꯄꯜ ꯗꯣꯖꯣ ꯍꯣꯏꯒ ꯑꯩꯈꯣꯏꯒ ꯇꯥꯏꯅꯕ ꯈꯣꯡꯕꯥꯟ ꯃꯆꯥꯁꯤꯗ ꯆꯣꯡꯁꯟꯈ꯭ꯔꯦꯅꯦ꯫ ꯍꯩꯃꯥ, ꯍꯩꯃꯥ, ꯏꯄꯜ ꯍꯣꯏꯔꯣꯝꯗ ꯆꯪꯈ꯭ꯔꯦꯅꯦ꯫ ꯑꯃꯨꯛ ꯑꯩꯒꯤ ꯃꯤꯠꯅꯔꯅꯤ ꯁꯤꯕꯣ꯫ ꯃꯣꯏ ꯄꯥꯕꯨꯡ, ꯃꯣꯏ ꯄꯥꯕꯨꯡ, ꯇꯥꯕ꯭ꯔꯅꯦ ꯅꯪꯕꯨ? ꯑꯃꯨꯛꯇ ꯊꯣꯛꯂꯛꯑꯣ ꯍꯥꯏꯕꯅꯤꯅꯦ꯫ ꯑꯩ ꯀꯩꯅꯣꯝ ꯇꯧꯔꯦ ꯏꯁꯥꯁꯤ, ꯏꯁꯤꯡ ꯈꯤꯇ ꯄꯨꯊꯣꯔꯛꯑꯣ꯫" ꯇꯣꯝꯆꯧꯅ, "ꯍꯥꯏ, ꯍꯥꯏ, ꯃꯃꯥ, ꯀꯩꯗꯧꯔꯒꯦ ꯍꯥ? ꯏꯄꯥ ꯄꯥꯈꯠꯅ ꯀꯧꯔꯤꯕꯗꯨꯕꯣ?" ꯌꯥꯝꯕꯤꯅ, "ꯃꯣꯏ ꯄꯥꯕꯣ, ꯑꯩꯅꯅꯦ ꯐꯧ ꯇꯛꯄ ꯍꯜꯂꯛꯄꯗꯅꯦ ꯚꯨꯠꯂ ꯃꯤꯔ ꯈꯪꯗꯕ ꯑꯃ ꯊꯦꯡꯅꯔꯦ ꯃꯣꯡꯐꯝ ꯃꯌꯥꯗ꯫ ꯑꯗꯨꯒꯗꯤ ꯑꯩꯒꯤ ꯇꯨꯡ ꯁꯨꯝ ꯏꯟꯅꯔꯛꯂꯦ꯫ ꯑꯗꯨꯒ ꯍꯧꯖꯤꯛꯅ ꯏꯄꯟ ꯗꯣꯖꯣ ꯍꯣꯏꯔꯣꯝꯗ ꯆꯪꯈ꯭ꯔꯦꯅꯦ ꯏꯟꯅꯔꯛꯄꯗꯣ꯫ ꯑꯩ ꯀꯩꯅꯣꯝ ꯇꯧꯔꯦ, ꯂꯋꯥꯏꯗ ꯏꯁꯤꯡ ꯈꯤꯇ ꯊꯥꯔꯛꯎꯕ꯫" ꯇꯣꯝꯆꯧꯅ, "ꯍꯥ? ꯀꯔꯤ? ꯚꯨꯠꯑꯕ? ꯀꯔꯤꯅꯣ ꯍꯥꯏꯔꯤꯕ ꯋꯥꯁꯤꯕꯣ? ꯁꯦ, ꯁꯦ, ꯏꯁꯤꯡꯁꯦ ꯊꯥꯔꯛꯀꯦ, ꯒ꯭ꯌꯥꯟ ꯑꯃꯨꯛꯇ ꯇꯥꯎ ꯅꯁꯥꯗꯣ꯫" ꯌꯥꯝꯕꯤꯅ, "ꯃꯣꯏ ꯄꯥꯕꯣ, ꯈꯨꯠꯁꯤꯅ ꯑꯃꯨꯛꯇꯒ ꯁꯤꯜꯂꯛꯎ, ꯑꯩ ꯏꯁꯥꯁꯤ ꯆꯩꯅꯥ ꯐꯥꯎꯕ꯭ꯔꯥ ꯌꯦꯡꯒꯦ, ꯏꯃꯤꯠꯅꯅꯤ ꯎꯍꯧꯔꯤꯕꯗꯣ꯫" ꯇꯣꯝꯆꯧꯅ, "ꯇꯔꯥꯏ ꯇꯔꯥꯏꯕꯗꯤ ꯑꯣꯏꯔꯣꯏꯗꯧꯔꯤ꯫ ꯏꯃꯨꯡꯁꯤꯗ ꯇꯧꯔꯤꯕ ꯃꯌꯥꯝꯁꯤ, ꯑꯩꯉꯣꯟꯗ, ꯅꯉꯣꯟꯗ ꯑꯃꯗꯤ ꯏꯆꯥꯗ ꯇꯧꯔꯤꯕꯁꯤ ꯀꯅꯥꯒꯨꯝꯕ ꯑꯃꯒꯤ ꯈꯨꯖꯤꯟ ꯊꯧꯔꯥꯡ ꯃꯥꯜꯂꯤ꯫ ꯌꯥꯝꯅ ꯆꯤꯡꯅꯔꯤ꯫ ꯆꯤꯡꯒꯤ ꯑꯃꯥꯏꯕ ꯑꯍꯜꯗꯨꯅꯁꯨ ꯍꯥꯏꯔꯛꯄꯗ ꯑꯩꯈꯣꯏ ꯁ꯭ꯋꯥꯏ ꯑꯅꯛꯄꯗ ꯂꯩꯕ ꯃꯤꯅ ꯇꯧꯕꯅꯤ ꯍꯥꯏꯔꯛꯏ꯫ ꯃꯈꯥ ꯄꯥꯡꯕ ꯁꯣꯝꯗꯩꯅꯤꯕꯨ ꯍꯥꯏꯔꯛꯏ꯫" ꯌꯥꯝꯕꯤꯅ, "ꯍꯥ? ꯃꯈꯥ ꯊꯪꯕ ꯍꯥꯏꯕ ꯑꯗꯨꯗꯤ ꯏꯄꯟ ꯗꯣꯖꯣ?" ꯇꯣꯝꯆꯧꯅ, "ꯑꯣꯏꯗꯧꯔꯤꯕꯅꯤ꯫ ꯃꯃꯥ, ꯏꯄꯜ ꯗꯣꯖꯣ ꯅꯠꯇꯅ ꯑꯇꯣꯞꯄ ꯀꯅꯥꯁꯨ ꯑꯣꯏꯔꯣꯏ꯫ ꯃꯃꯥꯡꯉꯩ ꯏꯄꯜꯒꯤ ꯃꯄꯥꯒꯤ ꯃꯄꯨꯗꯨ ꯂꯥꯏ ꯁꯥꯟꯅꯕꯗ ꯃꯃꯤꯡ ꯆꯠꯂꯝꯃꯤ꯫ ꯑꯩꯈꯣꯏꯅ ꯃꯗꯨ ꯀꯥꯎꯔꯨꯕꯅꯤꯅꯦ꯫ ꯏꯁ, ꯂꯨꯗꯧꯔꯤꯗ꯫" ꯌꯥꯝꯕꯤꯅ, "ꯀꯥꯟꯅꯗꯦ ꯃꯣꯏ ꯄꯥꯕꯨꯡ, ꯑꯣꯖꯥ ꯃꯥꯏꯕ ꯍꯣꯏꯗ ꯆꯠꯁꯤ, ꯊꯣꯡꯁꯤ ꯂꯣꯟꯁꯤꯜꯂꯝꯂꯒ, ꯑꯗꯨꯒ ꯆꯤꯡꯒꯤ ꯑꯃꯥꯏꯕꯗꯨꯒ ꯇꯥꯟꯅꯕꯅ ꯆꯨꯝꯒꯅꯤ꯫ ꯑꯩꯈꯣꯏꯅ ꯈꯪꯉꯕ ꯃꯤꯁꯨ ꯂꯩꯔꯕꯅꯤꯅ꯫" ꯇꯣꯝꯆꯧꯅ, "ꯑꯗꯨꯅ ꯐꯅꯤ ꯃꯃꯥ, ꯅꯆꯥ ꯅꯤꯄꯥꯒ ꯑꯩꯈꯣꯏ ꯄꯨꯟꯅ ꯆꯠꯁꯤ꯫" ꯁꯨꯝꯅ ꯃꯈꯣꯏ ꯑꯃꯥꯏꯕ ꯀꯦꯡꯕꯒꯤꯗ ꯂꯥꯛꯂꯗꯨꯅ ꯃꯈꯣꯏꯅ ꯈꯪꯕ ꯈꯨꯗꯤꯡ ꯇꯝꯂꯔꯤ꯫ ꯃꯗꯨꯗꯗ ꯈꯪꯂꯦ ꯗꯣꯖꯣꯅ ꯁꯥꯟꯅꯕ ꯂꯥꯏ ꯑꯣꯏꯔꯅꯤ ꯍꯥꯏꯕꯁꯤ꯫ ꯃꯍꯥꯛꯅ ꯅꯍꯥꯟ ꯃꯈꯩ ꯑꯁꯤꯡꯕ ꯁꯥꯗꯨꯅ ꯁꯥꯟꯅꯕ ꯂꯤꯂꯥ ꯈꯨꯗꯤꯡꯃꯛ ꯈꯪꯂꯤ꯫ ꯑꯗꯨꯅ ꯊꯤꯟꯊꯕ ꯇꯧꯗꯅ ꯃꯈꯣꯏ ꯖꯩꯒ ꯑꯃ ꯇꯧꯅꯕ ꯁꯦꯝ ꯁꯥꯔꯤ꯫ ꯀꯦꯡꯕꯒ ꯄꯨꯟꯅ ꯇꯣꯝꯆꯧ ꯍꯣꯏꯒꯤ ꯌꯨꯝꯗ ꯑꯃꯨꯛ ꯂꯥꯛꯂꯤ꯫ ꯑꯗꯨꯒ ꯌꯨꯝꯗꯨꯒꯤ ꯌꯨꯝꯌꯥꯏꯗ ꯃꯩ ꯊꯥꯗꯨꯅ ꯖꯩꯒ ꯇꯧꯕ ꯍꯧꯒꯠꯂꯤ꯫ ꯂꯥꯏꯔꯣꯜ ꯇꯧꯗꯨꯅ ꯀꯦꯡꯕꯅ ꯁꯣꯜꯂꯤ, "ꯏꯛꯁꯨ, ꯏꯛꯁꯨ, ꯅꯍꯟꯐꯝꯗ ꯍꯜꯂꯣ, ꯅꯥꯇꯤꯐꯝꯗ ꯇꯦꯔꯣ ꯍꯩ, ꯏꯛꯁꯨ, ꯏꯛꯁꯨ꯫" ꯇꯣꯝꯆꯧꯅ, "ꯃꯩ ꯈꯨꯆꯥꯛꯁꯤꯗꯤ ꯃꯩꯁꯥꯁꯤ ꯌꯥꯝꯅ ꯀꯟꯕꯒꯨꯝ ꯇꯧꯏ, ꯑꯣꯖꯥ ꯃꯥꯏꯕ꯫" ꯀꯦꯡꯕꯅ, "ꯀꯟꯒꯅꯤ, ꯀꯟꯒꯅꯤ꯫ ꯅꯈꯣꯏꯗ ꯑꯃꯗꯤ ꯑꯩ ꯐꯥꯎꯕ ꯌꯥꯎꯅ ꯅꯍꯥꯟ ꯃꯈꯩ ꯑꯌꯦꯠꯄ ꯄꯤꯔꯤꯕ ꯐꯠꯇ꯭ꯔꯕ ꯇꯤꯟꯃꯨ ꯂꯥꯏꯃꯨ ꯑꯗꯨ ꯃꯊ꯭ꯋꯥꯏ ꯀꯧꯗꯨꯅ ꯃꯥꯕꯨ ꯀꯅꯥꯅ ꯊꯥꯔꯛꯄꯅꯣ ꯍꯥꯏꯗꯨꯅ ꯍꯪꯗꯨꯅ ꯃꯥꯕꯨ ꯊꯥꯔꯛꯂꯤꯕ ꯃꯤꯗꯨꯒꯤ ꯃꯊꯛꯇ ꯍꯜꯍꯟꯈꯤꯒꯗꯧꯔꯤꯕꯅꯤ꯫ ꯇꯣꯝꯆꯧ ꯍꯣꯏꯒꯤ ꯏꯪꯈꯣꯜꯒꯤ ꯑꯀꯣꯏꯕꯗ ꯂꯩꯔꯤꯕ ꯂꯥꯏꯁꯤꯡ ꯑꯗꯨ ꯑꯃꯃꯝꯇꯪ ꯑꯣꯏꯅ ꯀꯧꯗꯨꯅ ꯃꯈꯣꯏꯕꯨ ꯀꯅꯥꯅ ꯊꯥꯔꯛꯇꯨꯅ ꯏꯃꯨꯡꯁꯤꯗ ꯑꯌꯦꯠꯄ ꯄꯤꯔꯤꯕꯅꯣ ꯍꯪꯂꯔꯤ꯫ ꯃꯇꯝꯗꯨꯗ ꯂꯣꯟ ꯐꯥꯎꯅꯕ ꯉꯝꯕ ꯑꯃꯥꯏꯕ ꯀꯦꯡꯕꯅ ꯑꯃꯨꯛ ꯍꯥꯏꯔꯛꯂꯤ, "ꯐꯠꯇ꯭ꯔꯕ ꯂꯥꯏ ꯃꯈꯣꯏꯁꯦ ꯂꯥꯏ ꯁꯥꯟꯅꯕ ꯌꯨꯝ ꯊꯪꯅꯕꯗ ꯂꯩꯔꯤꯕ ꯑꯍꯩꯕꯗꯒꯤ ꯍꯩꯔꯕ ꯑꯍꯜ ꯑꯁꯤꯅ ꯅꯈꯣꯏꯒꯤ ꯏꯃꯨꯡ ꯃꯅꯨꯡꯕꯨ ꯅꯨꯡꯁꯤꯗ꯭ꯔꯗꯨꯅ ꯑꯃꯗꯤ ꯍꯧꯈꯤꯕ ꯅꯨꯡꯉꯥꯏꯅꯗꯕ ꯈꯔ ꯂꯩꯕꯅ ꯂꯃꯜ ꯈꯨꯝꯕ ꯄꯥꯝꯕꯒꯤ ꯑꯃꯗꯤ ꯅꯆꯥ ꯅꯤꯄꯥ ꯇꯣꯃꯥꯜꯒꯤ ꯊꯋꯥꯏ ꯂꯧꯗꯨꯅ ꯑꯍꯟ ꯃꯥꯅ ꯎꯁꯤꯜ ꯑꯣꯏꯍꯧꯗꯨꯅ ꯄꯨꯟꯁꯤ ꯁꯥꯡꯅ ꯍꯤꯡꯅꯕ ꯍꯣꯠꯅꯕꯒꯤ ꯈꯨꯗꯤꯡꯃꯛ ꯑꯁꯤ ꯇꯧꯕ ꯑꯣꯏꯔꯝꯂꯦ꯫" ꯇꯣꯝꯆꯧꯅ, "ꯏꯆꯆꯥ ꯂꯥꯛꯆꯩꯗ, ꯑꯍꯟ ꯁꯨꯛ ꯑꯣꯏꯔꯒ ꯁꯨꯛ ꯊꯃꯣꯏ ꯄꯤꯛꯄ꯫" ꯌꯥꯝꯕꯤꯅ, "ꯑꯗꯨꯗꯤ ꯑꯣꯖꯥ, ꯐꯠꯇ꯭ꯔꯕ ꯂꯌꯥꯝꯁꯦ ꯐꯠꯇ꯭ꯔꯕ ꯑꯍꯜꯁꯤꯗ ꯍꯜꯍꯟꯕꯤꯈꯣ꯫ ꯀꯌꯥꯗ ꯃꯕꯨꯛ ꯐꯠꯇ꯭ꯔꯤꯕ ꯃꯤꯑꯣꯏꯕꯒꯤ ꯄꯨꯛꯆꯦꯜ ꯆꯦꯟꯗꯕ, ꯏꯆꯥꯒꯤ ꯊꯋꯥꯏꯕꯨ ꯇꯦꯝꯁꯤꯡꯅꯕ ꯃꯃꯥ ꯑꯩ ꯂꯩꯔꯤꯉꯩꯗ꯫" ꯇꯣꯃꯥꯜꯅ, "ꯑꯣꯖꯥ ꯃꯥꯏꯕ, ꯑꯩꯈꯣꯏ ꯏꯃꯨꯡꯁꯤ ꯌꯥꯝꯅ ꯋꯥꯔꯦ, ꯑꯃꯨꯛꯇꯗꯤ ꯐꯍꯟꯕꯤꯌꯨ꯫" ꯀꯦꯡꯕꯅ, "ꯀꯔꯤꯁꯨ ꯋꯥꯔꯨꯔꯅꯨ, ꯍꯧꯖꯤꯛꯇꯤ ꯃꯥꯒꯤ ꯃꯐꯝ ꯈꯪꯂꯕꯅꯤꯅ ꯃꯍꯟꯐꯝꯗ ꯍꯜꯍꯟꯈ꯭ꯔꯒꯦꯀꯣ꯫ ꯑꯗꯨꯒ ꯅꯨꯃꯤꯠ ꯈꯔꯅꯤꯒꯤ ꯃꯇꯨꯡꯗ ꯇꯧꯔꯤꯕ ꯑꯍꯟꯁꯦ ꯃꯁꯥꯗ ꯄꯥꯟꯗꯨꯅ ꯑꯅꯥ ꯑꯌꯦꯛ ꯊꯣꯛꯂꯛꯀꯅꯤ꯫" ꯁꯨꯝꯅ ꯀꯦꯡꯕꯅ ꯍꯣꯠꯅꯗꯨꯅ ꯂꯥꯏ ꯐꯠꯇ꯭ꯔꯕ ꯇꯤꯟꯃꯨ ꯂꯥꯏꯃꯨ ꯃꯌꯥꯝꯗꯨ ꯍꯜꯍꯟꯕꯤꯈ꯭ꯔꯦ꯫ ꯃꯍꯥꯛꯅ ꯃꯤꯗꯨ ꯈꯪꯂꯕꯅꯤꯅ ꯃꯗꯨꯃꯛꯇꯤ ꯇꯧꯕ ꯉꯝꯂꯔꯒꯅꯤ ꯍꯥꯏꯗꯅ ꯆꯤꯡꯒꯤ ꯑꯃꯥꯏꯕꯗꯨꯒꯤ ꯃꯅꯥꯛꯇ ꯆꯠꯇ꯭ꯔꯦ꯫ ꯍꯥꯏꯕꯒ ꯇꯧꯕꯒ ꯗꯣꯖꯣ ꯍꯥꯟꯅꯒꯨꯝ ꯃꯄꯥꯜ ꯏꯄꯥꯜ ꯊꯣꯛꯂꯛꯈꯤꯗ꯭ꯔꯤ꯫ ꯃꯥꯡꯒꯣꯜꯗ ꯐꯛ ꯑꯃ ꯊꯥꯗꯨꯅ ꯍꯤꯞꯇꯨꯅꯇ ꯂꯩ꯫ ꯅꯣꯡꯃꯒꯤ ꯃꯇꯝꯅꯤ꯫ ꯊꯥꯔꯛꯂꯤꯕ ꯂꯥꯏ ꯐꯠꯇꯕꯁꯤꯡ ꯑꯗꯨꯗꯤ ꯍꯟꯕ ꯂꯣꯏꯔꯔꯕꯅꯤꯅ ꯑꯃꯥꯏꯕ ꯀꯦꯡꯕ ꯃꯈꯣꯏ ꯄꯨꯂꯞꯅ ꯆꯤꯡꯒꯤ ꯏꯄꯥ ꯑꯃꯥꯏꯕ ꯂꯨꯡꯁꯨꯏꯒꯤ ꯃꯅꯥꯛꯇ ꯂꯥꯛꯂꯦꯗꯣ꯫ ꯀꯦꯡꯕ, ꯇꯣꯝꯆꯧ, ꯌꯥꯝꯕꯤ, ꯇꯣꯃꯥꯜ ꯄꯨꯟꯅ ꯑꯔꯣꯏꯕ ꯑꯣꯏꯅ ꯑꯃꯨꯛꯇꯪ ꯇꯤꯟꯀꯣꯛ ꯂꯥꯏꯀꯣꯛꯅꯕ ꯂꯥꯏ ꯈꯣꯏꯔꯝꯕ ꯑꯣꯏꯅ ꯃꯗꯨꯗꯁꯨ ꯑꯃꯥꯏꯕ ꯂꯨꯡꯁꯨꯏꯅ ꯐꯖꯅ ꯂꯥꯏ ꯈꯨꯔꯨꯝꯕꯤꯔꯝꯃꯤ꯫ ꯑꯃꯥꯏꯕ ꯂꯨꯡꯁꯨꯏꯅ, "ꯑꯩꯁꯨꯀꯣ ꯌꯥꯝ ꯅꯨꯡꯉꯥꯏꯇꯕꯅꯦ, ꯅꯈꯣꯏꯅ ꯋꯥꯅ ꯂꯥꯛꯂꯒ ꯃꯃꯥꯡꯗ ꯀꯔꯤꯝꯇ ꯇꯧꯗ ꯍꯟꯈꯤꯕꯗꯣ ꯋꯥꯈꯟꯇ ꯁꯣꯛꯄꯅꯤꯅꯦ꯫ ꯑꯗꯨꯕꯨ ꯐꯔꯦ, ꯉꯁꯤ ꯅꯈꯣꯏ ꯑꯃꯨꯛ ꯂꯥꯛꯄꯁꯦ꯫" ꯇꯣꯝꯆꯧꯅ, "ꯆꯤꯡꯒꯤ ꯑꯣꯖꯥ ꯃꯥꯏꯕ, ꯑꯩꯈꯣꯏꯗꯤ ꯀꯔꯤꯁꯨ ꯈꯪꯖꯕ ꯅꯠꯇꯦ꯫ ꯅꯣꯡꯃꯇꯁꯨ ꯃꯤꯒꯤ ꯐꯠꯇꯅꯕ ꯈꯟꯈꯤꯕ ꯂꯩꯇꯦ꯫ ꯑꯗꯨꯒ ꯑꯁꯨꯝꯅ ꯇꯧꯔꯝꯕꯁꯤꯗꯤ ꯌꯥꯝꯅ ꯅꯨꯡꯉꯥꯏꯇꯦ꯫ ꯑꯗꯨꯅ ꯑꯃꯨꯛꯇꯪ ꯀꯣꯛꯊꯣꯛ ꯆꯥꯝꯊꯣꯛꯄꯤꯌꯨ ꯍꯥꯏꯗꯅ ꯍꯥꯏꯖꯔꯤ꯫" ꯌꯥꯝꯕꯤꯅ, "ꯑꯆꯨꯝꯕꯅꯤ ꯑꯣꯖꯥ ꯃꯥꯏꯕ, ꯅꯆꯥꯅꯁꯨ ꯑꯩꯈꯣꯏꯁꯤ ꯌꯥꯝꯅ ꯋꯥꯔꯕꯅꯤ꯫ ꯐꯠꯇ꯭ꯔꯕ ꯂꯌꯥꯝꯅ ꯑꯣꯠꯄꯗ ꯀꯔꯤꯁꯨ ꯈꯪꯖꯗ꯭ꯔꯕ ꯅꯅꯥꯏ ꯑꯩꯈꯣꯏꯅꯤ꯫ ꯑꯃꯨꯛꯇꯪ ꯁꯦꯡꯅ ꯀꯣꯛꯊꯣꯛꯄꯤꯌꯨ꯫ ꯏꯆꯥꯒꯤ ꯄꯨꯟꯁꯤꯕꯨ ꯃꯃꯥ ꯑꯣꯏꯕꯤ ꯑꯩꯍꯥꯛꯅ ꯐꯤꯒꯥꯎ ꯁꯥꯅ ꯅꯤꯖꯔꯤ꯫" ꯑꯃꯥꯏꯕ ꯂꯨꯡꯁꯨꯏꯅ, "ꯀꯔꯤꯁꯨ ꯋꯥꯒꯅꯨ ꯏꯆꯥꯅꯨꯄꯤ, ꯏꯆꯥꯅꯨꯄꯥ, ꯅꯈꯣꯏꯒꯤ ꯃꯇꯦꯡ ꯄꯥꯡꯒꯅꯤ꯫ ꯑꯩꯒꯤ ꯏꯆꯥ ꯃꯥꯏꯕ ꯀꯦꯡꯄ ꯑꯩꯈꯣꯏꯅꯤ ꯆꯪꯗꯨꯅ ꯅꯈꯣꯏꯒꯤ ꯏꯃꯨꯡꯕꯨ ꯀꯟꯒꯅꯤꯀꯣ꯫ ꯋꯥꯒꯅꯨ, ꯋꯥꯒꯅꯨ꯫" ꯀꯦꯡꯕꯅ, "ꯑꯆꯨꯝꯕꯅꯤ ꯆꯤꯡꯒꯤ ꯑꯣꯖꯥ ꯃꯥꯏꯕ, ꯑꯩꯁꯨ ꯃꯈꯣꯏꯒꯤ ꯃꯇꯧꯁꯤ ꯌꯦꯡꯕ ꯉꯝꯗ꯭ꯔꯕꯅꯤ꯫ ꯑꯋꯥꯕ ꯇꯥꯕꯁꯤ ꯍꯦꯟꯃꯟꯈ꯭ꯔꯦ꯫" ꯑꯃꯥꯏꯕ ꯂꯨꯡꯁꯨꯏꯅ, "ꯐꯔꯦ, ꯑꯗꯨꯗꯤ ꯂꯥꯛꯂꯤꯕ ꯇꯠꯅꯕ ꯊꯥꯡꯖ ꯅꯨꯃꯤꯠꯁꯤꯗ ꯑꯩ ꯅꯈꯣꯏꯗ ꯂꯥꯛꯇꯨꯅ ꯂꯥꯏ ꯈꯣꯏꯔꯝ ꯄꯤꯔꯒꯦ꯫ ꯆꯪꯒꯗꯕ ꯄꯣꯠꯆꯪꯗꯨ ꯅꯈꯣꯏ ꯑꯃꯠꯇ ꯋꯥꯠꯇꯅ ꯂꯥꯡꯂꯝꯃꯨ꯫ ꯃꯔꯨ ꯑꯣꯏꯅꯀꯣ, ꯎꯆꯥꯟ ꯃꯄꯨꯟ ꯇꯔꯦꯠ, ꯍꯪꯒꯥꯝ ꯃꯔꯨ ꯈꯔ, ꯑꯃꯨꯛ ꯌꯥꯏꯉꯪ, ꯑꯇꯣꯞꯄ ꯈꯔꯗꯤ ꯀꯦꯡꯕ ꯅꯪꯅ ꯍꯥꯏꯔꯣꯀꯣ꯫" "ꯐꯒꯅꯤ ꯑꯣꯖꯥ, ꯅꯅꯥꯏ ꯁꯤꯟꯖꯔꯝꯂꯒꯦ ꯁꯣꯏꯗꯅ꯫" ꯁꯨꯝꯅ ꯅꯨꯃꯤꯠ ꯑꯗꯨ ꯍꯧꯈꯤ꯫ ꯍꯥꯏꯅꯈꯤꯕ ꯃꯇꯨꯡ ꯏꯟꯅ ꯇꯠꯅꯕ ꯊꯥꯡꯖ ꯅꯨꯃꯤꯠ ꯑꯗꯨ ꯑꯣꯏꯔꯛꯂꯦ꯫ ꯑꯍꯤꯡ ꯃꯇꯝꯗ ꯂꯥꯏ ꯈꯨꯔꯨꯝꯂꯝꯃꯤ꯫ ꯉꯁꯤꯗꯤ ꯁꯨꯃꯥꯡ ꯃꯌꯥꯏꯗ ꯖꯩꯒ ꯇꯧꯗꯨꯅ ꯂꯥꯏ ꯇꯥꯏꯅꯔꯝꯃꯤ꯫ ꯂꯌꯥꯝꯗꯨꯁꯨ ꯃꯃꯩ ꯃꯀꯣꯛ ꯈꯪꯗꯅ ꯆꯦꯜꯂꯦꯗꯣ꯫ ꯂꯥꯏ ꯁꯥꯟꯅꯔꯝꯕ ꯃꯍꯥꯛꯅ ꯅꯥꯗꯨꯅ ꯂꯩꯈ꯭ꯔꯕꯗ, ꯃꯊꯧ ꯄꯤꯗ꯭ꯔꯕꯗ ꯂꯌꯥꯝ ꯈꯨꯗꯤꯡꯃꯛ ꯗꯣꯖꯣꯗ ꯇꯥꯏꯅꯔꯝꯃꯤ꯫ ꯑꯃꯥꯏꯕ ꯂꯣꯡꯁꯨꯏꯅ, "ꯍꯧꯖꯤꯛꯇꯤ ꯏꯆꯥ ꯁꯥ ꯅꯈꯣꯏ ꯋꯥꯔꯅꯨ꯫ ꯂꯌꯥꯝ ꯐꯠꯇ꯭ꯔꯕ ꯃꯌꯥꯝꯗꯨ ꯃꯥꯒꯤ ꯃꯥꯒꯤ ꯃꯐꯝꯗ ꯍꯟꯈ꯭ꯔꯦ꯫ ꯑꯗꯨꯒ ꯅꯈꯣꯏꯒꯤ ꯑꯀꯣꯏꯕ ꯏꯪꯈꯣꯜꯁꯦ ꯑꯩꯈꯣꯏꯒꯤ ꯁꯂꯥꯏꯒꯤ ꯊꯥꯡꯅ ꯉꯥꯛꯇꯨꯅ ꯊꯝꯂꯁꯤ꯫ ꯃꯇꯨ ꯑꯣꯏꯕ ꯇꯥꯔꯗꯤ ꯃꯇꯨꯡꯗ ꯃꯤꯅ ꯂꯥꯏꯅ ꯇꯤꯟꯅ ꯍꯦꯟꯖꯟꯕ ꯉꯝꯂꯔꯣꯏꯗꯣ꯫" ꯀꯦꯡꯕꯅ, "ꯈꯨꯗꯤꯡꯃꯛ ꯑꯁꯤ ꯂꯥꯏꯅꯤꯡꯊꯧ ꯏꯄꯥ ꯏꯕꯨꯡꯉꯣꯁꯨ ꯆꯦꯠꯅ ꯈꯨꯔꯨꯝꯖꯧ, ꯍꯦꯟꯅ ꯃꯍꯩ ꯐꯪꯒꯅꯤ꯫" ꯇꯣꯝꯆꯧꯅ, "ꯈꯨꯗꯤꯡꯃꯛ ꯑꯃꯠꯇ ꯑꯣꯏꯅ ꯄꯥꯡꯊꯣꯛꯆꯔꯒꯦ꯫ ꯑꯣꯖꯥ ꯃꯥꯏꯕ ꯑꯅꯤꯅ ꯄꯥꯎꯇꯥꯛ ꯄꯤꯕꯤꯕ ꯂꯥꯏꯕꯛ ꯐꯕꯅꯤ ꯑꯩꯈꯣꯏꯒꯤ꯫" ꯌꯥꯝꯕꯤꯅ, "ꯏꯃꯥꯒꯤ ꯏꯕꯨꯡꯉꯣ ꯇꯣꯃꯥꯜ, ꯑꯣꯖꯥ ꯑꯅꯤꯗ ꯑꯅꯥꯕ ꯐꯖꯔꯒꯦꯗꯅ ꯈꯨꯔꯨꯝꯖꯧ꯫ ꯑꯅꯝ ꯑꯍꯥ ꯆꯨꯕ ꯃꯌꯥꯝꯗꯣ ꯉꯁꯤ ꯀꯧꯕ ꯅꯣꯡꯗꯒꯤ ꯀꯣꯛꯆꯕ ꯑꯣꯏꯖꯔꯒꯦ ꯈꯟꯅ꯫" ꯇꯣꯃꯥꯜꯁꯨ ꯃꯃꯥꯅ ꯍꯥꯏꯕꯗꯨꯃꯛ ꯄꯥꯡꯊꯣꯛꯂꯤ꯫ ꯃꯊꯃꯣꯏꯗ ꯄꯦꯟꯖꯅ ꯑꯃꯗꯤ ꯊꯥꯖꯅ ꯈꯨꯔꯨꯝꯖꯔꯤ꯫ ꯃꯤꯑꯣꯏꯕ ꯂꯛꯇꯒꯤ ꯑꯊꯣꯏꯕ ꯃꯒꯨꯜ ꯆꯦꯜꯂꯕ, ꯏꯁꯣꯔꯒ ꯅꯛꯅꯕ ꯑꯃꯥꯏꯕ ꯀꯦꯡꯕ ꯑꯃꯗꯤ ꯂꯨꯡꯁꯨꯏꯗ, ꯑꯗꯨꯒ ꯇꯧꯕꯤꯃꯜ ꯈꯪꯕ ꯎꯠꯄ ꯑꯣꯏꯅ ꯉꯝꯖꯕ ꯁꯦꯜ ꯈꯔ ꯀꯠꯆꯗꯨꯅ ꯄꯨꯅꯦꯝꯖꯩꯗꯣ꯫ ꯑꯃꯥꯏꯕ ꯂꯨꯡꯁꯨꯏꯅ ꯉꯁꯤ ꯍꯥꯏꯄ ꯅꯨꯃꯤꯠꯇꯒꯤ ꯑꯋꯥ ꯑꯅꯥ ꯀꯣꯛꯆꯗꯨꯅ ꯅꯨꯡꯉꯥꯏ ꯌꯥꯏꯐꯅ ꯄꯥꯟꯕ ꯑꯣꯏꯖꯔꯣꯀꯣ꯫ ꯀꯦꯡꯕꯅ ꯑꯍꯤꯡ ꯅꯨꯡꯊꯤꯜ ꯑꯋꯥ ꯑꯅꯥ ꯀꯌꯥ ꯈꯥꯡꯗꯨꯅ ꯍꯣꯠꯅꯖꯔꯛꯄꯒꯤ ꯃꯍꯩꯗꯣ ꯐꯪꯂꯕꯅꯤ꯫ ꯉꯁꯤꯗꯒꯤ ꯑꯌꯦꯠ ꯑꯄꯟ ꯂꯩꯇꯕ ꯏꯃꯨꯡ ꯍꯥꯏꯕꯗꯨ ꯑꯣꯏꯔꯣꯀꯣ꯫ ꯁꯨꯝꯅ ꯅꯨꯃꯤꯠꯇꯨꯗꯒꯤ ꯍꯧꯅ ꯍꯥꯟꯅ ꯇꯝꯅꯔꯝꯕ ꯇꯨꯝꯐꯝ ꯆꯥꯐꯝ ꯈꯪꯗꯕ ꯈꯨꯗꯤꯡꯃꯛ ꯀꯣꯛꯇꯨꯅ ꯏꯪꯅ ꯆꯤꯛꯅ ꯍꯥꯟꯅꯒꯤ ꯃꯇꯧꯒꯨꯝ ꯃꯈꯣꯏꯒꯤ ꯏꯃꯨꯡꯗꯣ ꯅꯨꯡꯉꯥꯏꯅ ꯂꯩꯔꯝꯃꯤ꯫ ꯅꯥꯀꯜ ꯑꯃꯔꯣꯝꯗꯅ ꯗꯣꯖꯣ ꯅꯣꯡꯃ ꯅꯣꯡꯃꯒꯤ ꯉꯥꯎꯇ꯭ꯔꯪ ꯐꯩꯇ꯭ꯔꯪ ꯇꯧꯔꯛꯂꯤ꯫ ꯁꯣꯏꯔꯣꯜ ꯄꯥꯔꯣꯜ ꯃꯔꯤ ꯃꯈꯣꯡ ꯁꯝꯅꯗꯕ ꯋꯥꯗꯗ ꯉꯥꯡ ꯁꯛꯄ ꯍꯧꯔꯛꯂꯦꯗꯣ꯫ ꯃꯃꯩ ꯊꯪꯗꯗꯤ ꯗꯣꯖꯣ ꯃꯁꯥꯗ ꯃꯐꯤ ꯊꯣꯡꯗꯦꯗꯪ ꯈꯥꯛꯅ ꯂꯝꯖꯥꯎ ꯁꯣꯔꯣꯛ ꯇꯥꯔꯛꯇꯨꯅ ꯑꯉꯥꯎꯕ ꯍꯥꯏꯕꯗꯨ ꯑꯣꯏꯈꯤ꯫ ꯃꯥꯅ ꯇꯧꯖꯔꯨꯕ ꯐꯠꯇꯕꯗꯨꯒꯤ ꯃꯍꯩ ꯐꯜ ꯐꯪꯗꯨꯅ ꯗꯣꯖꯣꯒꯤ ꯄꯨꯟꯁꯤ ꯂꯣꯝꯈꯤ꯫ ꯃꯇꯥꯡ ꯑꯁꯤꯗ ꯋꯥꯔꯤꯁꯤ ꯃꯄꯨꯡ ꯐꯥꯅ ꯂꯣꯏꯁꯤꯟꯖꯔꯦ꯫ ꯋꯥꯔꯤꯁꯤ ꯇꯥꯕꯤꯔꯕ ꯃꯇꯨꯡꯗ ꯃꯌꯥꯝꯒꯤ ꯃꯣꯠ ꯀꯃꯦꯟꯗ ꯐꯣꯡꯗꯣꯛꯄꯤꯔꯝꯃꯨ꯫ ꯑꯔꯣꯏꯕ ꯑꯣꯏꯅ ꯕꯤꯀꯥꯁ NBSꯅ ꯃꯌꯥꯝꯕꯨ ꯏꯀꯣꯛ ꯅꯣꯟꯅ ꯈꯨꯔꯨꯝꯖꯔꯤ꯫